ꯐꯧꯕꯥꯛꯆꯧ ꯏꯈꯥꯏ ꯑꯃꯗꯤ ꯇꯦꯔꯥ ꯈꯣꯡꯁꯥꯡꯕꯗ ꯀꯨꯀꯤꯁꯤꯡꯒ ꯑꯀꯟꯕ ꯃꯑꯣꯡꯗ ꯈꯨꯠ ꯊꯣꯛꯅꯔꯦ꯫ ꯊꯧꯗꯣꯛ ꯑꯗꯨꯗ ꯁꯦꯀ꯭ꯌꯨꯔꯤꯇꯤ ꯄꯥꯔꯁꯣꯅꯦꯜ ꯑꯅꯤ, ꯈꯨꯟꯖꯥ ꯑꯍꯨꯝ ꯁꯣꯛꯂꯦ, ꯀꯨꯀꯤ ꯑꯃ ꯁꯤꯔꯦ, ꯑꯅꯤꯅ ꯁꯣꯛꯂꯦ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯅꯨꯃꯤꯠ ꯅꯤꯅꯤꯒꯤ ꯈꯣꯡꯆꯠꯇ ꯊꯥ ꯑꯁꯤꯒꯤ 29ꯗ ꯑꯣꯄꯣꯖꯤꯁꯟ ꯄꯥꯔꯇꯤꯒꯤ MPꯁꯤꯡ ꯏꯝꯐꯥꯜꯗ ꯂꯥꯛꯀꯗꯧꯔꯤ꯫ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯉꯥꯅ ꯃꯅꯤꯄꯨꯔꯒꯤ ꯃꯔꯝꯗ ꯍꯨꯟꯗꯨꯅ ꯉꯥꯡꯕ ꯑꯁꯤ ꯃꯍꯥꯛꯀꯤ ꯔꯥꯏꯠ ꯅꯠꯇꯦ ꯍꯥꯏꯕꯁꯤ ꯈꯪꯐꯝ ꯊꯣꯛꯏ ꯍꯥꯏꯅ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯍꯥꯏꯈ꯭ꯔꯦ꯫ ꯉꯁꯤꯁꯨ ꯃꯣꯔꯦꯗ ꯑꯍꯦꯟꯕ ꯀꯃꯥꯟꯗꯣꯁꯤꯡ ꯊꯥꯖꯤꯟꯈ꯭ꯔꯦ꯫ ꯌꯨꯝ ꯑꯃꯗꯤ ꯗꯨꯀꯥꯟ ꯃꯩ ꯊꯥꯕꯗ ꯆꯦꯟꯅꯕ ꯃꯤꯑꯣꯏ 12 ꯐꯥꯒꯠꯂꯕ ꯃꯇꯨꯡꯗ ꯃꯇꯨꯡ ꯇꯧꯖꯔꯣꯏ ꯍꯥꯏꯖꯕꯗꯒꯤ PR ꯕꯣꯟꯗ ꯊꯥꯗꯣꯛꯂꯒ ꯃꯃꯥ ꯃꯄꯥꯁꯤꯡꯗ ꯁꯤꯟꯅꯈ꯭ꯔꯦ꯫ ꯑꯃꯗꯤ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯉꯥꯒꯤ ꯃꯤꯇꯝꯗ ꯅꯨꯄꯤꯁꯤꯡꯅ ꯐꯅꯦꯛ ꯃꯌꯦꯛ ꯅꯥꯏꯕ ꯁꯦꯠꯆꯤꯟꯗꯨꯅ ꯀꯪꯂꯥ ꯃꯃꯥꯡꯗ ꯃꯤꯌꯥꯝꯅ ꯈꯣꯡꯒꯣꯏꯅꯈ꯭ꯔꯦ꯫ ꯈꯨꯔꯨꯝꯖꯔꯤ꯫ ꯃꯃꯤ TV prime time news ꯃꯤꯠꯌꯦꯡ ꯇꯥꯕꯤꯔꯤꯕ ꯄꯨꯝꯅꯃꯛꯄꯨ ꯑꯃꯔꯖꯤꯠ ꯊꯣꯛꯆꯣꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯕꯤꯁꯅꯨꯄꯨꯔ ꯗꯤꯁꯇ꯭ꯔꯤꯛꯀꯤ ꯐꯧꯕꯥꯛꯆꯧ ꯏꯈꯥꯏ ꯇꯦꯔꯥ ꯈꯣꯡꯁꯥꯡꯕꯤꯒꯤ ꯑꯀꯣꯏꯕ ꯃꯐꯝꯁꯤꯡꯗ ꯀꯨꯀꯤ ꯈꯨꯠꯂꯥꯏ ꯄꯥꯏꯕ ꯂꯥꯜꯍꯧꯕꯁꯤꯡꯅ ꯃꯐꯝ ꯑꯍꯨꯝꯗ ꯉꯔꯥꯡꯗꯒꯤ ꯂꯥꯟꯗꯥꯔꯛꯈꯤꯕ ꯑꯗꯨ ꯍꯧꯖꯤꯛ ꯐꯥꯎꯕ ꯂꯦꯞꯄ ꯂꯩꯇꯅ ꯈꯨꯠ ꯊꯣꯛꯅꯔꯤ꯫ ꯃꯥꯏꯀꯩ ꯑꯅꯤꯗ ꯈꯨꯠ ꯊꯣꯛꯅꯕ ꯑꯗꯨꯗ ꯁꯦꯀ꯭ꯌꯨꯔꯤꯇꯤ ꯄꯥꯔꯁꯣꯅꯦꯜ ꯑꯅꯤ, ꯈꯨꯟ ꯉꯥꯛꯄ ꯈꯨꯟꯖꯥ ꯑꯅꯤ, ꯄꯨꯟꯅ ꯃꯤꯑꯣꯏ ꯃꯔꯤ ꯅꯣꯡꯃꯩ ꯃꯔꯨ ꯑꯃꯗꯤ ꯕꯣꯝ ꯃꯆꯦꯠꯅ ꯄꯥꯟꯗꯨꯅ ꯑꯁꯣꯛ ꯑꯄꯟ ꯅꯪꯈ꯭ꯔꯦ꯫ ꯀꯨꯀꯤꯁꯤꯡꯒꯤ ꯃꯥꯏꯀꯩꯗꯁꯨ ꯂꯥꯜꯍꯧꯕ ꯑꯃ ꯁꯤꯈꯤꯕꯒ ꯂꯣꯏꯅꯅ ꯑꯅꯤꯅ ꯁꯣꯛꯇꯨꯅ ꯆꯨꯔꯥꯆꯥꯟꯗꯄꯨꯔ ꯗꯤꯁꯇ꯭ꯔꯤꯛ ꯍꯣꯁꯄꯤꯇꯥꯜꯗ ꯂꯥꯏꯀꯠꯅꯈ꯭ꯔꯦ꯫ ꯍꯤꯔꯝ ꯑꯁꯤꯗ ꯃꯃꯤ TVꯒꯤ ꯄꯥꯎꯗꯝ ꯑꯃ ꯂꯧꯃꯤꯟꯅꯁꯤ꯫ ꯆꯨꯔꯆꯥꯟꯗꯄꯨꯔ ꯗꯤꯁꯇ꯭ꯔꯤꯛꯀ ꯇꯥꯏꯅꯔꯤꯕ ꯕꯤꯁꯅꯨꯄꯨꯔ ꯗꯤꯁꯇ꯭ꯔꯤꯛꯀꯤ ꯐꯧꯕꯥꯛꯆꯧ ꯏꯈꯥꯏ ꯇꯦꯔꯥ ꯈꯣꯡꯁꯥꯡꯕꯤꯒꯤ ꯑꯀꯣꯏꯕ ꯃꯐꯝꯁꯤꯡꯗ ꯀꯨꯀꯤ ꯈꯨꯠꯂꯥꯏ ꯄꯥꯏꯕ ꯂꯥꯜꯍꯧꯕꯁꯤꯡꯅ ꯃꯐꯝ ꯑꯍꯨꯝꯗ ꯉꯔꯥꯡꯗꯒꯤ ꯂꯥꯟꯗꯥꯔꯛꯈꯤꯕ ꯑꯗꯨ ꯍꯧꯖꯤꯛ ꯐꯥꯎꯕ ꯂꯦꯞꯄ ꯂꯩꯇꯅ ꯈꯨꯠ ꯊꯣꯛꯅꯔꯤ꯫ ꯈꯨꯟꯁꯤꯡ ꯑꯗꯨꯒꯤ ꯃꯅꯥꯛ ꯅꯛꯄꯗ ꯂꯩꯕ ꯈꯨꯟꯖꯥꯁꯤꯡꯅ ꯅꯣꯡꯃꯩ ꯀꯥꯞꯅꯕꯒꯤ ꯃꯈꯣꯜ ꯇꯥꯕꯇ ꯅꯠꯇꯅ ꯉꯔꯥꯡ ꯅꯨꯃꯤꯗꯥꯡꯗꯒꯤ ꯍꯧꯖꯤꯛ ꯐꯥꯎꯕꯗ ꯕꯣꯝ 200ꯔꯣꯝ ꯄꯣꯈꯥꯏꯕꯒꯤ ꯃꯈꯣꯜ ꯇꯥꯕ ꯐꯪꯅꯈ꯭ꯔꯦ꯫ ꯃꯥꯏꯀꯩ ꯑꯅꯤꯗ ꯈꯨꯠ ꯊꯣꯛꯅꯕ ꯑꯗꯨꯗ ꯁꯦꯀ꯭ꯌꯨꯔꯤꯇꯤ ꯄꯥꯔꯁꯣꯅꯦꯜ ꯑꯅꯤ, ꯈꯨꯟ ꯉꯥꯛꯄ ꯈꯨꯟꯖꯥ ꯑꯅꯤ, ꯄꯨꯟꯅ ꯃꯤꯑꯣꯏ ꯃꯔꯤ ꯅꯣꯡꯃꯩ ꯃꯔꯨ ꯑꯃꯗꯤ ꯕꯣꯝ ꯃꯆꯦꯠꯅ ꯄꯥꯟꯗꯨꯅ ꯑꯁꯣꯛ ꯑꯄꯟ ꯅꯪꯈ꯭ꯔꯦ꯫ ꯈꯨꯠ ꯊꯣꯛꯅꯕ ꯑꯗꯨꯗ ꯀꯨꯀꯤ ꯈꯨꯠꯂꯥꯏ ꯄꯥꯏꯕ ꯂꯥꯜꯍꯧꯕ ꯑꯃ ꯁꯤꯔꯦ, ꯑꯅꯤꯅ ꯁꯣꯛꯂꯦ꯫ ꯊꯧꯗꯣꯛ ꯑꯁꯤꯒꯤ ꯃꯇꯥꯡꯗ ꯃꯃꯤ ꯇꯤꯚꯤꯅ ꯄꯨꯂꯤꯁ ꯑꯃꯗꯤ ꯃꯅꯥꯛ ꯅꯛꯄꯗ ꯂꯩꯕ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯁꯣꯛꯂꯕ ꯁꯦꯀ꯭ꯌꯨꯔꯤꯇꯤ ꯐꯣꯔꯁꯀꯤ ꯄꯥꯔꯁꯣꯅꯦꯜ ꯑꯅꯤ ꯑꯗꯨꯒꯤ ꯃꯅꯨꯡꯗ ꯑꯃꯅ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣꯒꯤ ꯄꯥꯔꯁꯣꯅꯦꯜꯅꯤ, ꯑꯗꯨꯒ ꯑꯃꯅ ꯀꯨꯃꯥꯎꯟ ꯔꯦꯖꯤꯃꯦꯟꯠꯀꯤ ꯄꯥꯔꯁꯣꯅꯦꯜꯅꯤ꯫ ꯑꯗꯨꯒ ꯑꯅꯤꯅ ꯈꯨꯟ ꯉꯥꯛꯄ ꯃꯤꯆꯝꯅꯤ ꯍꯥꯏꯔꯤ꯫ ꯁꯣꯛꯂꯕꯁꯤꯡ ꯑꯗꯨꯒꯤ ꯃꯅꯨꯡꯗ ꯀꯃꯥꯟꯗꯣꯒꯤ ꯄꯥꯔꯁꯣꯅꯦꯜ ꯑꯗꯨꯒ ꯈꯨꯟꯖꯥ ꯑꯃꯒꯗꯤ ꯍꯧꯖꯤꯛ ꯅꯣꯔꯊ AOCꯗ ꯂꯩꯕ ꯔꯥꯖ ꯃꯦꯗꯤꯁꯤꯇꯤꯗ ꯂꯥꯏꯀꯠꯅꯔꯤ꯫ ꯂꯥꯏꯀꯠꯅꯔꯤꯕ ꯀꯃꯥꯟꯗꯣ ꯄꯥꯔꯁꯣꯅꯦꯜ ꯑꯗꯨꯒꯤ ꯃꯃꯤꯡꯅ ꯅꯥꯃꯩꯔꯥꯛꯄꯝ ꯏꯕꯣꯝꯆꯥ ꯀꯧꯏ꯫ ꯃꯁꯥꯒꯤ ꯆꯍꯤ 40ꯔꯣꯝ ꯁꯨꯔꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀꯩꯅꯧ ꯊꯣꯡꯈꯣꯡꯗꯒꯤꯅꯤ꯫ ꯃꯍꯥꯛꯀꯤ ꯌꯦꯠ ꯊꯪꯕ ꯅꯥꯔꯨꯝ ꯑꯃꯗꯤ ꯈꯨꯎꯗ ꯁꯣꯛꯄꯒꯤ ꯗꯥꯛꯐꯝ ꯂꯩ꯫ ꯃꯍꯥꯛ ꯉꯁꯤ ꯅꯨꯡꯊꯤꯜ ꯄꯨꯡ 2ꯔꯣꯝ ꯇꯥꯕ ꯃꯇꯝꯗ ꯐꯧꯕꯥꯛꯆꯥꯎ ꯏꯈꯥꯏꯗ ꯀꯨꯀꯤꯁꯤꯡꯅ ꯀꯥꯞꯁꯤꯜꯂꯛꯈꯤꯕ ꯕꯣꯝꯒꯤ ꯃꯆꯦꯠꯅ ꯄꯥꯟꯕꯗꯒꯤ ꯁꯣꯛꯈꯤꯕꯅꯤ ꯍꯥꯏꯔꯤ꯫ ꯑꯗꯨꯒ ꯑꯇꯣꯞꯄ ꯂꯥꯏꯀꯠꯅꯔꯤꯕ ꯈꯨꯟꯖꯥ ꯑꯗꯨꯒꯤ ꯃꯃꯤꯡꯅ ꯁꯒꯣꯜꯁꯦꯝ ꯄ꯭ꯔꯤꯌꯣ ꯀꯨꯃꯥꯔ ꯀꯧꯏ꯫ ꯃꯁꯥꯒꯤ ꯆꯍꯤ 21ꯔꯣꯝ ꯁꯨꯔꯦ꯫ ꯂꯥꯡꯉꯊꯦꯜ ꯀꯥꯡꯖꯩꯕꯨꯡꯗꯒꯤꯅꯤ꯫ ꯃꯍꯥꯛ ꯉꯁꯤ ꯅꯨꯡꯊꯤꯜ ꯄꯨꯡ 1ꯔꯣꯝ ꯇꯥꯕ ꯃꯇꯝꯗ ꯇꯦꯔꯥ ꯈꯣꯡꯁꯥꯡꯕꯤꯗ ꯕꯣꯝ ꯄꯣꯈꯥꯏꯕꯒꯤ ꯊꯧꯗꯣꯛꯇ ꯊꯕꯥꯛ ꯑꯃꯗꯤ ꯈꯨꯠꯇ ꯕꯣꯝ ꯃꯆꯦꯠꯅ ꯄꯥꯟꯗꯨꯅ ꯁꯣꯛꯈꯤꯕꯅꯤ꯫ ꯂꯩꯈꯤꯗ꯭ꯔꯕ ꯀꯨꯀꯤ ꯈꯨꯠꯂꯥꯏ ꯄꯥꯏꯕ ꯂꯥꯜꯍꯧꯕ ꯑꯗꯨ ꯆꯨꯔꯥꯆꯥꯟꯗꯄꯨꯔꯒꯤ S ꯕꯣꯜꯀꯣꯠ ꯚꯤꯂꯦꯖꯇꯒꯤ ꯂꯨꯟꯃꯤꯟꯊꯥꯡ, ꯆꯍꯤ 30, ꯑꯄꯣꯛꯄ ꯂꯦꯟꯖꯥꯡ ꯀꯧꯏ꯫ ꯑꯗꯨꯒ ꯁꯣꯛꯂꯕꯁꯤꯡ ꯑꯗꯨꯅ S ꯕꯣꯜꯀꯣꯠ ꯍꯥꯏꯔꯤꯕ ꯈꯨꯜ ꯑꯗꯨꯃꯛꯇꯗꯒꯤ ꯊꯥꯡꯖꯍꯥꯎ, ꯆꯍꯤ 34, ꯑꯄꯣꯛꯄ ꯂꯦꯠꯄꯥꯎ ꯑꯃꯗꯤ ꯁꯦꯞꯂꯤꯄꯥꯎ, ꯆꯍꯤ 30, ꯑꯄꯣꯛꯄ ꯃꯣꯟꯂꯦꯟ ꯀꯧꯏ꯫ ꯃꯈꯣꯏ ꯑꯅꯤ ꯆꯨꯔꯥꯆꯥꯟꯗꯄꯨꯔ ꯗꯤꯁꯇ꯭ꯔꯤꯛ ꯍꯣꯁꯄꯤꯇꯥꯜꯗ ꯂꯥꯏꯀꯠꯅꯔꯤ꯫ ꯊꯥꯡꯖꯍꯥꯎꯒꯤꯅ ꯑꯣꯏ ꯊꯪꯕ ꯐꯩꯒꯜꯗ, ꯑꯗꯨꯒ ꯁꯦꯞꯂꯤꯄꯥꯎꯒꯤꯅ ꯄꯨꯛꯆꯦꯞꯇ ꯅꯣꯡꯃꯩ ꯃꯔꯨꯅ ꯄꯥꯟꯗꯨꯅ ꯁꯣꯛꯏ ꯍꯥꯏꯔꯤ꯫ ꯂꯨꯟꯃꯤꯟꯊꯥꯡ, ꯆꯍꯤ 30, ꯑꯄꯣꯛꯄ ꯂꯦꯟꯖꯥꯡ, ꯊꯕꯥꯛꯇ ꯅꯣꯡꯃꯩ ꯃꯔꯨꯅ ꯄꯥꯟꯕꯗꯒꯤ ꯊꯧꯗꯣꯛ ꯊꯣꯛꯐꯝꯗ ꯂꯩꯈꯤꯗꯕꯅꯤ꯫ ꯃꯍꯥꯛꯀꯤ ꯑꯁꯤꯕ ꯍꯛꯆꯥꯡ ꯆꯨꯔꯥꯆꯥꯟꯗꯄꯨꯔ ꯗꯤꯁꯇ꯭ꯔꯤꯛ ꯍꯣꯁꯄꯤꯇꯥꯜꯒꯤ ꯃꯤꯔꯦꯟ ꯁꯪꯗ ꯊꯝꯂꯤ ꯍꯥꯏꯔꯤ꯫ ꯄꯥꯎ ꯑꯁꯤꯅ ꯍꯥꯏ, ꯀ꯭ꯋꯥꯛꯇꯥ ꯋꯥꯔꯗ ꯅꯝꯕꯔ 9ꯒ ꯇꯥꯏꯅꯔꯤꯕ ꯐꯧꯕꯥꯛꯆꯥꯎ ꯏꯈꯥꯏꯗ ꯉꯁꯤ ꯑꯌꯨꯛ ꯈꯨꯠ ꯊꯣꯛꯅꯕꯒꯤ ꯊꯧꯗꯣꯛꯇ ꯀꯨꯀꯤ ꯈꯨꯠꯂꯥꯏ ꯄꯥꯏꯕꯁꯤꯡꯅ ꯀꯥꯞꯁꯤꯜꯂꯛꯈꯤꯕ ꯅꯣꯡꯃꯩ ꯃꯔꯨꯅ ꯄꯥꯟꯕꯗꯒꯤ ꯃꯤꯆꯝ ꯑꯃꯁꯨ ꯃꯈꯨꯠꯇ ꯄꯥꯟꯗꯨꯅ ꯁꯣꯛꯈꯤ꯫ ꯁꯣꯛꯂꯕ ꯃꯤꯑꯣꯏ ꯑꯗꯨꯒꯤ ꯃꯃꯤꯡ ꯒꯤꯇꯥꯖꯦꯟ ꯀꯧꯏ꯫ ꯃꯍꯥꯛ ꯕꯤꯁꯅꯨꯄꯨꯔ ꯗꯤꯁꯇ꯭ꯔꯤꯛ ꯍꯣꯁꯄꯤꯇꯥꯜꯗ ꯂꯥꯏꯀꯠꯅꯈꯤ ꯍꯥꯏꯔꯤ꯫ ꯉꯁꯤ ꯅꯨꯡꯊꯤꯜ ꯄꯨꯡ 5 ꯍꯦꯟꯕ ꯐꯥꯎꯕꯗ ꯃꯥꯏꯀꯩ ꯑꯗꯣꯝꯗ ꯂꯦꯞꯇꯅ ꯈꯨꯠ ꯊꯣꯛꯅꯔꯤ꯫ ꯃꯥꯏꯀꯩ ꯑꯗꯣꯝꯒꯤ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯉꯔꯥꯡ ꯅꯨꯃꯤꯗꯥꯡꯗꯒꯤ ꯉꯁꯤ ꯅꯨꯡꯊꯤꯜ ꯐꯥꯎꯕꯗ ꯅꯣꯡꯃꯩ ꯀꯥꯞꯅꯕꯒꯤ ꯈꯣꯟꯖꯦꯜ ꯇꯥꯈꯤꯕꯒ ꯂꯣꯏꯅꯅ ꯕꯣꯝ 200 ꯍꯦꯟꯅ ꯄꯣꯈꯥꯏꯕꯒꯤ ꯃꯈꯣꯜ ꯇꯥꯈꯤ ꯍꯥꯏꯔꯤ꯫ ꯉꯁꯤ ꯅꯨꯡꯊꯤꯜ ꯄꯨꯡ 12:30ꯔꯣꯝ ꯇꯥꯔꯛꯄ ꯃꯇꯝꯗ ꯇꯦꯔꯥ ꯈꯣꯡꯁꯥꯡꯕꯤ ꯆꯤꯡꯖꯤꯟꯗ ꯂꯩꯕ ꯂꯥꯏ ꯍꯔꯥꯎꯐꯝ ꯑꯃꯗꯤ ꯐꯥꯔꯝ ꯑꯃ ꯀꯨꯀꯤ ꯈꯨꯠꯂꯥꯏ ꯄꯥꯏꯕꯁꯤꯡꯅ ꯃꯩ ꯊꯥꯔꯝꯈꯤ꯫ ꯅꯣꯡꯃꯩ ꯀꯥꯞꯅꯕ ꯑꯃꯗꯤ ꯕꯣꯝ ꯄꯣꯈꯥꯏꯕꯒꯤ ꯈꯣꯟꯖꯦꯜ ꯂꯦꯞꯇꯅ ꯇꯥꯕ ꯑꯃꯗꯤ ꯀꯨꯀꯤ ꯈꯨꯠꯂꯥꯏ ꯄꯥꯏꯕꯁꯤꯡꯅ ꯀꯥꯞꯁꯤꯜꯂꯛꯈꯤꯕ ꯅꯣꯡꯃꯩ ꯃꯔꯨꯁꯤꯡ ꯌꯨꯝꯂꯛ ꯌꯧꯔꯛꯇꯨꯅ ꯌꯨꯝꯒꯤ ꯐꯛꯂꯥꯡ ꯑꯃꯗꯤ ꯖꯤꯡꯒꯗ ꯄꯥꯟꯕꯅ ꯃꯔꯝ ꯑꯣꯏꯔꯒ ꯃꯥꯏꯀꯩ ꯑꯗꯣꯝꯒꯤ ꯈꯨꯟꯖꯥꯁꯤꯡ ꯃꯅꯥꯛ ꯅꯛꯄ ꯈꯨꯟꯁꯤꯡꯗ ꯂꯥꯟꯖꯦꯟꯅꯕ ꯑꯃꯗꯤ ꯌꯨꯝꯗꯒꯤ ꯃꯄꯥꯜ ꯊꯣꯛꯇꯅ ꯂꯩꯅꯔꯤ ꯍꯥꯏꯔꯤ꯫ ꯉꯔꯥꯡ ꯅꯨꯃꯤꯗꯥꯡ ꯊꯣꯛꯈꯤꯕ ꯊꯧꯗꯣꯛ ꯑꯗꯨꯒꯤ ꯃꯇꯥꯡꯗ ꯃꯃꯤ ꯇꯤꯚꯤꯅ ꯄꯨꯂꯤꯁ ꯑꯃꯗꯤ ꯃꯅꯥꯛ ꯅꯛꯄꯗ ꯂꯩꯕ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯉꯔꯥꯡ ꯅꯨꯃꯤꯗꯥꯡ ꯄꯨꯡ 7ꯔꯣꯝ ꯇꯥꯔꯛꯄ ꯃꯇꯝꯗꯒꯤ ꯁꯨ ꯆꯠꯅꯔꯤꯕ ꯀꯨꯀꯤ ꯂꯥꯜꯍꯧꯕꯁꯤꯡꯅ ꯐꯧꯕꯥꯛꯆꯥꯎ ꯏꯈꯥꯏꯒꯤ ꯃꯥꯏꯀꯩꯗ ꯅꯣꯡꯃꯩ ꯑꯃꯗꯤ ꯕꯣꯝ ꯀꯥꯞꯁꯤꯜꯂꯛꯄꯗꯒꯤ ꯈꯨꯟꯖꯥꯁꯤꯡ ꯑꯃꯗꯤ ꯃꯐꯝ ꯑꯗꯨꯗ ꯂꯩꯔꯤꯕ ꯀꯃꯥꯟꯗꯣꯒꯤ ꯀꯥꯡꯕꯨꯅ ꯍꯟꯗꯨꯅ ꯃꯥꯏꯀꯩ ꯑꯅꯤꯗ ꯈꯨꯠ ꯊꯣꯛꯅꯈꯤ꯫ ꯀꯨꯀꯤ ꯈꯨꯠꯂꯥꯏ ꯄꯥꯏꯕꯁꯤꯡꯅ ꯉꯔꯥꯡ ꯅꯨꯃꯤꯗꯥꯡꯗꯒꯤ ꯉꯁꯤ ꯑꯌꯨꯛ ꯄꯨꯡ 8 ꯍꯦꯟꯕ ꯐꯥꯎꯕꯗ ꯕꯣꯝ 50ꯒꯤ ꯃꯊꯛꯇ ꯀꯥꯞꯁꯤꯜꯂꯛꯈꯤ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯅꯨꯃꯤꯠ ꯅꯤꯅꯤꯒꯤ ꯈꯣꯡꯆꯠꯇ ꯊꯥ ꯑꯁꯤꯒꯤ 29ꯗ ꯑꯣꯄꯣꯖꯤꯁꯟ ꯄꯥꯔꯇꯤꯒꯤ MPꯁꯤꯡ ꯏꯝꯐꯥꯜꯗ ꯂꯥꯛꯀꯗꯧꯔꯤ꯫ ꯏꯟꯗꯤꯌꯥ ꯍꯥꯏꯅ ꯃꯤꯡꯊꯣꯟꯈ꯭ꯔꯕ ꯑꯣꯄꯣꯖꯤꯁꯟ ꯄꯥꯔꯇꯤꯁꯀꯤ MPꯁꯤꯡꯅ ꯂꯝꯗꯝ ꯑꯁꯤꯗ ꯂꯥꯛꯅꯅꯕ ꯐꯤꯔꯦꯞ ꯂꯧꯈꯤꯕ ꯑꯁꯤ ꯉꯁꯤ ꯂꯣꯛ ꯁꯚꯥꯗ ꯀꯣꯡꯒ꯭ꯔꯦꯁ ꯂꯤꯗꯔ ꯒꯧꯔꯕ ꯒꯣꯒꯣꯏꯅ ꯄꯨꯈꯠꯂꯛꯈꯤꯕꯅꯤ꯫ ꯅꯣ ꯀꯟꯐꯤꯗꯦꯟꯁ ꯃꯣꯁꯟꯕꯨ ꯁ꯭ꯄꯤꯀꯔ ꯑꯣꯝ ꯕꯤꯔꯂꯥꯅ ꯑꯌꯥꯕ ꯄꯤꯔꯛꯂꯕ ꯃꯇꯨꯡꯗ ꯑꯣꯄꯣꯖꯤꯁꯟ ꯄꯥꯔꯇꯤꯒꯤ MPꯁꯤꯡꯅ ꯃꯅꯤꯄꯨꯔꯗ ꯆꯠꯅꯅꯕ ꯂꯦꯞꯅꯈꯤꯕꯅꯤ꯫ ꯂꯝꯗꯝ ꯑꯁꯤꯗ ꯊꯣꯛꯂꯤꯕ ꯊꯥ 2 ꯍꯦꯟꯖꯤꯜꯂꯛꯂꯕ ꯀꯥꯡꯂꯨꯞꯀꯤ ꯏꯔꯥꯡ ꯃꯅꯨꯡ ꯑꯁꯤꯗ ꯀꯣꯡꯒ꯭ꯔꯦꯁ ꯂꯤꯗꯔ ꯔꯥꯍꯨꯜ ꯒꯥꯟꯙꯤ ꯃꯃꯥꯡ ꯊꯥꯗ ꯃꯅꯤꯄꯨꯔꯗ ꯂꯥꯛꯈꯤꯕꯒ ꯂꯣꯏꯅꯅ ꯑꯣꯜ ꯏꯟꯗꯤꯌꯥ ꯇ꯭ꯔꯤꯅꯥꯃꯨꯜ ꯀꯣꯡꯒ꯭ꯔꯦꯁꯀꯤ MPꯁꯤꯡꯒꯤ ꯇꯤꯝ ꯂꯥꯛꯂꯝꯕꯒ ꯂꯣꯏꯅꯅ ꯑꯋꯥꯕ ꯃꯥꯌꯣꯛꯅꯔꯤꯕ ꯃꯤꯌꯥꯝ ꯑꯃꯗꯤ ꯂꯝꯗꯝ ꯑꯁꯤꯒꯤ CSOꯁꯤꯡꯒ ꯍꯛꯊꯦꯡꯅꯅ ꯎꯅꯗꯨꯅ ꯋꯥꯔꯤ ꯁꯥꯅꯈꯤꯕ ꯂꯩꯈ꯭ꯔꯕꯅꯤ꯫ ꯊꯧꯗꯣꯛ ꯑꯗꯨꯒꯤ ꯃꯥꯡꯑꯣꯏꯅꯅ ꯉꯁꯤ ꯄꯥꯔꯂꯤꯌꯥꯃꯦꯟꯠꯀꯤ ꯅꯣꯡꯖꯨ ꯃꯤꯐꯝꯗ ꯂꯣꯛ ꯁꯚꯥꯗ ꯑꯣꯄꯣꯖꯤꯁꯟꯅ ꯃꯅꯤꯄꯨꯔꯒꯤ ꯃꯇꯥꯡꯗ ꯅꯣ ꯀꯟꯐꯤꯗꯦꯟꯁ ꯃꯣꯁꯟ ꯊꯥꯡꯒꯠꯇꯨꯅ ꯕ꯭ꯂꯦꯛ ꯄ꯭ꯔꯣꯇꯦꯁ ꯇꯧꯈ꯭ꯔꯦ꯫ ꯑꯗꯨꯝ ꯑꯣꯏꯅꯃꯛ, ꯃꯤꯐꯝ ꯑꯁꯤ ꯅꯨꯡꯊꯤꯜ ꯄꯨꯡ 2 ꯐꯥꯎꯕ ꯑꯦꯗꯖꯣꯔꯟ ꯇꯧꯈ꯭ꯔꯦ꯫ ꯑꯣꯄꯣꯖꯤꯁꯟꯅ ꯅꯣ ꯀꯟꯐꯤꯗꯦꯟꯁ ꯃꯣꯁꯟ ꯄꯨꯈꯠꯂꯕꯁꯨ, BJP ꯃꯊꯟꯇꯅ MP 303 ꯂꯩꯕꯅ ꯚꯣꯠ ꯂꯧꯅꯕꯗ ꯂꯥꯛꯆꯒꯗꯕ ꯐꯤꯕꯝ ꯑꯃꯗꯤ ꯂꯩꯔꯤ꯫ ꯔꯥꯖ꯭ꯌ ꯁꯚꯥꯒꯤ ꯑꯣꯏꯅ ꯕꯤꯖꯤꯅꯦꯁ ꯑꯦꯗꯚꯥꯏꯖꯔꯤ ꯀꯃꯤꯇꯤ ꯑꯁꯤ ꯑꯣꯄꯣꯖꯤꯁꯟꯅ ꯕꯣꯏꯀꯣꯠ ꯇꯧꯈ꯭ꯔꯦ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯑꯣꯄꯣꯖꯤꯁꯟꯅ ꯄꯥꯔꯂꯤꯌꯥꯃꯦꯟꯠꯇ ꯃꯅꯤꯄꯨꯔꯒꯤ ꯃꯇꯥꯡꯗ ꯀꯨꯞꯅ ꯈꯟꯅ ꯅꯩꯅꯅꯕ ꯇꯛꯁꯤꯜꯂꯤꯕꯅꯤ꯫ ꯔꯥꯖ꯭ꯌ ꯁꯚꯥꯒꯤ ꯑꯣꯄꯣꯖꯤꯁꯟ MPꯁꯤꯡꯅ ꯑꯃꯨꯕ ꯐꯤꯔꯣꯜ ꯁꯦꯠꯇꯨꯅ ꯄꯥꯔꯂꯤꯌꯥꯃꯦꯟꯠꯀꯤ ꯃꯄꯥꯟꯗ ꯄ꯭ꯔꯣꯇꯦꯁꯁꯨ ꯇꯧꯈ꯭ꯔꯦ꯫ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯉꯥꯅ ꯃꯅꯤꯄꯨꯔꯒꯤ ꯃꯔꯝꯗ ꯍꯨꯟꯗꯨꯅ ꯉꯥꯡꯕ ꯑꯁꯤ ꯃꯍꯥꯛꯀꯤ ꯔꯥꯏꯠ ꯅꯠꯇꯦ ꯍꯥꯏꯕꯁꯤ ꯈꯪꯐꯝ ꯊꯣꯛꯏ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯍꯥꯏꯈ꯭ꯔꯦ꯫ ꯋꯥꯐꯝ ꯑꯁꯤ ꯆꯤꯐ ꯃꯤꯅꯤꯁꯇꯔ ꯑꯦꯟ ꯕꯤꯔꯦꯟꯒ ꯉꯁꯤ CNN ꯅ꯭ꯌꯨꯁꯀ ꯑꯈꯟꯅꯅ ꯎꯅꯕ ꯑꯃꯗ ꯍꯥꯏꯈꯤꯕꯅꯤ꯫ ꯆꯤꯐ ꯃꯤꯅꯤꯁꯇꯔ ꯑꯦꯟ ꯕꯤꯔꯦꯟ ꯍꯥꯏꯈꯤ, ꯃꯤꯖꯣꯔꯥꯝꯒꯤ ꯄ꯭ꯔꯖꯥ ꯃꯤꯌꯥꯝꯅ ꯔꯦꯂꯤ ꯆꯠꯈꯤꯕ ꯑꯗꯨ ꯃꯈꯣꯏꯒꯤ ꯗꯦꯃꯣꯀ꯭ꯔꯦꯇꯤꯛ ꯔꯥꯏꯠꯅꯤ, ꯑꯗꯨꯕꯨ ꯁ꯭ꯇꯦꯠ ꯑꯃꯕꯨ ꯂꯨꯆꯤꯡꯂꯤꯕ ꯆꯤꯐ ꯃꯤꯅꯤꯁꯇꯔ ꯑꯃꯅ ꯑꯇꯣꯞꯄ ꯁ꯭ꯇꯦꯠꯀꯤ ꯏꯟꯇꯔꯅꯦꯜ ꯃꯦꯇꯔꯗ ꯈꯨꯠ ꯊꯤꯡꯖꯤꯟꯕ ꯑꯁꯤ ꯌꯥꯗꯦ꯫ ꯃꯁꯤ ꯃꯍꯥꯛꯅ ꯈꯪꯐꯝ ꯊꯣꯛꯏ꯫ ꯍꯧꯖꯤꯛ ꯃꯤꯖꯣꯔꯥꯝꯒꯤ ꯃꯤꯅꯤꯁꯇꯔ ꯈꯔꯒ ꯄꯥꯎ ꯐꯥꯎꯅꯗꯨꯅ ꯃꯤꯖꯣꯔꯥꯝꯒꯤ ꯆꯤꯐ ꯃꯤꯅꯤꯁꯇꯔꯗ ꯃꯍꯥꯛꯅ ꯇꯧꯔꯤꯕ ꯊꯧꯗꯥꯡ ꯑꯗꯨꯒꯤ ꯃꯇꯥꯡꯗ ꯌꯥꯅꯤꯡꯗꯕ ꯐꯣꯡꯗꯣꯛꯈ꯭ꯔꯦ꯫ ꯃꯈꯥ ꯇꯥꯅ ꯑꯗꯨꯒꯨꯝꯕ ꯊꯧꯑꯣꯡ ꯑꯁꯤ ꯇꯧꯔꯛꯇꯅꯅꯕ ꯈꯪꯍꯟꯈ꯭ꯔꯦ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤ꯫ ꯍꯧꯖꯤꯛ ꯁ꯭ꯇꯦꯠ ꯑꯃꯗꯤ ꯁꯦꯟꯇ꯭ꯔꯦꯜ ꯐꯣꯔꯁꯦꯁꯀꯤ ꯀꯝꯕꯥꯏꯟ ꯇꯤꯝꯁꯤꯡꯅ ꯄꯨꯟꯅ ꯇꯝꯄꯥꯛ ꯑꯃꯗꯤ ꯆꯤꯡꯗ ꯂꯩꯔꯤꯕ ꯕꯪꯀꯔꯁꯤꯡ ꯇꯛꯊꯣꯛꯄꯒꯤ ꯊꯕꯛ ꯂꯦꯞꯇꯅ ꯆꯠꯊꯔꯤ ꯍꯥꯏꯅꯁꯨ ꯃꯍꯥꯛꯅ ꯃꯈꯥ ꯇꯥꯈꯤ꯫ ꯕꯣꯔꯗꯔ ꯇꯥꯎꯟ ꯑꯣꯏꯔꯤꯕ ꯃꯣꯔꯦꯗ ꯉꯔꯥꯡ ꯃꯐꯝ ꯑꯗꯨꯗ ꯈꯨꯟꯗꯥꯔꯤꯕ ꯀꯨꯀꯤꯁꯤꯡꯅ ꯂꯥꯟꯖꯦꯟꯅꯈ꯭ꯔꯕ ꯃꯩꯇꯩꯁꯤꯡꯅ ꯂꯩꯔꯝꯕ ꯌꯨꯝ ꯑꯃꯗꯤ ꯗꯨꯀꯥꯟꯁꯤꯡꯗꯒꯤ ꯄꯣꯠ ꯆꯩ ꯍꯨꯔꯥꯟꯈꯤꯕ, ꯌꯨꯝ ꯑꯃꯁꯨꯡ ꯗꯨꯀꯥꯟ 50ꯔꯣꯝ ꯃꯩ ꯊꯥꯈꯤꯕꯒꯤ ꯊꯧꯗꯣꯛ ꯑꯗꯨꯗ ꯆꯦꯟꯅꯕꯅꯤ ꯍꯥꯏꯕ ꯀꯨꯀꯤ ꯃꯆꯥ 12 ꯃꯅꯤꯄꯨꯔ ꯄꯨꯂꯤꯁ ꯀꯃꯥꯟꯗꯣ ꯑꯃꯗꯤ ꯄꯨꯂꯤꯁꯀꯤ ꯀꯥꯡꯕꯨꯅ ꯐꯥꯒꯠꯄ ꯉꯝꯈ꯭ꯔꯦ ꯍꯥꯏꯔꯤ꯫ ꯃꯣꯔꯦꯗ ꯂꯩꯔꯤꯕ ꯃꯅꯤꯄꯨꯔ ꯄꯨꯂꯤꯁ ꯑꯃꯗꯤ ꯀꯃꯥꯟꯗꯣꯁꯤꯡꯗꯒꯤ ꯐꯪꯕ ꯄꯥꯎꯒꯤ ꯃꯇꯨꯡ ꯏꯟꯅꯗꯤ, ꯌꯨꯝ ꯑꯃꯗꯤ ꯗꯨꯀꯥꯟꯁꯤꯡ ꯃꯩ ꯊꯥꯕꯗ ꯆꯦꯟꯅꯕ ꯃꯤꯑꯣꯏꯁꯤꯡ ꯑꯗꯨ ꯉꯔꯥꯡ ꯐꯥꯒꯠꯈꯤꯕꯅꯤ꯫ ꯉꯁꯤ ꯃꯔꯤ ꯂꯩꯅꯕ ꯀꯣꯔꯠꯇ ꯄꯨꯊꯣꯛꯅꯕ ꯊꯧꯔꯥꯡ ꯇꯧꯈꯤ꯫ ꯐꯥꯔꯕꯁꯤꯡ ꯑꯗꯨ ꯃꯣꯔꯦ ꯄꯨꯂꯤꯁ ꯁ꯭ꯇꯦꯁꯟꯗ ꯊꯝꯂꯤ꯫ ꯉꯔꯥꯡꯒꯤ ꯊꯧꯗꯣꯛ ꯑꯗꯨ ꯊꯣꯛꯈ꯭ꯔꯕ ꯃꯇꯨꯡ ꯍꯧꯖꯤꯛ ꯃꯣꯔꯦꯗ ꯄꯥꯝꯗꯕ ꯊꯧꯗꯣꯛꯁꯤꯡ ꯑꯃꯠꯇ ꯊꯣꯛꯄ ꯂꯩꯇ꯭ꯔꯤ꯫ ꯃꯅꯤꯄꯨꯔ ꯄꯨꯂꯤꯁ ꯀꯃꯥꯟꯗꯣꯒꯤ ꯀꯥꯡꯕꯨꯅ ꯃꯣꯔꯦꯒꯤ ꯇꯣꯉꯥꯟ ꯇꯣꯉꯥꯟꯕ ꯃꯐꯝꯁꯤꯡꯗ ꯉꯥꯛ ꯁꯦꯟꯕꯒꯤ ꯊꯕꯛ ꯆꯠꯊꯕꯒ ꯂꯣꯏꯅꯅ ꯑꯀꯣꯏꯕꯗ ꯄꯥꯝꯗꯕ ꯊꯧꯗꯣꯛꯁꯤꯡ ꯊꯣꯛꯇꯅꯅꯕ ꯄꯦꯇ꯭ꯔꯣꯂꯤꯡ ꯇꯣꯏꯅ ꯆꯠꯂꯤ꯫ ꯃꯐꯝ ꯑꯗꯨꯗ ꯂꯩꯔꯤꯕ ꯁꯦꯟꯇ꯭ꯔꯦꯜ ꯐꯣꯔꯁꯁꯤꯡ, CRPF, BSF, RAFꯀꯤ ꯀꯥꯡꯕꯨꯅꯁꯨ ꯃꯣꯔꯦ ꯇꯥꯎꯟꯒꯤ ꯑꯀꯣꯏꯕꯗ ꯉꯥꯛ ꯁꯦꯟꯕꯒꯤ ꯊꯕꯛ ꯆꯠꯊꯕꯒ ꯂꯣꯏꯅꯅ ꯑꯁꯥꯝ ꯔꯥꯏꯐꯜꯁꯀꯤ ꯀꯥꯡꯕꯨꯁꯨ ꯉꯝꯈꯩꯒꯤ ꯄꯔꯤꯡꯁꯤꯡꯗ ꯉꯥꯛ ꯁꯦꯜꯂꯤ꯫ ꯑꯇꯣꯞꯄ ꯃꯃꯤ ꯇꯤꯚꯤꯅ ꯐꯪꯕ ꯄꯥꯎꯒꯤ ꯃꯇꯨꯡ ꯏꯟꯅꯗꯤ ꯉꯁꯤ ꯑꯌꯨꯛ ꯃꯣꯔꯦꯗ ꯑꯁꯥꯝ ꯔꯥꯏꯐꯜꯁꯀꯤ IG ꯊꯨꯡꯂꯈꯤꯕꯒ ꯂꯣꯏꯅꯅ ꯃꯣꯔꯦꯗ ꯍꯧꯖꯤꯛ ꯂꯩꯔꯤꯕ ꯐꯤꯕꯝ ꯌꯦꯡꯁꯤꯟꯈ꯭ꯔꯦ ꯍꯥꯏꯔꯤ꯫ ꯆꯩꯔꯛ ꯑꯁꯤꯗ ꯃꯣꯔꯦꯗ ꯆꯣꯄꯔ ꯑꯅꯤ ꯇꯥꯈꯤꯕꯒ ꯂꯣꯏꯅꯅ ꯑꯍꯦꯟꯕ ꯀꯃꯥꯟꯗꯣꯁꯤꯡ ꯊꯥꯖꯤꯟꯈ꯭ꯔꯦ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯀꯨꯀꯤꯁꯤꯡꯅ ꯂꯥꯟꯗꯥꯔꯛꯄꯗꯒꯤ ꯃꯣꯔꯦꯗ ꯂꯩꯕ ꯉꯝꯗꯗꯨꯅ ꯂꯥꯟꯖꯦꯟꯅꯈ꯭ꯔꯕ ꯃꯩꯇꯩꯁꯤꯡꯅ ꯅꯩꯂꯩꯔꯝꯕ ꯌꯨꯝ ꯑꯃꯁꯨꯡ ꯗꯨꯀꯥꯟꯁꯤꯡ ꯉꯔꯥꯡ ꯃꯐꯝ ꯑꯗꯨ ꯂꯩꯔꯤꯕ ꯀꯨꯀꯤ ꯃꯤꯌꯥꯝꯅ ꯂꯨꯠ ꯇꯧꯕ ꯑꯃꯗꯤ ꯃꯩ ꯊꯥꯕ, ꯊꯨꯒꯥꯏꯕꯅꯆꯤꯡꯕꯒꯤ ꯊꯕꯛ ꯆꯠꯊꯈ꯭ꯔꯕ ꯃꯇꯨꯡꯗ ꯊꯧꯗꯣꯛ ꯑꯗꯨ ꯆꯦꯟꯅꯕꯅꯤ ꯍꯥꯏꯕ ꯃꯤꯑꯣꯏ 12 ꯃꯅꯤꯄꯨꯔ ꯄꯨꯂꯤꯁ ꯀꯃꯥꯟꯗꯣ ꯑꯃꯁꯨꯡ ꯑꯁꯥꯝ ꯔꯥꯏꯐꯜꯁ ꯀꯥꯡꯕꯨꯅ ꯐꯥꯒꯠꯈꯤꯕꯅꯤ꯫ ꯑꯗꯨꯕꯨ ꯐꯥꯒꯠꯈ꯭ꯔꯕ ꯃꯤꯑꯣꯏꯁꯤꯡ ꯑꯗꯨ ꯉꯁꯤ ꯅꯨꯡꯊꯤꯜ PR ꯕꯣꯜꯗ ꯊꯥꯗꯣꯛꯈ꯭ꯔꯦ ꯍꯥꯏꯔꯤ꯫ ꯃꯣꯔꯦꯗꯒꯤ ꯐꯪꯕ ꯄꯥꯎ ꯑꯃꯒꯤ ꯃꯇꯨꯡ ꯏꯟꯅꯗꯤ ꯍꯥꯏꯔꯤꯕ ꯃꯤꯑꯣꯏ 12 ꯑꯗꯨꯒꯤ ꯃꯅꯨꯡꯗ ꯃꯤꯑꯣꯏ ꯅꯤꯄꯥꯜ ꯑꯃꯅ ꯄꯨꯂꯤꯁ ꯁ꯭ꯇꯦꯁꯟꯗ ꯊꯝꯂꯛꯈꯤ, ꯑꯗꯨꯒ ꯃꯤꯑꯣꯏ ꯃꯔꯤ ꯑꯃꯅ ꯑꯁꯥꯝ ꯔꯥꯏꯐꯜꯁꯀꯤ ꯀꯦꯝꯞꯇ ꯊꯝꯂꯛꯈꯤꯕꯅꯤ ꯍꯥꯏꯔꯤ꯫ ꯃꯤꯑꯣꯏ 12 ꯑꯗꯨ ꯉꯁꯤ ꯅꯨꯡꯊꯤꯜ ꯄꯨꯡ 4:30ꯔꯣꯝ ꯇꯥꯔꯛꯄ ꯃꯇꯝꯗ ꯃꯣꯔꯦ ꯄꯨꯂꯤꯁ ꯁ꯭ꯇꯦꯁꯟꯗ ꯄꯨꯟꯅ ꯊꯝꯕꯒ ꯂꯣꯏꯅꯅ ꯍꯥꯏꯔꯤꯕ ꯃꯤꯑꯣꯏꯁꯤꯡ ꯑꯗꯨ ꯃꯇꯨꯡꯗ ꯑꯃꯨꯛ ꯍꯟꯅ ꯇꯧꯍꯜꯂꯔꯣꯏ ꯑꯃꯁꯨꯡ ꯇꯧꯖꯔꯣꯏ ꯍꯥꯏꯕ ꯋꯥꯐꯝ ꯄꯤꯔꯛꯄꯗꯒꯤ ꯃꯈꯣꯏ 12ꯃꯛ PR ꯕꯣꯜꯗ ꯊꯥꯗꯣꯛꯈꯤꯕꯅꯤ ꯍꯥꯏꯔꯤ꯫ ꯍꯥꯏꯔꯤꯕ ꯃꯤꯑꯣꯏ 12 ꯑꯗꯨ ꯊꯥꯗꯣꯛꯄ ꯃꯇꯝꯗ HTC, KSO ꯑꯃꯁꯨꯡ Kuki Women's Union and Human Rightsꯀꯤ ꯂꯨꯆꯤꯡꯕꯁꯤꯡ ꯌꯥꯎꯕꯒ ꯂꯣꯏꯅꯅ ꯍꯥꯏꯔꯤꯕ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈꯤ ꯍꯥꯏꯔꯤ꯫ ꯆꯩꯔꯛ ꯑꯁꯤꯗ ꯍꯧꯖꯤꯛ ꯍꯧꯖꯤꯛ ꯃꯣꯔꯦ ꯄꯨꯂꯤꯁ ꯀꯃꯥꯟꯗꯣꯒꯤ ꯀꯥꯡꯕꯨꯅ ꯑꯌꯨꯛ, ꯅꯨꯡꯊꯤꯜ ꯑꯃꯁꯨꯡ ꯅꯨꯃꯤꯗꯥꯡꯒꯤ ꯃꯇꯝ ꯄꯨꯝꯕꯗ ꯃꯣꯔꯦꯗ ꯄꯥꯝꯗꯕ ꯊꯧꯗꯣꯛꯁꯤꯡ ꯊꯣꯛꯇꯅꯕ ꯉꯥꯛ ꯁꯦꯟꯕꯒꯤ ꯊꯕꯛ ꯍꯧꯖꯤꯛ ꯀꯟꯅ ꯆꯪꯁꯤꯜꯂꯤ ꯍꯥꯏꯕ ꯄꯥꯎ ꯑꯃꯁꯨ ꯍꯥꯏꯔꯤ꯫ ꯅꯥꯀꯜ ꯑꯃꯔꯣꯝꯗ ꯉꯁꯤ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯀꯤ ꯑꯍꯦꯟꯕ ꯁꯦꯀ꯭ꯌꯨꯔꯤꯇꯤ ꯐꯣꯔꯁ ꯀꯌꯥꯁꯨ ꯃꯣꯔꯦꯗ ꯆꯪꯁꯤꯜꯂꯛꯈ꯭ꯔꯦ꯫ ꯃꯔꯝ ꯑꯗꯨꯅ ꯑꯍꯦꯟꯕ ꯁꯦꯀ꯭ꯌꯨꯔꯤꯇꯤ ꯐꯣꯔꯁꯅ ꯍꯧꯖꯤꯛ ꯃꯣꯔꯦꯗ ꯄꯥꯝꯗꯕ ꯊꯧꯗꯣꯛꯁꯤꯡ ꯊꯣꯛꯇꯅꯕ ꯑꯩꯈꯣꯏ ꯑꯀꯟꯕ ꯆꯦꯛꯁꯤꯟ ꯊꯧꯔꯥꯡ ꯂꯧꯈꯠꯂꯤ꯫ ꯑꯃꯔꯣꯝꯗ ꯃꯐꯝ ꯑꯗꯨ ꯗꯤꯄ꯭ꯂꯣꯏ ꯇꯧꯔꯤꯕ CRPF, BSF ꯑꯃꯁꯨꯡ ꯑꯁꯥꯝ ꯔꯥꯏꯐꯜꯁ ꯀꯥꯡꯕꯨꯅꯁꯨ ꯇꯣꯉꯥꯟ ꯇꯣꯉꯥꯟꯕ ꯃꯣꯔꯦꯒꯤ ꯕꯣꯔꯗꯔ ꯑꯦꯔꯤꯌꯥꯁꯤꯡꯗ ꯅꯨꯃꯤꯗꯥꯡꯒꯤ ꯃꯇꯝꯗ ꯄꯦꯇ꯭ꯔꯣꯂꯤꯡ ꯐꯥꯎꯕ ꯆꯠꯇꯨꯅ ꯆꯦꯛꯁꯤꯟ ꯊꯧꯔꯥꯡ ꯂꯧꯈꯠꯂꯤ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯀꯨꯀꯤꯁꯤꯡꯅ ꯂꯥꯟꯗꯥꯔꯛꯄꯗꯒꯤ ꯃꯣꯔꯦꯗ ꯂꯩꯕ ꯉꯝꯗꯗꯨꯅ ꯅꯧꯍꯧꯅꯅ ꯃꯣꯔꯦꯗ ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯛꯄ ꯑꯃꯗꯤ ꯅꯥꯔꯀꯣ ꯇꯦꯔꯣꯔꯤꯁꯠꯀꯤ ꯊꯧꯑꯣꯡ ꯆꯠꯊꯔꯛꯄ ꯑꯁꯤꯒꯤ ꯃꯥꯌꯣꯛꯇ ꯉꯁꯤ Victims of Moreh and Churachandpur Relief Camp ꯑꯀꯥꯝꯄꯥꯠꯅ ꯁꯤꯟꯗꯨꯅ ꯋꯥꯡꯖꯤꯡ ꯀꯩꯊꯦꯜ ꯏꯔꯥꯕꯣꯠ ꯂꯝꯈꯥꯏꯗ ꯃꯤꯌꯥꯝꯅ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯗ ꯁꯦꯟꯇ꯭ꯔꯦꯜ ꯐꯣꯔꯁ ꯊꯥꯖꯗ꯭ꯔꯦ, ꯃꯣꯗꯤꯖꯤ ꯑꯩꯈꯣꯏꯕꯨ ꯀꯟꯕꯤꯌꯨ, ꯀꯨꯀꯤꯁꯤꯡꯅ ꯃꯅꯤꯄꯨꯔ ꯊꯨꯒꯥꯏꯅꯕ ꯁꯤꯜꯂꯤꯕ ꯑꯁꯤ ꯂꯦꯞꯄꯨ, ꯃꯅꯤꯄꯨꯔꯒꯤꯗꯃꯛ ꯊꯋꯥꯏ ꯊꯥꯗꯣꯛꯀꯅꯤ, ꯃꯤꯀꯞ ꯊꯣꯛꯂꯨ, ꯁ꯭ꯇꯦꯠ ꯑꯃꯗꯤ ꯁꯦꯟꯇ꯭ꯔꯦꯜ ꯐꯣꯔꯁꯦꯁ, ꯃꯣꯔꯦ ꯑꯩꯈꯣꯏꯒꯤ ꯍꯧꯔꯛꯉꯩꯒꯤ ꯂꯝꯅꯤ, ꯀ꯭ꯔꯣꯁ ꯕꯣꯔꯗꯔ ꯀꯨꯀꯤ ꯇꯦꯔꯣꯔꯤꯁ ꯂꯦꯞꯄꯨ, ꯀꯨꯀꯤꯁꯤꯡ ꯂꯨꯠ ꯇꯧꯈ꯭ꯔꯕ ꯂꯟ ꯊꯨꯝ, ꯃꯩ ꯊꯥꯈ꯭ꯔꯕ ꯌꯨꯝ ꯀꯩꯁꯤꯡꯒꯤ ꯀꯝꯄꯦꯟꯁꯦꯁꯟ ꯄꯤꯒꯗꯕꯅꯤ, ꯃꯣꯔꯦ ꯀꯜꯂꯨ, ꯃꯩꯇꯩ ꯀꯜꯂꯨ ꯑꯃꯗꯤ ꯃꯣꯔꯦꯗ ꯑꯍꯦꯟꯕ ꯁ꯭ꯇꯦꯠ ꯐꯣꯔꯁꯁꯤꯡ ꯊꯥꯖꯤꯜꯂꯨ ꯍꯥꯏꯅ ꯊꯥꯕ ꯄ꯭ꯂꯥꯀꯥꯔꯗ ꯀꯌꯥ ꯄꯤꯛꯂꯤꯕ ꯑꯉꯥꯡ ꯏꯟꯃꯦꯠꯁꯤꯡ ꯌꯥꯎꯅ ꯁꯔꯨꯛ ꯌꯥꯈꯤꯕ ꯃꯤꯌꯥꯝꯅ ꯁꯤꯖꯤꯟꯅꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯃꯣꯔꯦꯗꯒꯤ ꯇꯥꯃꯦꯝ ꯀꯧꯕꯤ ꯑꯃꯅ ꯐꯣꯡꯗꯣꯔꯛꯄꯗ, ꯍꯧꯈꯤꯕ ꯃꯦꯒꯤ 3ꯗ ꯈꯪꯍꯧꯗꯅ ꯀꯥꯡꯂꯨꯞꯀꯤ ꯏꯔꯥꯡ ꯑꯗꯨ ꯊꯣꯛꯂꯛꯄꯗꯒꯤ ꯃꯣꯔꯦꯗ ꯂꯩꯕ ꯃꯩꯇꯩ ꯀꯌꯥꯒꯤ ꯌꯨꯝ ꯀꯌꯥ ꯀꯨꯀꯤꯁꯤꯡꯅ ꯃꯩ ꯊꯥꯗꯣꯛꯄꯤꯈꯤ꯫ ꯃꯣꯔꯦꯒꯤ ꯃꯤꯑꯣꯏ ꯀꯌꯥ ꯂꯥꯟꯖꯦꯟꯅꯔꯛꯇꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯅꯔꯛꯂꯤ꯫ ꯃꯣꯔꯦꯗ ꯂꯩꯔꯤꯕ ꯃꯩꯇꯩ ꯌꯨꯝꯐꯝꯁꯤꯡ ꯑꯗꯨꯗ ꯑꯃꯨꯛ ꯍꯟꯅ ꯌꯨꯝ ꯁꯥꯗꯨꯅ ꯃꯍꯧꯁꯥꯒꯨꯝ ꯃꯣꯔꯦꯗ ꯂꯩꯒꯅꯤ ꯍꯥꯏꯅ ꯂꯥꯟꯖꯦꯟꯅꯔꯛꯂꯤꯕ ꯃꯤꯌꯥꯝ ꯑꯁꯤꯅ ꯉꯁꯤ ꯐꯥꯎꯕ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠ ꯑꯅꯤꯃꯛꯀꯤ ꯃꯣꯔꯦ ꯃꯤꯌꯥꯝꯅ ꯑꯥꯁꯥ ꯇꯧꯗꯨꯅ ꯂꯥꯛꯂꯤ꯫ ꯑꯗꯨꯕꯨ ꯅꯨꯃꯤꯠ ꯀꯌꯥꯅꯤꯒꯤ ꯃꯇꯨꯡꯗ ꯅꯧꯍꯧꯅꯅ ꯉꯔꯥꯡ ꯁꯦꯟꯇ꯭ꯔꯦꯜ ꯐꯣꯔꯁꯦꯁ ꯀꯌꯥꯒꯤ ꯃꯃꯥꯡꯃꯛꯇꯗ ꯃꯩꯇꯩꯒꯤ ꯌꯨꯝ ꯀꯌꯥ ꯑꯃꯨꯛ ꯍꯟꯅ ꯃꯩ ꯊꯥꯈꯤꯕ ꯑꯁꯤꯅ ꯃꯣꯔꯦꯒꯤ ꯃꯤꯌꯥꯝ ꯑꯃꯨꯛ ꯍꯟꯅ ꯅꯤꯡꯕ ꯀꯥꯏꯍꯜꯂꯤ꯫ ꯃꯅꯤꯄꯨꯔꯕꯨ ꯀꯟꯅꯅꯕ ꯍꯣꯠꯅꯕꯤꯌꯨ, ꯃꯣꯔꯦꯗ ꯑꯍꯦꯟꯕ ꯁ꯭ꯇꯦꯠ ꯐꯣꯔꯁꯁꯤꯡ ꯊꯥꯖꯤꯟꯕꯤꯗꯨꯅ ꯃꯣꯔꯦꯕꯨ ꯀꯟꯅꯅꯕ ꯍꯣꯠꯅꯕꯤꯌꯨ ꯍꯥꯏꯅ ꯂꯩꯉꯥꯛꯀꯤ ꯑꯃꯗꯤ ꯁꯦꯟꯇ꯭ꯔꯦꯜ ꯒꯚꯔꯟꯃꯦꯟꯠꯀꯤ ꯄꯨꯛꯅꯤꯡ ꯆꯤꯡꯁꯤꯜꯂꯛꯈꯤ꯫ ꯑꯩꯒꯤ ꯃꯤꯡ ꯂꯩꯁꯥꯡꯊꯦꯝ ꯇꯝꯃꯦꯝ ꯂꯩꯃ, ꯃꯣꯔꯦ ꯍꯩꯅꯧ ꯃꯈꯣꯡ ꯋꯥꯔꯗ ꯅꯝꯕꯔ 7ꯗꯒꯤꯅꯤ꯫ ꯍꯧꯈꯤꯕ ꯃꯦꯒꯤ ꯇꯥꯡ 3ꯗ ꯏꯈꯪ ꯈꯪꯍꯧꯗꯅ ꯀꯨꯀꯤ ꯂꯥꯜꯍꯧꯕꯁꯤꯡꯅ ꯃꯣꯔꯦꯗ ꯃꯐꯝ ꯃꯐꯝꯗꯒꯤ ꯃꯩ ꯊꯥꯔꯛꯄ ꯑꯃꯗꯤ ꯅꯣꯡꯃꯩ ꯀꯥꯞꯂꯛꯄ, ꯕꯣꯝ ꯊꯥꯔꯛꯄꯗꯒꯤ ꯑꯩꯈꯣꯏ ꯃꯥꯏꯀꯩ ꯈꯪꯗꯅ ꯉꯁꯤ ꯂꯥꯟ ꯆꯦꯟꯅꯔꯛꯇꯨꯅ ꯑꯩꯈꯣꯏ ꯑꯍꯥꯟꯕꯗ ꯑꯩꯈꯣꯏ ꯃꯣꯔꯦꯗ ꯂꯩꯕ ꯄꯨꯂꯤꯁꯇ ꯆꯦꯟꯁꯤꯜꯂꯒ ꯄꯨꯂꯤꯁꯇꯒꯤ ꯑꯩꯈꯣꯏ KLP ꯌꯧꯅ ꯂꯥꯛꯈꯤ꯫ KLPꯗ ꯑꯩꯈꯣꯏ ꯑꯗꯨꯛꯀꯤ ꯃꯇꯤꯛ ꯑꯋꯥꯕ ꯀꯌꯥ ꯃꯥꯌꯣꯛꯅꯗꯨꯅ ꯅꯨꯃꯤꯠ 7ꯅꯤ 8ꯅꯤꯃꯨꯛ ꯑꯩꯈꯣꯏ ꯑꯋꯥꯕ ꯀꯌꯥ ꯈꯥꯡꯗꯨꯅ ꯆꯥꯛ ꯆꯥꯅꯕ ꯄꯨꯈꯝ ꯐꯥꯎꯕ ꯂꯩꯇꯗꯨꯅ ꯑꯩꯈꯣꯏ ꯈꯪꯒ꯭ꯔꯥ ꯃꯅꯥꯗ ꯌꯣꯝꯗꯨꯅ ꯆꯥꯛꯇꯨ ꯑꯩꯈꯣꯏ ꯆꯥꯔꯒ ꯂꯦꯟꯗꯨꯅ ꯑꯩꯈꯣꯏ ꯅꯨꯃꯤꯠ 7ꯅꯤ 8ꯅꯤ ꯂꯩꯔꯕ ꯃꯇꯨꯡꯗ ꯑꯩꯈꯣꯏ ꯑꯁꯥꯝ ꯔꯥꯏꯐꯜꯅ ꯑꯃꯨꯛ ꯑꯩꯈꯣꯏ ꯏꯝꯐꯥꯜ ꯂꯣꯝꯗ ꯄꯨꯊꯣꯛꯄꯤꯔꯛꯇꯨꯅ ꯏꯝꯐꯥꯜꯒꯤ ꯃꯐꯝ ꯃꯐꯝ ꯀꯌꯥꯒꯤ ꯔꯤꯂꯤꯐ ꯀꯦꯝꯞꯇ ꯆꯪꯖꯐꯝ ꯂꯧꯗꯨꯅ ꯉꯁꯤ ꯐꯥꯎꯕ ꯂꯩꯔꯤ꯫ ꯉꯁꯤꯒ ꯊꯥ 3 ꯁꯨꯔꯛꯑꯕ ꯑꯁꯤꯐꯥꯎꯗ ꯂꯩꯔꯤꯕ ꯏꯟꯗꯤꯌꯥꯒꯤ ꯒꯣꯔꯃꯦꯟꯅ, ꯏꯟꯗꯤꯌꯥ ꯁꯔꯀꯥꯔꯅ ꯉꯁꯤ ꯐꯥꯎ ꯋꯥꯍꯩ ꯑꯃꯠꯇ ꯐꯣꯡꯗꯣꯛꯇꯅ ꯂꯩꯕꯁꯦ ꯃꯣꯔꯦ ꯄ꯭ꯔꯖꯥ ꯑꯃꯒꯤ ꯃꯍꯨꯠ ꯁꯤꯟꯖꯔꯒ ꯑꯗꯨꯛꯀꯤ ꯃꯇꯤꯛ ꯄꯦꯟꯖꯗꯦ꯫ ꯃꯔꯝꯗꯤ ꯃꯃꯥꯡꯗ ꯃꯦꯒꯤ ꯇꯥꯡ 3ꯗ ꯊꯥꯈ꯭ꯔꯕ ꯌꯨꯝ ꯃꯩ ꯄꯨꯟꯅ ꯆꯥꯛꯈꯤꯗ꯭ꯔꯕ, ꯆꯥꯛꯇꯗꯅ ꯂꯩꯍꯧꯕ ꯈꯔꯗꯨꯗ ꯂꯥꯟꯖꯦꯟꯅꯔꯛꯂꯤꯕ ꯑꯩꯈꯣꯏꯅ ꯑꯃꯨꯛ ꯑꯩꯈꯣꯏ ꯃꯣꯔꯦꯗ ꯆꯪꯕ ꯃꯇꯝꯗ ꯌꯨꯝ ꯃꯩ ꯆꯥꯛꯍꯧꯗꯗꯨꯅ ꯂꯩꯍꯧꯔꯤꯕ ꯌꯨꯝꯁꯤꯡꯗꯨꯗ ꯑꯩꯈꯣꯏ ꯆꯪꯗꯨꯅ ꯂꯩꯔꯒ ꯑꯩꯈꯣꯏꯒꯤ ꯌꯨꯝ ꯆꯥꯛꯈꯤꯕꯁꯤꯡꯗꯣ ꯑꯃꯨꯛ ꯅꯧꯅ ꯁꯥꯅꯕ ꯍꯥꯏꯗꯨꯅ ꯋꯥꯈꯜꯗ ꯑꯁꯥ ꯇꯧꯔꯒ ꯂꯩꯖꯕꯗꯣ ꯏꯈꯪ ꯈꯪꯍꯧꯗꯅ ꯉꯔꯥꯡ ꯀꯨꯀꯤ ꯂꯥꯜꯍꯧꯕꯁꯤꯡꯅ ꯂꯩꯍꯧꯔꯤꯕ ꯌꯨꯝꯁꯤꯡꯗꯣ ꯄꯨꯝꯅꯃꯛ ꯇꯨꯝꯅ ꯃꯩ ꯆꯥꯛꯄꯗ ꯃꯣꯔꯦꯗ ꯂꯩꯔꯤꯕ ꯑꯁꯥꯝ ꯔꯥꯏꯐꯜ ꯑꯃꯗꯤ ꯁꯦꯀ꯭ꯌꯨꯔꯤꯇꯤ ꯂꯩꯔꯤꯕ ꯃꯌꯥꯝꯗꯨꯒꯤ ꯃꯃꯥꯡꯗ ꯑꯗꯨꯛ ꯌꯥꯝꯕ ꯌꯨꯝ ꯊꯥꯕꯗ ꯃꯈꯣꯏꯅ ꯀꯟꯗꯕ ꯍꯥꯏꯕꯁꯦ ꯈ꯭ꯋꯥꯏꯗꯒꯤ ꯂꯥꯏꯕꯛ ꯊꯤꯕꯅꯤ ꯑꯃꯗꯤ ꯊꯃꯣꯏ ꯁꯣꯛꯏ, ꯋꯥꯈꯜ ꯌꯥꯝ ꯅꯨꯡꯉꯥꯏꯇꯦ꯫ ꯃꯔꯝ ꯑꯗꯨꯅ ꯉꯁꯤꯒꯤ ꯄꯥꯜꯂꯤꯕ ꯂꯩꯉꯥꯛꯅ ꯑꯊꯨꯕ ꯃꯇꯝꯗ ꯁꯥꯟꯇꯤ ꯂꯩꯍꯟꯕꯤꯌꯨ꯫ ꯉꯁꯤ ꯐꯝꯖꯔꯤꯕ ꯑꯩꯈꯣꯏꯒꯤ ꯃꯣꯔꯦꯗꯒꯤ ꯂꯥꯟꯖꯦꯟꯅꯔꯛꯂꯤꯕ ꯏꯆꯥ, ꯑꯄꯤꯛ ꯑꯄꯤꯛꯄ ꯏꯆꯥ ꯀꯌꯥꯅ ꯒꯣ ꯕꯦꯛ ꯑꯁꯥꯝ ꯔꯥꯏꯐꯜ ꯊꯥꯕ ꯆꯦ ꯄꯥꯏꯗꯨꯅ ꯏꯆꯥꯁꯤꯡꯅ ꯐꯝꯃꯤꯕ ꯑꯃꯗꯤ ꯑꯩꯈꯣꯏ ꯃꯩꯇꯩꯗꯤ ꯁꯥꯟꯇꯤ ꯄꯥꯝꯕꯅꯤ꯫ ꯖꯥꯇꯤ ꯑꯃꯠꯇꯗ ꯑꯃꯗꯤ ꯐꯨꯔꯨꯞ ꯑꯃꯠꯇꯗ ꯑꯩꯈꯣꯏꯅ ꯇꯥꯟꯈꯤꯕ ꯂꯩꯇꯦ꯫ ꯃꯅꯤꯄꯨꯔꯗ ꯑꯩꯈꯣꯏ ꯄꯨꯟꯅ ꯍꯤꯡꯃꯤꯟꯅꯁꯤ, ꯄꯨꯟꯅ ꯂꯩꯃꯤꯟꯅꯁꯤ ꯍꯥꯏꯕꯅꯤ꯫ ꯑꯗꯨꯕꯨ ꯉꯁꯤ ꯇꯣꯈꯥꯏ ꯇꯥꯅꯤꯡꯕ ꯑꯃꯗꯤ ꯕꯔꯃꯥꯔꯣꯝꯗꯒꯤ, ꯃ꯭ꯌꯥꯟꯃꯥꯔꯔꯣꯝꯗꯒꯤ ꯆꯦꯟꯁꯤꯜꯂꯛꯄ ꯈꯨꯜꯂꯛꯇ ꯏ ꯆꯪꯕ ꯃꯈꯣꯏ ꯀꯌꯥ ꯂꯥꯛꯇꯨꯅ ꯉꯁꯤ ꯑꯩꯈꯣꯏꯕꯨ ꯀꯥꯡꯈꯣꯡ ꯆꯥꯏꯍꯟꯗꯨꯅ ꯑꯩꯈꯣꯏꯕꯨ ꯃꯣꯏꯅ ꯇꯥꯟꯕ ꯑꯁꯦ ꯑꯩꯈꯣꯏ ꯌꯥꯝꯅ ꯅꯨꯡꯉꯥꯏꯇꯕ ꯑꯃꯗꯤ ꯌꯥꯝꯅ ꯅꯨꯡꯉꯥꯏꯖꯗꯦ꯫ ꯃꯔꯝ ꯑꯗꯨꯅ ꯉꯁꯤꯒꯤ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯅ ꯑꯊꯨꯕ ꯃꯇꯝꯗ ꯋꯥꯔꯣꯏꯁꯤꯟ ꯄꯨꯔꯛꯇꯨꯅ ꯃꯅꯤꯄꯨꯔꯗ ꯑꯃꯗꯤ ꯑꯩꯈꯣꯏ ꯃꯣꯔꯦꯗ ꯁꯦꯀ꯭ꯌꯨꯔꯤꯇꯤ ꯃꯇꯤꯛ ꯆꯥꯅ ꯑꯁꯥꯝ ꯔꯥꯏꯐꯜ, MR ꯑꯃꯗꯤ ꯀꯃꯥꯟꯗꯣ ꯊꯥꯖꯤꯟꯕꯤꯗꯨꯅ ꯑꯩꯈꯣꯏꯕꯨ ꯃꯍꯧꯁꯥꯒꯤ ꯄꯨꯟꯁꯤꯗ ꯑꯃꯨꯛꯇꯗꯤ ꯂꯩꯍꯟꯕꯤꯌꯨ ꯍꯥꯏꯕ ꯋꯥꯐꯝꯁꯦ ꯉꯁꯤ ꯁꯔꯀꯥꯔꯒꯤ ꯃꯐꯝꯗ ꯊꯝꯖꯔꯤ꯫ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯉꯥꯒꯤ ꯃꯤꯇꯝꯒꯤ ꯃꯈ꯭ꯋꯥꯡꯗ ꯅꯨꯄꯤꯁꯤꯡꯅ ꯐꯅꯦꯛ ꯃꯌꯦꯛ ꯅꯥꯏꯕ ꯁꯦꯠꯆꯤꯟꯗꯨꯅ ꯉꯁꯤ ꯀꯪꯂꯥ ꯃꯃꯥꯡꯗ ꯃꯤꯌꯥꯝꯅ ꯈꯣꯡꯒꯣꯏꯅꯈ꯭ꯔꯦ꯫ ꯍꯧꯈꯤꯕ ꯖꯨꯂꯥꯏ 25ꯗ ꯃꯤꯖꯣꯔꯥꯝꯗ ꯆꯠꯈꯤꯕ ꯁꯣꯂꯤꯗꯥꯔꯤꯇꯤ ꯔꯦꯂꯤ ꯑꯃꯗ ꯃꯅꯤꯄꯨꯔꯒꯤ ꯆꯤꯐ ꯃꯤꯅꯤꯁꯇꯔꯗ ꯐꯖꯗꯕ ꯋꯥꯍꯩ ꯋꯥꯇꯥ ꯀꯌꯥꯅ ꯏꯕ ꯄ꯭ꯂꯥꯀꯥꯔꯗꯁꯤꯡ ꯄꯥꯏꯗꯨꯅ ꯆꯠꯈꯤꯕ ꯔꯦꯂꯤ ꯑꯗꯨꯒꯤ ꯄꯥꯎꯈꯨꯝ ꯄꯤꯕ ꯑꯣꯏꯅ ꯉꯁꯤ ꯃꯥꯏ ꯃꯅꯤꯄꯨꯔꯅ ꯁꯤꯟꯗꯨꯅ Protest Against Mizoram Chief Minister ꯍꯥꯏꯕꯒꯤ ꯕꯦꯅꯔ ꯃꯈꯥꯗ ꯅꯨꯄꯤꯁꯤꯡꯒꯤ ꯑꯣꯏꯕ ꯅꯨꯄꯤꯁꯤꯡꯅ ꯁꯦꯠꯀꯗꯕ ꯃꯌꯦꯛ ꯅꯥꯏꯕ ꯐꯅꯦꯛ ꯁꯦꯠꯂꯕ ꯖꯣꯔꯥꯝꯊꯪꯉꯥꯕꯨ ꯃꯤꯌꯥꯝ ꯃꯃꯥꯡꯗ ꯈꯣꯡꯒꯣꯏꯅꯈꯤꯕꯅꯤ꯫ ꯃꯥꯏ ꯃꯅꯤꯄꯨꯔꯒꯤ ꯁ꯭ꯄꯣꯛꯁꯄꯥꯔꯁꯟ ꯑꯣꯏꯔꯤꯕꯤ ꯃꯉꯥꯡꯂꯩꯃ ꯁꯂꯥꯏꯉꯥꯟꯕꯤꯅ ꯄꯥꯎꯃꯤꯁꯤꯡꯗ ꯐꯣꯡꯗꯣꯛꯈꯤꯕꯗ, ꯁꯚꯦꯟ ꯁꯤꯁꯇꯔ ꯁ꯭ꯇꯦꯠ ꯍꯥꯏꯔꯒ ꯈꯪꯅꯔꯤꯕ ꯂꯝꯁꯤꯡ ꯑꯁꯤꯕꯨ ꯊꯨꯒꯥꯏꯅꯅꯕ ꯁꯤꯜꯂꯛꯄ ꯑꯃꯗꯤ ꯃꯅꯤꯄꯨꯔꯒꯤ ꯏꯟꯇꯤꯒ꯭ꯔꯤꯇꯤ ꯁꯤꯡꯅꯔꯛꯄꯁꯤꯡ ꯌꯥꯅꯤꯡꯗꯦ꯫ ꯃꯅꯤꯄꯨꯔꯒꯤ ꯆꯤꯐ ꯃꯤꯅꯤꯁꯇꯔꯗꯤ ꯄꯣꯄꯤ ꯄ꯭ꯂꯥꯟꯇꯦꯁꯟ ꯇꯧꯕꯒꯤ ꯃꯥꯌꯣꯛꯇ ꯂꯦꯞꯄꯅ ꯃꯍꯥꯛꯅ ꯔꯤꯖꯥꯔꯚ ꯐꯣꯔꯦꯁꯠꯁꯤꯡꯕꯨ ꯉꯥꯛꯅꯅꯕ ꯁꯤꯟꯕꯅꯤ ꯑꯃꯗꯤ ꯏꯂꯤꯒꯦꯜ ꯃꯥꯏꯒ꯭ꯔꯦꯟꯠꯁꯤꯡꯕꯨ ꯇꯛꯊꯣꯛꯅꯅꯕ ꯍꯣꯠꯅꯕꯅꯤ꯫ ꯑꯗꯨꯕꯨ ꯍꯟꯗꯛꯀꯤ ꯖꯣꯔꯥꯝꯊꯪꯉꯥꯒꯤ ꯃꯑꯣꯡ ꯑꯁꯤꯗꯤ ꯅꯥꯔꯀꯣ ꯇꯦꯔꯣꯔꯤꯁꯠꯁꯤꯡꯕꯨ ꯁꯄꯣꯔꯠ ꯇꯧꯏ ꯍꯥꯏꯅ ꯇꯥꯛꯄꯅꯤ ꯍꯥꯏꯈꯤ꯫ ꯖꯣꯔꯥꯝꯊꯪꯉꯥꯅ ꯑꯩꯈꯣꯏꯒꯤ ꯄꯥꯕꯨꯡ, ꯄꯤꯄꯜ CM ꯍꯥꯏꯔꯒ ꯈꯪꯅꯔꯤꯕ ꯑꯩꯈꯣꯏꯒꯤ ꯃꯤꯌꯥꯝꯒꯤ ꯁꯦꯟꯇꯤꯃꯦꯟꯠꯕꯨ ꯈꯪꯕꯤꯔꯤꯕ ꯄꯥꯕꯨꯡꯕꯨ ꯃꯍꯥꯛꯅ ꯌꯥꯝꯅ ꯎꯁꯤꯠ ꯊꯑꯣꯏꯗꯅ ꯀꯩꯁꯨ ꯂꯩꯇꯅ ꯑꯩꯈꯣꯏꯒꯤ ꯁ꯭ꯇꯦꯠꯇ, ꯑꯩꯈꯣꯏꯒꯤ ꯁ꯭ꯇꯦꯠꯀꯤ ꯏꯟꯇꯔꯅꯦꯜ ꯑꯦꯐꯦꯌꯔꯁꯇ ꯃꯥꯅ ꯈꯨꯠ ꯊꯤꯟꯖꯤꯜꯂꯛꯄꯁꯦ ꯑꯩꯈꯣꯏ ꯌꯥꯝꯅ ꯍꯥꯏꯂꯤ ꯑꯣꯏꯅ ꯀꯟꯗꯦꯝ ꯇꯧꯖꯔꯤ꯫ ꯃꯥꯅ ꯃꯥꯒꯤ ꯁ꯭ꯇꯦꯠ ꯂꯩꯒꯗꯕꯅꯤ꯫ ꯑꯩꯈꯣꯏꯒꯤ ꯁꯚꯦꯟ ꯁꯤꯁꯇꯔ ꯍꯥꯏꯗꯅ ꯂꯩꯔꯤꯕ ꯁ꯭ꯇꯦꯠ ꯑꯁꯤꯕꯨ ꯃꯍꯥꯛꯅ ꯊꯨꯒꯥꯏꯅꯕ ꯁꯤꯜꯂꯤꯕ, ꯗꯤꯁꯏꯟꯇꯤꯒ꯭ꯔꯦꯠ ꯇꯧꯅꯕ ꯍꯣꯠꯅꯔꯤꯕ ꯑꯩꯈꯣꯏꯒꯤ ꯃꯅꯤꯄꯨꯔꯒꯤ ꯏꯟꯇꯤꯒ꯭ꯔꯤꯇꯤꯗ ꯁꯤꯡꯅꯔꯛꯏꯕꯁꯤ ꯇꯁꯦꯡꯅ ꯑꯩꯈꯣꯏ ꯌꯥꯅꯤꯡꯗꯦ꯫ ꯄꯤꯄꯜ CM, ꯑꯩꯈꯣꯏꯒꯤ ꯃꯅꯤꯄꯨꯔꯒꯤ ꯄꯤꯄꯜ CM ꯄꯥꯕꯨꯡ ꯏꯀꯥꯏ ꯈꯨꯝꯅꯕꯗ ꯃꯇꯤꯛ ꯆꯥꯔꯕ ꯄꯥꯕꯨꯡ ꯕꯤꯔꯦꯟꯗꯤ ꯃꯤꯌꯥꯝꯒꯤꯗꯃꯛꯇ ꯊꯣꯛꯄꯤꯔꯛꯄ, ꯃꯤꯌꯥꯝꯒꯤꯗꯃꯛꯇ ꯃꯥꯁꯦ ꯄ꯭ꯔꯣꯇꯦꯛꯇꯔꯅꯤ, ꯃꯤꯌꯥꯝꯒꯤꯗꯃꯛꯇ ꯃꯥꯁꯦ ꯑꯩꯈꯣꯏꯒꯤ ꯁꯦꯚꯤꯌꯔꯅꯤ꯫ ꯃꯔꯝꯗꯤ ꯃꯍꯥꯛꯀꯤ ꯄꯣꯄꯤ ꯄ꯭ꯂꯥꯟꯇꯦꯁꯟꯒꯤ ꯄꯨꯔꯥ ꯑꯦꯒꯦꯟꯁꯅꯤ꯫ ꯉꯁꯤꯒꯤ ꯈꯣꯡꯖꯪ ꯑꯗꯨꯗ ꯖꯣꯔꯥꯝꯊꯪꯉꯥꯒꯤ ꯃꯤꯇꯝ ꯄꯣꯠꯂꯣꯏꯅꯕ ꯄꯨꯊꯣꯔꯛꯄꯗ ꯃꯤꯌꯥꯝꯒꯤ ꯈꯣꯡꯌꯥꯗ ꯇꯣꯡꯂꯤꯕ ꯆꯝꯄꯜꯁꯤꯡꯅ ꯃꯃꯥꯏꯗ ꯀꯟꯈꯤ꯫ ꯃꯤꯇꯝ ꯑꯗꯨꯕꯨ ꯃꯩ ꯊꯥꯅꯅꯕ ꯄꯨꯊꯣꯔꯛꯄꯗ ꯃꯅꯤꯄꯨꯔ ꯄꯨꯂꯤꯁꯀꯤ ꯀꯥꯡꯕꯨꯅ ꯃꯤꯇꯝ ꯑꯗꯨꯕꯨ ꯂꯧꯁꯤꯟꯈꯤ꯫ ꯈꯣꯡꯖꯪꯂꯣꯏꯁꯤꯡꯅ ꯃꯈꯨꯠꯇ "ꯃꯤꯖꯣꯔꯥꯝꯒꯤ Chief Minister should not interfere to Manipur issues, terrorist Chief Minister Mizoram Zoramthanga, Mizoram Chief Minister down down" ꯍꯥꯏꯕꯅꯆꯤꯡꯕ ꯄ꯭ꯂꯥꯀꯥꯔꯗꯁꯤꯡ ꯂꯣꯏꯅꯈꯤ꯫ ꯇꯥꯡ 26ꯇ ꯃꯤꯖꯣꯔꯥꯝꯒꯤ ꯆꯤꯐ ꯃꯤꯅꯤꯁꯇꯔ ꯅꯥꯀꯜ ꯑꯃꯔꯣꯝꯗ ꯆꯞ ꯃꯥꯟꯅꯕ ꯗꯥꯕꯤ ꯑꯗꯨ ꯇꯧꯔꯗꯨꯅ ꯉꯔꯥꯡ ꯅꯨꯃꯤꯗꯥꯡ ꯈꯣꯡꯍꯥꯝꯄꯥꯠ ꯈꯨꯅꯧ ꯌꯥꯏꯐ ꯊꯧꯁꯤꯜ ꯅꯨꯄꯤ ꯂꯨꯞ ꯑꯃꯗꯤ SDYC club ꯑꯅꯤꯅ ꯈꯨꯠꯁꯝꯅꯗꯨꯅ ꯈꯣꯉꯥꯄꯥꯠꯀꯤ ꯑꯀꯣꯏꯕ ꯃꯐꯝꯁꯤꯡꯗ ꯃꯩꯔꯥꯒꯤ ꯔꯦꯂꯤ ꯆꯠꯇꯨꯅ ꯈꯣꯜꯂꯥꯎ ꯀꯌꯥꯁꯨ ꯂꯥꯎꯈꯤ꯫ ꯈꯣꯡꯆꯠ ꯑꯗꯨꯗ ꯁꯔꯨꯛ ꯌꯥꯈꯤꯕꯤ ꯃꯩꯔꯥ ꯄꯥꯏꯕꯤ ꯑꯃꯅ ꯃꯤꯖꯣꯔꯥꯝꯒꯤ ꯆꯤꯐ ꯃꯤꯅꯤꯁꯇꯔꯅ ꯃꯊꯧ ꯅꯠꯇꯅ ꯃꯊꯧ ꯁꯥꯔꯛꯄꯕꯨ ꯌꯥꯅꯤꯡꯗꯕ ꯐꯣꯡꯗꯣꯛꯄꯒ ꯂꯣꯏꯅꯅ ꯋꯥꯐꯝ ꯀꯌꯥ ꯐꯣꯡꯗꯣꯛꯈꯤ꯫ ꯊꯨꯒꯥꯏꯕ! ꯃꯤꯅꯤꯁꯇꯔꯅ ꯉꯥꯡꯉꯒ ꯉꯥꯡꯕ, ꯇꯨꯃꯤꯟꯅ ꯂꯩꯔꯒ ꯂꯩꯕ ꯁ꯭ꯇꯦꯠ ꯒꯚꯔꯟꯃꯦꯟꯠ! ꯁꯨꯒꯤ ꯒ꯭ꯔꯥꯎꯟ ꯊꯨꯒꯥꯏꯕ! ꯁꯦꯟꯇꯔꯅ ꯉꯥꯡꯉꯒ ꯉꯥꯡꯕ! State government! ꯃꯤꯖꯣꯔꯥꯝꯒꯤ ꯆꯤꯐ ꯃꯤꯅꯤꯁꯇꯔꯒꯤ ꯈꯣꯡꯆꯠ! ꯏꯟꯗꯤꯌꯥꯒꯤ ꯂꯩꯉꯥꯛꯅ ꯃꯅꯤꯄꯨꯔꯗ ꯌꯦꯡꯉꯤꯕ ꯃꯤꯠꯌꯦꯡ! ꯁꯨꯒꯤ ꯒ꯭ꯔꯥꯎꯟ ꯉꯁꯤ ꯆꯨꯔꯥꯆꯥꯟꯄꯨꯔꯗ ꯃꯅꯤꯄꯨꯔ ꯌꯨꯅꯤꯚꯔꯁꯤꯇꯤꯗ ꯃꯥꯁꯇꯔ ꯑꯃꯗꯤ ꯔꯤꯖꯥꯔꯚ ꯁ꯭ꯀꯣꯂꯔꯁ ꯑꯣꯏꯅ ꯂꯩꯔꯝꯕ ꯀꯨꯀꯤ-ꯖꯣ ꯁꯥꯇ꯭ꯔ ꯁꯥꯇ꯭ꯔꯤ 200ꯔꯣꯝꯅ ꯃꯈꯣꯏꯕꯨ ꯂꯥꯏꯔꯤꯛ ꯇꯝꯍꯟꯕꯤꯌꯨ ꯍꯥꯏꯅ ꯄ꯭ꯔꯣꯇꯦꯁ ꯇꯧꯈ꯭ꯔꯦ꯫ Kuki-Zo Students of Manipur Universityꯅ ꯁꯤꯟꯗꯨꯅ ꯄꯥꯡꯊꯣꯛꯈꯤꯕ ꯄ꯭ꯔꯣꯇꯦꯁ ꯑꯗꯨꯗ ꯃꯈꯣꯏꯅ ꯏꯝꯐꯥꯜꯗ ꯑꯃꯨꯛ ꯍꯟꯅ ꯂꯥꯛꯇꯨꯅ ꯃꯍꯩ ꯃꯈꯥ ꯆꯠꯊꯕ ꯍꯥꯏꯕꯁꯤ ꯑꯣꯏꯊꯣꯛꯂꯔꯣꯏ, ꯃꯗꯨꯒꯤ ꯃꯊꯛꯇ ꯑꯀꯤ ꯇꯨꯖꯨꯡꯕꯅ ꯃꯔꯝ ꯑꯣꯏꯔꯒ ꯂꯥꯛꯄ ꯉꯝꯗꯕꯒꯤ ꯐꯤꯕꯝꯗ ꯂꯩꯔꯦ꯫ ꯑꯗꯨꯅ ꯃꯔꯝ ꯑꯣꯏꯔꯒ ꯃꯅꯤꯄꯨꯔꯒꯤ ꯒꯚꯔꯅꯔꯗ ꯃꯈꯣꯏꯕꯨ ꯑꯇꯣꯞꯄ ꯃꯈꯣꯏꯅ ꯃꯈꯥ ꯇꯥꯅ ꯃꯍꯩ ꯇꯝꯊꯕꯗ ꯁꯦꯐ ꯑꯣꯏꯒꯗꯕ ꯌꯨꯅꯤꯚꯔꯁꯤꯇꯤꯗ ꯇ꯭ꯔꯥꯟꯁꯐꯔ ꯇꯧꯕ ꯌꯥꯅꯅꯕ ꯁꯤꯟꯕꯤꯌꯨ ꯑꯃꯗꯤ ꯍꯧꯖꯤꯛ ꯃꯥꯁꯇꯔꯒꯤ ꯄꯥꯡꯊꯣꯛꯀꯗꯧꯔꯤꯕ ꯑꯦꯛꯖꯥꯝ ꯑꯁꯤ ꯆꯨꯔꯥꯆꯥꯟꯄꯨꯔ ꯑꯃꯗꯤ ꯀꯥꯡꯄꯣꯛꯄꯤꯗ ꯁꯦꯟꯇꯔ ꯁꯤꯟꯕꯤꯅꯅꯕ ꯃꯤꯅꯤꯁꯇ꯭ꯔꯤ ꯑꯣꯐ ꯑꯦꯖꯨꯀꯦꯁꯟꯒꯤ ꯃꯤꯠꯌꯦꯡ ꯆꯤꯡꯁꯤꯜꯂꯛꯂꯤ꯫ ꯍꯧꯖꯤꯛ ꯏꯟꯇꯔꯅꯦꯠ ꯕꯦꯟ ꯇꯧꯕꯅ ꯃꯔꯝ ꯑꯣꯏꯔꯒ ꯑꯣꯟꯂꯥꯏꯟ ꯀ꯭ꯂꯥꯁꯀꯤ ꯈꯨꯗꯣꯡꯆꯥꯗꯕꯒ ꯂꯩꯕꯅ ꯃꯈꯣꯏꯒꯤ ꯀꯦꯔꯤꯌꯔ ꯑꯁꯤ ꯃꯥꯡꯂꯗ꯭ꯔꯥ ꯍꯥꯏꯕꯒꯤ ꯅꯨꯡꯅꯥꯡꯕꯁꯨ ꯐꯣꯡꯗꯣꯛꯂꯛꯂꯤ꯫ ꯁꯥꯇ꯭ꯔ ꯁꯥꯇ꯭ꯔꯤꯁꯤꯡ ꯑꯁꯤꯒꯤ ꯈꯜꯂꯒ UGC, Manipur governor, ministry of ꯑꯦꯖꯨꯀꯦꯁꯟꯅ ꯑꯈꯟꯅꯕ ꯃꯤꯠꯌꯦꯡ ꯆꯪꯍꯜꯂꯛꯄꯒꯤ ꯑꯄꯥꯝꯕꯁꯨ ꯐꯣꯡꯗꯣꯔꯛꯂꯤ꯫ ꯆꯍꯤ ꯑꯁꯤꯒꯤ ꯃꯦ 3ꯗꯒꯤ ꯂꯝꯗꯝ ꯑꯁꯤꯗ ꯀꯥꯡꯂꯨꯞ ꯑꯅꯤꯒꯤ ꯃꯔꯛꯇ ꯊꯥ 2 ꯍꯦꯟꯅ ꯎꯪꯈꯠꯅꯗꯨꯅ ꯂꯩꯔꯤꯉꯩ ꯆꯩꯔꯛꯇ ꯀꯨꯀꯤꯁꯤꯡꯗ ꯆꯥꯅ ꯊꯛꯅꯅꯕ ꯌꯥꯎꯅ ꯇꯣꯉꯥꯟ ꯇꯣꯉꯥꯟꯕ ꯄꯣꯠꯆꯩ ꯊꯤꯜꯂꯨꯕꯅꯤ ꯍꯥꯏꯕ ꯃꯤꯑꯣꯏ ꯑꯃ ꯃꯤꯌꯥꯝꯅ ꯐꯥꯔꯕ ꯃꯇꯨꯡ ꯈꯣꯡꯖꯣꯝ ꯄꯨꯂꯤꯁ ꯁ꯭ꯇꯦꯁꯟꯗ ꯁꯤꯟꯅꯈ꯭ꯔꯦ꯫ ꯈꯣꯏꯁꯥꯎꯅꯔꯕ ꯃꯤꯌꯥꯝꯅ ꯐꯥꯈ꯭ꯔꯕ ꯀꯨꯀꯤꯗ ꯄꯣꯠꯆꯩ ꯊꯤꯜꯂꯨꯕ ꯃꯩꯇꯩ ꯑꯗꯨꯒꯤ ꯃꯌꯨꯝ ꯊꯨꯗꯦꯛꯈ꯭ꯔꯦ, ꯈꯨꯟꯗꯒꯤꯁꯨ ꯇꯥꯟꯊꯣꯛꯈ꯭ꯔꯦ꯫ ꯀꯨꯀꯤꯗ ꯄꯣꯠꯆꯩ ꯊꯤꯜꯂꯝꯕꯒꯤ ꯃꯔꯥꯜꯗ ꯐꯥꯔꯕ ꯃꯤꯑꯣꯏ ꯑꯗꯨꯗꯤ ꯇꯦꯛꯆꯝ ꯂꯥꯏꯕꯨꯡ ꯂꯩꯀꯥꯏꯗꯒꯤ ꯅꯥꯎꯔꯦꯝ ꯀꯦꯃꯔ, ꯆꯍꯤ 32, ꯑꯄꯣꯛꯄ ꯂꯩꯈꯤꯗ꯭ꯔꯕ ꯅꯥꯎꯔꯦꯝ ꯏꯉꯣꯆꯥ ꯀꯧꯏ ꯍꯥꯏꯔꯤ꯫ ꯈꯣꯏꯁꯥꯎꯅꯔꯕ ꯈꯨꯟꯒꯤ ꯃꯤꯌꯥꯝꯅ ꯉꯔꯥꯡ ꯅꯨꯡꯊꯤꯜ ꯃꯤꯐꯝ ꯄꯥꯡꯊꯣꯛꯇꯨꯅ ꯃꯍꯥꯛꯄꯨ ꯈꯨꯟꯗ ꯂꯩꯍꯟꯗꯅꯅꯕ ꯋꯥꯔꯦꯞ ꯂꯧꯈ꯭ꯔꯕ ꯃꯇꯨꯡ ꯉꯔꯥꯡ ꯅꯨꯡꯊꯤꯜ ꯃꯤꯌꯥꯝ ꯍꯧꯔꯛꯇꯨꯅ ꯃꯌꯨꯝ ꯊꯨꯗꯦꯛꯈꯤꯕꯅꯤ꯫ ꯃꯤꯌꯥꯝꯅ ꯃꯌꯨꯝ ꯊꯨꯗꯦꯛꯄ ꯆꯪꯂꯨꯕꯗ ꯌꯨꯝ ꯑꯗꯨꯗ ꯃꯤ ꯑꯃꯠꯇ ꯂꯩꯔꯝꯗ꯭ꯔꯦ ꯍꯥꯏꯔꯤ꯫ ꯀꯨꯀꯤꯗ ꯄꯣꯠꯆꯩ ꯊꯤꯜꯂꯨꯕꯅꯤ ꯍꯥꯏꯕ ꯃꯤꯑꯣꯏ ꯑꯗꯨ ꯉꯔꯥꯡ ꯅꯨꯃꯤꯗꯥꯡ ꯈꯣꯡꯖꯣꯝ ꯄꯨꯂꯤꯁꯇꯒꯤ ꯊꯥꯗꯣꯛꯈ꯭ꯔꯦ ꯍꯥꯏꯔꯤ꯫ ꯄꯥꯎ ꯑꯁꯤꯅ ꯍꯥꯏ, ꯅꯍꯥꯟ ꯅꯨꯡꯊꯤꯜ ꯄꯨꯡ 4ꯔꯣꯝ ꯇꯥꯔꯛꯄ ꯃꯇꯝꯗ ꯊꯧꯕꯥꯜ ꯗꯤꯁꯇ꯭ꯔꯤꯛꯀꯤ ꯂꯥꯡꯉꯊꯦꯜ ꯃꯃꯥꯡꯗ ꯂꯩꯕ ꯍꯉꯣꯏꯄꯥꯠꯀꯤ ꯑꯦꯔꯤꯌꯥꯒꯤ ꯆꯤꯡꯗ ꯕꯣꯂꯦꯔꯣ ꯑꯃꯗ ꯂꯥꯛꯄ ꯅꯣꯡꯃꯩ ꯄꯥꯏꯕ ꯃꯤꯑꯣꯏ ꯈꯔ ꯅꯥꯎꯔꯦꯝ ꯀꯦꯃꯔꯒ ꯀꯨꯝꯊꯔꯛꯄ ꯃꯐꯝ ꯑꯗꯨꯒꯤ ꯃꯤꯌꯥꯝꯅ ꯂꯥꯞꯅ ꯎꯅꯈꯤ꯫ ꯇꯨꯡꯗ ꯕꯣꯂꯦꯔꯣꯗ ꯂꯥꯛꯄ ꯃꯤꯑꯣꯏꯁꯤꯡ ꯑꯗꯨꯅ ꯍꯟꯗꯨꯅ ꯆꯠꯈ꯭ꯔꯕ ꯃꯇꯨꯡꯗ ꯑꯦꯛꯇꯤꯚꯥ ꯑꯃ ꯊꯧꯔꯒ ꯅꯥꯎꯔꯦꯝ ꯀꯦꯃꯔ ꯆꯤꯡꯂꯣꯝꯗꯒꯤ ꯀꯨꯝꯊꯔꯛꯄꯗ ꯃꯤꯌꯥꯝꯅ ꯐꯥꯗꯨꯅ ꯋꯥꯍꯪ ꯄꯥꯎꯍꯪ ꯇꯧꯕꯗ ꯀꯨꯀꯤꯗ ꯄꯣꯠ ꯆꯩ ꯊꯤꯜꯂꯨꯕꯅꯤ ꯍꯥꯏꯕ ꯈꯪꯕ ꯉꯝꯕꯗꯒꯤ ꯄꯨꯂꯤꯁꯇ ꯁꯤꯟꯅꯔꯛꯈꯤꯕꯅꯤ ꯍꯥꯏꯔꯤ꯫ ꯃꯤꯑꯣꯏ ꯑꯁꯤ ꯍꯥꯟꯅꯗꯒꯤ ꯆꯤꯡꯅꯗꯨꯅ ꯃꯤꯌꯥꯝꯅꯁꯨ ꯁꯦꯟꯅꯔꯒ ꯂꯩꯔꯛꯄ ꯃꯤꯁꯛꯅꯤ ꯍꯥꯏꯔꯤ꯫ ꯇꯦꯛꯆꯝꯒꯤ ꯃꯁꯤꯡ ꯌꯥꯝꯂꯕ ꯃꯩꯔꯥ ꯄꯥꯏꯕꯤꯁꯤꯡꯅ ꯉꯁꯤ ꯅꯨꯡꯊꯤꯜ ꯍꯧꯅꯔꯨꯕ ꯇꯧꯗꯅ ꯊꯣꯛꯅꯔꯛꯇꯨꯅ ꯀꯨꯀꯤꯗ ꯄꯣꯠ ꯆꯩ ꯊꯤꯜꯂꯨꯕꯒꯤ ꯃꯔꯥꯜꯗ ꯃꯌꯨꯝ ꯁꯤꯗꯣꯛꯈꯤꯕꯒ ꯂꯣꯏꯅꯅ ꯊꯧꯗꯣꯛ ꯑꯁꯤꯗ ꯆꯦꯟꯅꯔꯤꯕ ꯃꯤꯑꯣꯏ ꯑꯁꯤ ꯃꯄꯨꯟꯁꯤ ꯆꯨꯞꯄꯒꯤ ꯑꯣꯏꯅ ꯇꯦꯛꯆꯝꯗ ꯂꯩꯕ ꯌꯥꯔꯣꯏ ꯑꯃꯗꯤ ꯃꯍꯥꯛꯄꯨ ꯀꯅꯥꯒꯨꯝꯕꯁꯤꯡꯅ ꯆꯪꯖꯐꯝ ꯄꯤꯔꯝꯕꯁꯨ ꯌꯥꯔꯣꯏ ꯍꯥꯏꯅ ꯃꯤꯌꯥꯝꯅ ꯐꯣꯡꯗꯣꯔꯛꯈꯤ꯫ ꯈꯪꯍꯧꯗꯅ ꯃꯅꯤꯄꯨꯔꯗ ꯀꯥꯡꯂꯨꯞꯀꯤ ꯏꯔꯥꯡ ꯊꯣꯛꯈ꯭ꯔꯕ ꯃꯇꯨꯡ ꯃꯦꯒꯤ 5ꯗ ꯁꯦꯝꯈ꯭ꯔꯕ ꯌꯥꯏꯔꯤꯄꯣꯛ ꯑꯀꯣꯏꯕꯗ ꯂꯩꯔꯤꯕ ꯂꯩꯀꯥꯏ ꯄꯨꯝꯅꯃꯛꯀꯤ ꯏꯃꯥ ꯃꯩꯔꯥ ꯄꯥꯏꯕꯤꯒꯤ ꯂꯨꯞ, ꯑꯣꯜ ꯌꯥꯏꯔꯤꯄꯣꯛ ꯑꯄꯨꯟꯕ ꯏꯃꯥ ꯂꯨꯞꯅ ꯁꯤꯟꯗꯨꯅ ꯉꯁꯤ ꯌꯥꯏꯔꯤꯄꯣꯛ ꯁꯤꯐꯥꯏ ꯂꯩꯀꯥꯏ ꯀꯝꯃꯨꯅꯤꯇꯤ ꯍꯣꯜꯗ ꯅꯨꯄꯤ ꯃꯤꯌꯥꯝꯒꯤ ꯑꯣꯏꯕ ꯑꯄꯨꯟꯕ ꯃꯤꯐꯝ ꯄꯥꯡꯊꯣꯛꯈ꯭ꯔꯦ꯫ ꯂꯣꯏꯅꯅ SP ꯊꯧꯕꯥꯜꯗ ꯃꯦꯃꯣꯔꯦꯟꯗꯝ ꯑꯃ ꯄꯤꯁꯤꯟꯗꯨꯅ ꯗꯤꯃꯥꯟ ꯀꯌꯥ ꯇꯧꯔꯛꯂꯤ꯫ ꯉꯁꯤꯒꯤ ꯃꯤꯐꯝ ꯑꯗꯨꯗ ꯃꯤꯌꯥꯝꯅ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯁꯦꯟꯇꯔ ꯑꯃꯗꯤ ꯁ꯭ꯇꯦꯠ ꯑꯅꯤꯃꯛꯅ ꯀꯔꯤꯁꯨ ꯇꯧꯕ ꯉꯝꯗꯅ ꯂꯩꯔꯤ꯫ ꯀꯨꯀꯤꯅ ꯃꯩꯇꯩꯗ ꯇꯁꯦꯡꯅ ꯂꯥꯟꯗꯥꯔꯛꯂꯤ꯫ ꯃꯤꯖꯣꯔꯥꯝꯒꯤ ꯄꯣꯂꯤꯇꯤꯀꯦꯜ ꯄꯥꯔꯇꯤ ꯄꯨꯝꯅꯃꯛ ꯌꯥꯎꯔꯒ ꯃꯅꯤꯄꯨꯔꯗ ꯂꯥꯟꯗꯥꯔꯛꯂꯕ ꯃꯇꯝ ꯑꯁꯤꯗ ꯃꯅꯤꯄꯨꯔ ꯑꯩꯈꯣꯏꯒꯤ MLAꯁꯤꯡ ꯑꯃꯗꯤ ꯄꯣꯂꯤꯇꯤꯀꯦꯜ ꯄꯥꯔꯇꯤꯁꯤꯡ ꯀꯔꯤ ꯇꯧꯔꯤ? ꯏꯔꯝꯗꯝꯕꯨ ꯀꯟꯅꯅꯕ ꯂꯥꯟꯊꯦꯡꯅꯔꯤꯕ ꯑꯩꯈꯣꯏꯒꯤ ꯏꯔꯩꯆꯥꯁꯤꯡꯅ ꯈꯨꯠꯂꯥꯏ ꯄꯥꯏꯗꯅ ꯀꯔꯤ ꯄꯥꯏꯔꯒ ꯂꯥꯟꯊꯦꯡꯅꯧ ꯍꯥꯏꯕꯅꯣ? ꯈꯨꯠꯂꯥꯏ ꯄꯥꯏꯕꯁꯤꯡ ꯐꯥꯅꯅꯕ ꯂꯩꯉꯥꯛꯅ ꯍꯣꯠꯅꯔꯛꯄ ꯂꯥꯏꯕꯛ ꯊꯤꯕꯅꯤ ꯍꯥꯏꯕ ꯋꯥꯐꯝ ꯀꯌꯥ ꯐꯣꯡꯗꯣꯛꯅꯈꯤ꯫ ꯃꯤꯌꯥꯝꯒꯤ ꯃꯤꯐꯝ ꯑꯗꯨ ꯂꯣꯏꯔꯕ ꯃꯇꯨꯡꯗ ꯃꯤꯌꯥꯝꯒꯤ ꯋꯥꯔꯦꯞꯁꯤꯡ ꯌꯥꯎꯕ ꯃꯦꯃꯣꯔꯦꯟꯗꯝ ꯑꯃ ꯄꯤꯁꯤꯟꯅꯅꯕ ꯃꯤꯐꯝꯗ ꯁꯔꯨꯛ ꯌꯥꯈꯤꯕꯤ ꯅꯨꯄꯤ ꯃꯌꯥꯝ ꯑꯗꯨ ꯄꯨꯟꯅ SP ꯊꯧꯕꯥꯜꯒꯤ ꯑꯣꯐꯤꯁ ꯇꯝꯅ ꯂꯥꯛꯈꯤ꯫ ꯅꯨꯄꯤ ꯃꯌꯥꯝ ꯑꯗꯨ ꯄꯨꯂꯤꯁꯅ ꯊꯧꯕꯥꯜ ꯀꯣꯔꯠ ꯃꯃꯥꯡꯗ ꯊꯠꯇꯨꯅ ꯊꯝꯈꯤ꯫ ꯃꯔꯨ ꯑꯣꯏꯕ ꯂꯨꯞꯀꯤ ꯊꯧ ꯄꯨꯕ ꯅꯨꯄꯤ 10ꯔꯣꯝ ꯈꯟꯒꯠꯂꯒ SP ꯊꯧꯕꯥꯜꯒ ꯎꯅꯗꯨꯅ ꯋꯥꯔꯤ ꯁꯥꯟꯅꯔꯕ ꯃꯇꯨꯡꯗ ꯃꯤꯐꯝꯒꯤ ꯋꯥꯔꯦꯞꯁꯤꯡ ꯌꯥꯎꯕ ꯃꯦꯃꯣꯔꯦꯟꯗꯝ ꯑꯗꯨ SP Thoubal ꯁꯆꯤꯗꯥꯅꯟꯗ ꯁꯣꯏꯕꯝ ꯃꯁꯥꯗ ꯄꯤꯁꯤꯟꯈꯤ꯫ SPꯗ ꯃꯦꯃꯣꯔꯦꯟꯗꯝ ꯄꯤꯁꯤꯜꯂꯕ ꯃꯇꯨꯡ ꯑꯣꯜ ꯌꯥꯏꯔꯤꯄꯣꯛ ꯑꯄꯨꯟꯕ ꯏꯃꯥ ꯂꯨꯞꯀꯤ ꯁꯦꯀ꯭ꯔꯦꯇꯔꯤ ꯃꯇꯧ ꯂꯩꯕꯤ ꯃꯥꯏꯕꯝꯅ ꯐꯣꯡꯗꯣꯔꯛꯄꯗ, ꯃꯔꯝ ꯆꯥꯗꯅ ꯃꯅꯤꯄꯨꯔꯒꯤ ꯃꯐꯝ ꯑꯃꯠꯇꯗ ꯁ꯭ꯇꯦꯠ ꯑꯃꯗꯤ ꯁꯦꯟꯇ꯭ꯔꯦꯜ ꯐꯣꯔꯁꯦꯁꯁꯤꯡ ꯊꯥꯖꯤꯟꯗꯨꯅ ꯃꯤꯌꯥꯝꯕꯨ ꯃꯤꯄꯥꯏꯕ ꯄꯤꯕꯒꯤ ꯊꯕꯛ ꯇꯧꯕꯤꯒꯅꯨ, ꯀꯣꯝꯕꯤꯡ ꯑꯣꯄꯔꯦꯁꯟ ꯇꯧꯕꯤꯒꯅꯨ, ꯍꯥꯟꯅꯅ ꯐꯥꯈ꯭ꯔꯕ ꯃꯤꯑꯣꯏ ꯈꯔꯗꯨ ꯅꯠꯇꯅ ꯃꯈꯥ ꯇꯥꯕ ꯃꯤꯐꯥ ꯃꯤꯄꯨꯟ ꯇꯧꯕꯤꯔꯅꯨ꯫ ꯍꯧꯈꯤꯕ ꯃꯦ 3ꯗ ꯊꯣꯛꯈꯤꯕ ꯊꯧꯗꯣꯛꯁꯤꯡ ꯑꯗꯨ ꯅꯤꯡꯊꯤꯅ ꯅꯩꯅꯔꯕ ꯃꯇꯨꯡ ꯑꯩꯈꯣꯏꯒꯤ ꯐꯥꯈ꯭ꯔꯕ ꯃꯤꯑꯣꯏꯁꯤꯡ ꯑꯗꯨ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯕ ꯋꯥꯔꯦꯞꯁꯤꯡ ꯂꯧꯔꯦ ꯍꯥꯏꯅ ꯐꯣꯡꯗꯣꯛꯂꯛꯈꯤ꯫ ꯍꯧꯖꯤꯛ ꯋꯥꯔꯦꯞ ꯈꯔ ꯃꯦꯃꯣꯔꯦꯟꯗꯝꯒ ꯂꯣꯏꯅꯅ ꯑꯩꯈꯣꯏ ꯊꯧꯕꯥꯜ SPꯗ, ꯁꯨꯄꯔꯤꯟꯇꯦꯟꯗꯦꯟꯠ ꯑꯣꯐ ꯄꯨꯂꯤꯁ ꯊꯧꯕꯥꯜꯗ, ꯁꯥꯔ ꯁꯆꯤꯗꯥꯅꯟꯗꯗ ꯑꯩꯈꯣꯏ ꯄꯤꯁꯟꯖꯔꯝꯃꯦ꯫ ꯑꯩꯈꯣꯏꯒꯤ ꯃꯦꯃꯣꯔꯦꯟꯗꯝ ꯑꯁꯤꯅ ꯍꯥꯏꯅꯤꯡꯉꯤꯕ ꯋꯥꯔꯣꯜꯗꯤ ꯀꯔꯤꯅꯣ ꯍꯥꯏꯕ ꯃꯇꯝꯗ, ꯑꯩꯈꯣꯏ ꯁ꯭ꯇꯦꯠ ꯑꯃꯁꯨꯡ ꯁꯦꯟꯇ꯭ꯔꯦꯜ ꯐꯣꯔꯁꯦꯁ ꯑꯍꯦꯟꯕ ꯑꯩꯈꯣꯏ ꯂꯝ ꯖꯒꯥꯁꯤꯡꯗ ꯑꯍꯦꯟꯕ, ꯃꯅꯤꯄꯨꯔꯒꯤ ꯂꯝ ꯑꯃꯠꯇꯗ ꯑꯍꯦꯟꯕ ꯆꯪꯁꯤꯟꯕꯤꯗꯕ, ꯀꯣꯝꯕꯤꯡ ꯑꯣꯄꯔꯦꯁꯟ ꯇꯧꯕꯤꯗꯕ, ꯑꯍꯦꯟꯕ ꯐꯣꯔꯁꯦꯁ ꯆꯪꯁꯤꯜꯂꯒ ꯄ꯭ꯔꯖꯥ ꯃꯌꯥꯝꯗ ꯑꯣꯠ ꯅꯩꯕꯤꯗꯕ, ꯍꯥꯟꯅꯒꯤ ꯑꯣꯜꯔꯦꯗꯤ ꯐꯥꯈ꯭ꯔꯕ ꯑꯩꯈꯣꯏꯒꯤ ꯑꯦꯀ꯭ꯌꯨꯁꯁꯤꯡꯁꯤꯗꯩꯗ ꯁꯤꯒꯤ ꯂꯝꯁꯤꯗ ꯂꯩꯀꯥꯏꯁꯤꯗ ꯆꯪꯁꯤꯜꯂꯒ ꯑꯣꯄꯔꯦꯁꯟ ꯆꯠꯊꯕꯒꯤ ꯃꯑꯣꯡꯗ ꯒꯥꯔꯤ ꯃꯥꯏꯀꯩ ꯈꯪꯗꯅ ꯁꯤꯐꯥꯏꯁꯤꯡꯅ, ꯑꯥꯔꯃꯤꯁꯤꯡꯅ ꯊꯣꯝꯖꯤꯜꯂꯛꯑꯒ ꯁꯤꯒꯨꯝꯕ ꯑꯩꯈꯣꯏꯗ ꯑꯍꯦꯟꯕ ꯑꯋꯥꯕ ꯆꯩꯊꯦꯡ ꯄꯤꯕꯁꯦ ꯃꯁꯤ ꯈꯨꯗꯛꯇ ꯂꯦꯞꯄꯤꯒꯗꯕꯅꯤ꯫ ꯁ꯭ꯇꯦꯠ ꯐꯣꯔꯁꯦꯁ ꯑꯃꯁꯨꯡ ꯁꯦꯟꯇ꯭ꯔꯦꯜ ꯐꯣꯔꯁꯦꯁ ꯆꯪꯕꯤꯔꯛꯄ ꯑꯃꯠꯇ ꯌꯥꯔꯣꯏ, ꯀꯣꯝꯕꯤꯡ ꯑꯣꯄꯔꯦꯁꯟ ꯇꯧꯕ ꯌꯥꯔꯣꯏ, ꯐꯥꯈꯤꯕ ꯑꯦꯀ꯭ꯌꯨꯁꯁꯤꯡꯁꯤ ꯅꯠꯇꯕ ꯑꯇꯣꯞꯄ ꯑꯍꯦꯟꯕ ꯃꯤ ꯑꯃꯠꯇ ꯐꯥꯕ ꯌꯥꯔꯣꯏ ꯍꯥꯏꯕꯁꯤ ꯑꯩꯈꯣꯏ ꯏꯃꯥ ꯂꯨꯞꯀꯤ ꯑꯔꯦꯞꯄ ꯋꯥꯔꯦꯞꯅꯤ꯫ ꯑꯗꯨꯒ ꯐꯥꯔꯤꯕꯁꯤꯡ ꯑꯁꯤꯁꯨ ꯑꯩꯈꯣꯏꯒꯤ ꯍꯧꯈꯤꯕ 3rd of ꯃꯦꯗ ꯊꯣꯛꯈꯤꯕ ꯊꯧꯗꯣꯛꯁꯤꯡ ꯑꯗꯨ ꯃꯨꯟꯅ ꯔꯤꯁꯔꯆ ꯇꯧꯕꯤꯔꯒ ꯃꯗꯨꯗ ꯀꯔꯤ ꯊꯣꯛꯈꯤ ꯍꯥꯏꯕꯗꯨꯒꯤ ꯔꯤꯖꯜꯇꯨꯒꯤ ꯃꯇꯨꯡ ꯏꯟꯅ ꯋꯤꯗꯥꯎꯠ ꯑꯦꯅꯤ ꯀꯟꯗꯤꯁꯟ ꯐꯥꯈꯤꯕ ꯏꯆꯥꯁꯤꯡ ꯑꯩꯈꯣꯏ ꯈꯨꯗꯛꯇ ꯊꯥꯗꯣꯛꯄꯤꯔꯛꯀꯗꯕꯅꯤ ꯍꯥꯏꯕꯁꯤ ꯑꯩꯈꯣꯏ ꯏꯃꯥ ꯂꯨꯞꯀꯤ ꯑꯆꯦꯠꯄ ꯋꯥꯔꯦꯞ ꯑꯃꯒ ꯂꯣꯏꯅꯅ ꯑꯩꯈꯣꯏ ꯉꯁꯤ ꯁꯨꯄꯔꯤꯟꯇꯦꯟꯗꯦꯟꯠ ꯑꯣꯐ ꯄꯨꯂꯤꯁ ꯊꯧꯕꯥꯜꯗ ꯊꯝꯖꯕ ꯂꯥꯛꯆꯕꯅꯤ꯫ ꯃꯁꯤ ꯃꯌꯥꯝ ꯄꯨꯝꯅꯃꯛ, ꯏꯃꯥ ꯏꯕꯦꯟ ꯄꯨꯝꯅꯃꯛ ꯌꯥꯕꯤꯔꯦꯀꯣ? ꯏꯃꯥ ꯂꯩꯕꯥꯛꯅ ꯌꯥꯏꯐꯔꯦ꯫ 22ꯁꯨꯕ ꯑꯁꯥꯝ ꯔꯥꯏꯐꯜꯁꯀꯤ ꯄꯥꯔꯁꯦꯜꯁꯤꯡꯅ ꯖꯨꯂꯥꯏꯒꯤ ꯇꯥꯔꯤꯛ 22ꯗ ꯒꯥꯔꯤ ꯂꯧꯊꯣꯛꯄ ꯆꯪꯂꯨꯕ ꯈꯨꯟꯖꯥ ꯑꯅꯤ, ꯄꯨꯈ꯭ꯔꯝꯕꯝ ꯖꯣꯟ ꯑꯃꯗꯤ ꯔꯣꯕꯤꯟꯁꯟ ꯅꯤꯡꯊꯧꯖꯝ ꯑꯅꯤꯕꯨ ꯇꯝꯊꯤꯅ ꯐꯨ ꯆꯩꯕꯒꯤ ꯊꯕꯛ ꯆꯠꯊꯔꯕ ꯃꯇꯨꯡꯗ ꯃꯔꯥꯜ ꯑꯃꯨꯛ ꯁꯤꯖꯤꯜꯂꯛꯄꯒꯤ ꯊꯧꯑꯣꯡꯕꯨ ꯀꯣꯏꯔꯦꯡꯒꯩ ꯋꯥꯡꯃ ꯚꯤꯂꯦꯖ ꯗꯤꯕꯂꯞꯃꯦꯟꯠ ꯀꯃꯤꯇꯤꯒꯤ ꯄ꯭ꯔꯁꯤꯗꯦꯟꯠ ꯍꯤꯖꯝ ꯄ꯭ꯔꯤꯌꯣꯀꯨꯃꯥꯔꯅ ꯌꯥꯝꯅ ꯀꯟꯅ ꯌꯥꯅꯤꯡꯗꯕ ꯐꯣꯡꯗꯣꯔꯛꯈ꯭ꯔꯦ꯫ ꯍꯥꯏꯔꯤꯕ ꯊꯧꯗꯣꯛ ꯑꯁꯤ ꯍꯧꯈꯤꯕ ꯖꯨꯂꯥꯏꯒꯤ ꯇꯥꯔꯤꯛ 21ꯗ ꯑꯋꯥꯡ ꯂꯩꯀꯤꯟꯊꯕꯤꯒꯤ ꯅꯣꯡꯄꯣꯛ ꯅꯤꯡꯊꯧꯒꯤ ꯃꯐꯝ ꯑꯃꯗ ꯈꯨꯟ ꯉꯥꯛꯄ ꯚꯣꯂꯨꯟꯇꯤꯌꯔꯁꯤꯡꯒꯤ ꯇ꯭ꯔꯛ ꯑꯃꯒ ꯕꯣꯂꯦꯔꯣ ꯑꯃꯒꯗ ꯆꯥꯛ ꯊꯤꯟꯕ ꯆꯠꯈꯤ꯫ ꯅꯣꯡꯄꯣꯛ ꯅꯤꯡꯊꯧꯒꯤ ꯆꯤꯡꯒꯤ ꯃꯐꯝ ꯑꯃꯗ ꯒꯥꯔꯤ ꯄꯥꯔꯛ ꯇꯧꯔꯝꯂꯒ ꯆꯥꯛ ꯊꯤꯜꯂꯨꯔꯒ ꯍꯜꯂꯛꯄ ꯃꯇꯝꯗ ꯀꯨꯀꯤꯅꯤ ꯆꯤꯡꯅꯕ ꯃꯤꯑꯣꯏꯁꯤꯡꯅ ꯒꯥꯔꯤ ꯃꯅꯥꯛꯇ ꯂꯩꯕ ꯎꯕꯗꯒꯤ ꯒꯥꯔꯤ ꯑꯗꯨ ꯊꯅꯝꯗꯨꯅ ꯚꯣꯂꯨꯟꯇꯤꯌꯔꯁꯤꯡ ꯑꯗꯨ ꯍꯟꯅꯔꯛꯈꯤ꯫ ꯅꯨꯃꯤꯠ ꯑꯗꯨꯒꯤ ꯅꯣꯡꯉꯥꯜꯂꯒ ꯖꯣꯟ ꯍꯥꯏꯔꯤꯕ ꯃꯤꯑꯣꯏ ꯑꯁꯤꯗ ꯃꯃꯥꯟꯅꯕ ꯑꯃꯅ ꯒꯥꯔꯤ ꯂꯧꯊꯣꯛꯄ ꯌꯥꯔꯒꯅꯤ ꯍꯥꯏꯅ ꯄꯥꯎ ꯄꯤꯔꯛꯄꯗꯒꯤ ꯔꯣꯕꯤꯟꯁꯟ ꯍꯥꯏꯔꯤꯕ ꯃꯤꯑꯣꯏ ꯑꯁꯤꯒ ꯄꯨꯟꯅ ꯒꯥꯔꯤ ꯂꯧꯕ ꯆꯠꯂꯨꯕꯅꯤ ꯍꯥꯏꯔꯤ꯫ ꯃꯈꯣꯏꯅ ꯆꯪꯂꯨꯕ ꯃꯇꯝꯗ ꯂꯝꯕꯤꯗ CRPFꯀꯤ ꯀꯥꯡꯕꯨ ꯑꯃ ꯂꯩꯔꯝꯃꯤ꯫ ꯍꯥꯏꯔꯤꯕ CRPFꯀꯤ ꯀꯥꯡꯕꯨ ꯑꯗꯨꯗ ꯒꯥꯔꯤ ꯂꯧꯕ ꯂꯥꯛꯄꯅꯤ, ꯆꯤꯡꯁꯤꯒꯤ ꯃꯊꯛꯇ ꯀꯥꯕ ꯌꯥꯔꯕ꯭ꯔꯥ ꯍꯥꯏꯅ ꯍꯪꯂꯨꯕꯗ ꯌꯥꯔꯦ ꯍꯥꯏꯔꯛꯄꯗꯒꯤ ꯆꯤꯡ ꯑꯗꯨꯗ ꯀꯥꯗꯨꯅ ꯒꯥꯔꯤ ꯑꯗꯨ ꯂꯧꯊꯅꯕ ꯒꯥꯔꯤ ꯃꯅꯥꯛ ꯌꯧꯔꯛꯄ ꯃꯇꯝꯗ ꯈꯨꯠꯂꯥꯏ ꯄꯥꯏꯕ ꯑꯁꯥꯝ ꯔꯥꯏꯐꯜꯁꯀꯤ ꯀꯥꯡꯕꯨꯅ ꯃꯈꯣꯏ ꯑꯅꯤꯕꯨ ꯐꯥꯗꯨꯅ ꯃꯈꯨꯠ ꯑꯃꯗꯤ ꯃꯃꯤꯠ ꯃꯃꯥꯏ ꯄꯨꯟꯁꯤꯟꯗꯨꯅ ꯇꯝꯊꯤꯅ ꯐꯨꯔꯛꯈꯤꯕꯇ ꯅꯠꯇꯅ ꯀꯥꯡꯄꯣꯛꯄꯤꯗ ꯄꯨꯔꯒꯅꯤ, ꯃꯇꯨꯞ ꯃꯇꯨꯞ ꯀꯛꯊꯠꯀꯅꯤ, ꯅꯣꯡꯃꯩꯅ ꯀꯥꯞꯇꯨꯅ ꯍꯥꯠꯀꯅꯤ ꯍꯥꯏꯅ ꯍꯥꯏꯔꯛꯄꯗ ꯅꯠꯇꯅ ꯖꯣꯟꯒꯤ ꯐꯨꯔꯤꯠꯈꯥꯎꯗ ꯅꯣꯡꯃꯩ ꯃꯔꯨ ꯐꯥꯎꯕ ꯍꯥꯞꯆꯤꯜꯂꯒ ꯅꯣꯡꯃꯩ ꯐꯥꯎꯕ ꯌꯥꯟꯁꯤꯟꯈꯤ ꯍꯥꯏꯅ ꯔꯣꯕꯤꯟꯁꯟ ꯃꯁꯥꯅ ꯃꯦꯗꯤꯌꯥꯗ ꯐꯣꯡꯗꯣꯔꯛꯈꯤ꯫ ꯍꯥꯏꯔꯤꯕ ꯃꯇꯝ ꯑꯗꯨꯗ ꯏꯝꯐꯥꯜ ꯋꯦꯁꯀꯤ SPꯒ ꯄꯥꯎ ꯐꯥꯎꯅꯔꯕ ꯃꯇꯨꯡꯗ ꯃꯈꯣꯏ ꯑꯅꯤꯕꯨ ꯊꯥꯗꯣꯔꯛꯈꯤꯕꯅꯤ꯫ ꯅꯨꯃꯤꯠ ꯑꯗꯨꯗ ARꯅ ꯐꯨꯔꯛꯄꯅ ꯃꯔꯝ ꯑꯣꯏꯔꯒ ꯖꯣꯟ ꯍꯧꯖꯤꯛ ꯍꯧꯖꯤꯛ ꯑꯔꯨꯕ ꯐꯤꯕꯝꯗ ꯂꯥꯏꯀꯠꯅꯔꯤꯕꯅꯤ꯫ ꯕꯣꯝ ꯍꯥꯏꯇꯥꯔꯦ, ꯃꯈꯣꯟ ꯑꯍꯧ ꯑꯍꯧꯕ ꯃꯌꯥꯝ ꯑꯃ ꯀꯥꯞꯁꯤꯜꯂꯛꯄꯗꯒꯤ ꯑꯩꯈꯣꯏꯅ ꯀꯤꯗꯅ ꯑꯩꯈꯣꯏꯁꯦ ꯆꯦꯟꯊꯔꯦ, ꯃꯐꯝ ꯃꯔꯥꯡ ꯈꯪꯗꯗꯅ ꯒꯥꯔꯤꯗꯣ ꯊꯝꯃꯝꯃꯒ꯫ ꯑꯗꯨꯒ ꯅꯨꯃꯤꯠꯇꯨꯗ ꯑꯩꯈꯣꯏ ꯒꯥꯔꯤꯗ ꯊꯧꯗꯔꯛꯇ꯭ꯔꯦ꯫ ꯃꯐꯝ ꯃꯔꯥꯡ ꯈꯪꯗꯗꯅ ꯑꯩꯈꯣꯏ ꯃꯈꯣꯟ ꯇꯥꯔꯛꯄꯗꯨꯗ ꯑꯩꯈꯣꯏ ꯆꯦꯟꯊꯔꯛꯑꯕꯅꯦꯕ꯫ ꯑꯗꯨꯒꯗꯤ ꯅꯨꯃꯤꯠꯇꯨꯗ ꯒꯥꯔꯤꯁꯦ ꯂꯧꯊꯣꯛꯀꯗꯧꯁꯦ ꯃꯌꯥꯝꯅ ꯁꯤꯐꯥꯏ ꯃꯌꯥꯝ ꯑꯃ ꯌꯧꯁꯜꯂꯛꯑꯦ ꯍꯥꯏꯕ꯭ꯔꯥ, ꯀꯨꯀꯤ ꯃꯌꯥꯝ ꯑꯃ ꯌꯧꯁꯜꯂꯛꯑꯦ ꯍꯥꯏꯗꯅ ꯇꯧꯅ ꯂꯩꯔꯤꯉꯩꯗꯨꯗ ꯅꯣꯡꯉꯥꯜꯂꯀꯥꯟꯗ ARꯅꯦ ꯍꯥꯏꯗꯅ ꯃꯌꯥꯝꯅ ꯍꯥꯏꯔꯛꯄꯗꯒꯤ, ꯑꯩꯈꯣꯏ ꯑꯌꯨꯛꯀꯤ ꯄꯨꯡ 8:30, 9 ꯑꯗꯨꯋꯥꯏ ꯇꯥꯔꯛꯄ ꯇꯥꯏꯃꯤꯡꯗꯨꯗ ꯒꯥꯔꯤꯁꯦ ꯑꯩꯈꯣꯏꯒꯤ ꯋꯥꯒꯥꯏ ꯈꯨꯟꯒꯤ ꯔꯣꯕꯤ ꯍꯥꯏꯕ ꯑꯃꯅ ꯐꯣꯟ ꯇꯧꯔꯛꯑꯒ, "ꯁꯤꯐꯥꯏ ꯃꯌꯥꯝ ꯅꯨꯡ ꯀꯥꯟꯅꯈ꯭ꯔꯦ, ꯅꯣꯏ ꯒꯥꯔꯤꯗꯨꯁꯨ ꯁꯣꯗꯣ ꯇꯧꯔꯒ ꯄꯤꯈꯠꯂꯨꯔꯣ, ꯒꯥꯔꯤꯗꯣ ꯂꯧꯊ ꯌꯥꯅꯤ" ꯍꯥꯏꯗꯅ ꯑꯩꯈꯣꯏꯁꯦ ꯌꯨꯝꯗꯒꯤ ꯕꯠ ꯂꯥꯎꯅ ꯑꯩ ꯏꯅꯥꯎꯅꯨꯄꯥ ꯑꯃꯁꯤꯒ ꯆꯠꯃꯤꯟꯅꯕꯅꯦꯕ꯫ ꯆꯠꯃꯤꯟꯅꯕ ꯀꯥꯟꯁꯤꯗ ꯃꯊꯛꯁꯤꯗ ꯃꯌꯥꯏꯗ ꯌꯧꯔꯀꯥꯟꯗ ꯃꯤ ꯑꯝꯇ ꯆꯠꯄ ꯎꯗꯦ꯫ ꯑꯩꯈꯣꯏꯅ ꯐꯣꯟ ꯇꯧꯔꯒ ꯍꯟꯅ ꯑꯃꯨꯛ ꯇꯧꯋꯦ꯫ ꯁꯨꯃꯥꯏꯅ ꯇꯧꯗꯅ ꯃꯤ ꯑꯝꯇ ꯆꯠꯇꯦ, ꯀꯃꯥꯏꯅ ꯇꯧꯕꯅꯣ, ꯁꯤ ꯀꯥꯕꯗ ꯐꯔꯛ ꯇꯥꯗꯧ ꯃꯥꯜꯂꯦ ꯍꯥꯏꯗꯅ꯫ ꯑꯗꯣ ꯃꯊꯛ ꯌꯧꯗ꯭ꯔꯤꯉꯩꯗꯕꯨꯗꯤ ꯃꯈꯥꯗ CRP ꯒꯥꯔꯤ ꯂꯩꯔꯝꯃꯦ, ꯀꯃꯥꯟꯗꯣ ꯒꯥꯔꯤ ꯃꯌꯥꯝ ꯂꯩꯔꯝꯃꯦ꯫ ꯑꯗꯣ ꯁꯤꯐꯥꯏ ꯅꯨꯡ ꯑꯝꯇ ꯂꯩꯔꯝꯗꯦꯕꯀꯣ꯫ ꯑꯗꯨ ꯂꯩꯔꯝꯗꯕꯗꯣ ꯎꯕꯗꯨꯗ ꯑꯩꯈꯣꯏꯗꯤ ꯃꯣꯏ ꯀꯥꯔꯕꯣꯏꯅ ꯈꯜꯂꯨꯔꯦꯕ꯫ ꯑꯗꯨꯒꯗꯤ CRP ꯑꯝꯗ ꯍꯪꯉꯦ, ꯑꯩꯈꯣꯏꯅ ꯁꯨꯃꯥꯏꯅ ꯁꯣ ꯄꯤꯕ ꯀꯥꯒꯗꯣꯏꯁꯦ ꯌꯥꯗꯣꯏꯔꯥ ꯍꯥꯏ ꯀꯥꯟꯗ ꯃꯥꯅ ꯌꯥꯅꯤ ꯍꯥꯏꯅ ꯍꯥꯏꯔꯛꯄꯗꯒꯤ ꯑꯩꯈꯣꯏꯁꯦ ꯀꯥꯕꯅꯦꯕ꯫ ꯀꯥꯕ ꯃꯇꯝꯗ ꯃꯇꯣꯟ ꯌꯧꯔꯀꯥꯟꯁꯤꯗ ꯃꯣꯏꯗꯤ ꯑꯩꯈꯣꯏꯉꯣꯟꯗ ꯅꯣꯡꯃꯩ ꯑꯣꯟꯁꯤꯜꯂꯒ ꯀꯥꯞꯇꯧꯒꯤ ꯅꯥꯀꯟꯗꯒꯤ ꯇꯧꯗꯅ ꯃꯌꯥꯝ ꯀꯣꯗꯣꯛ ꯀꯣꯗꯣꯛ ꯆꯣꯡꯊꯔꯛꯈ꯭ꯔꯦ ꯑꯩꯈꯣꯏ ꯒꯥꯔꯤ ꯃꯅꯥꯛ ꯍꯦꯛ ꯌꯧꯕ ꯀꯥꯟꯗ꯫ ꯑꯗꯣ ꯒꯥꯔꯤ ꯕꯨꯂꯦꯠꯇꯨꯁꯨ ꯍꯥꯡꯇꯣꯛꯄ ꯌꯥꯔꯣꯏꯗꯕ ꯄꯣꯠꯇꯨꯁꯨ ꯃꯣꯏꯅ ꯅꯝꯗꯅ ꯍꯥꯡꯇꯣꯛꯍꯜꯂꯦ꯫ ꯄꯣꯠ ꯌꯥꯎꯔꯝꯒꯗ꯭ꯔꯥ ꯈꯣꯠꯀꯗ꯭ꯔꯥ ꯍꯥꯏꯅ ꯃꯣꯏꯁꯨ ꯆꯦꯛ ꯇꯧꯔꯤꯕꯨꯗꯤ ꯑꯣꯏꯔꯝꯒꯅꯤ꯫ ꯇꯧꯕꯇꯕꯨ ꯑꯩꯅ ꯔꯤꯃꯣꯠꯁꯦ ꯁꯨꯃꯥꯏꯅ ꯇꯧꯔꯒ, "ꯒꯥꯔꯤꯒꯤ ꯁꯣ ꯄꯤꯕ ꯂꯥꯛꯄꯅꯤ ꯁꯥꯔ" ꯍꯥꯏꯔ ꯀꯥꯟꯗ ꯃꯣꯏꯗꯤ ꯕꯣꯝ ꯑꯣꯏ ꯀꯩ ꯑꯣꯏꯅ ꯈꯜꯂꯕ꯭ꯔꯥ ꯈꯪꯗꯦ꯫ ꯑꯗꯨꯗꯩ ꯅꯥꯀꯟꯗꯒꯤ ꯅꯨꯄꯥ ꯑꯃꯅ "ꯃꯤ ꯃꯈꯥꯗ ꯇꯧ, ꯃꯤ ꯃꯈꯥꯗ ꯇꯧ" ꯍꯥꯏꯅ ꯇꯧꯗꯅ ꯈꯨꯠꯁꯦ ꯊꯥꯡꯀꯠꯍꯜꯂꯦꯕ꯫ ꯈꯨꯠꯁꯦ ꯊꯥꯡꯀꯠꯍꯜꯂꯒ ꯆꯦꯛ ꯅꯨꯡ ꯇꯧꯋꯦ ꯃꯣꯏꯅ, ꯑꯩꯈꯣꯏꯉꯣꯟꯗ ꯆꯦꯛ ꯅꯨꯡ ꯂꯣꯏ ꯇꯧꯔꯦ꯫ ꯑꯗꯣ "ꯅꯣꯏꯁꯤ ꯀꯩꯗꯧꯕꯩ ꯀꯥꯔꯛꯄꯅꯣ ꯁꯤꯗ?" ꯍꯥꯏꯅ ꯍꯥꯏꯕ ꯀꯥꯟꯁꯤꯗ, "ꯁꯥꯔ, ꯑꯩꯈꯣꯏ ꯒꯥꯔꯤ ꯁꯤꯗ ꯂꯩꯕꯁꯦ ꯁꯣꯁꯦ ꯄꯤꯈꯠꯅꯕ ꯑꯩꯈꯣꯏ ꯊꯤꯡꯀꯠꯂꯣ ꯍꯥꯏꯅ ꯍꯥꯏꯔꯛꯄꯗꯒꯤꯅꯦ" ꯍꯥꯏꯅ ꯍꯥꯏꯔꯦ꯫ ꯈꯨꯝꯃꯦ, ꯐꯨꯔꯦ, ꯈꯨꯝꯗ꯭ꯔꯦ, ꯐꯨꯔꯦ꯫ ꯑꯍꯥꯟꯕꯗꯗꯤ ꯃꯤꯠ ꯄꯨꯟꯁꯤꯟꯗꯦ, ꯈꯨꯠ ꯄꯨꯟꯁꯤꯟꯗꯦꯕ꯫ ꯑꯗꯨꯒ ꯉꯥꯏꯍꯥꯛꯇꯪ ꯂꯩꯕꯒ ꯃꯅꯨꯡꯗ ꯄꯨꯁꯤꯜꯂꯒ ꯃꯣꯏꯅ ꯑꯄꯥꯛꯄ ꯖꯒꯥ ꯑꯃ ꯂꯩ, ꯑꯄꯥꯛꯄ ꯒꯥꯔꯤ ꯈꯥꯝꯐꯝꯒꯤ ꯃꯅꯤꯡꯗꯨꯗ ꯄꯨꯁꯤꯜꯂꯒ ꯈꯨꯠ ꯄꯨꯟꯁꯤꯟꯈ꯭ꯔꯦ꯫ ꯑꯍꯥꯟꯕꯗ ꯈꯨꯠ ꯍꯥꯟꯅ ꯄꯨꯟꯁꯤꯜꯂꯦ, ꯈꯨꯠꯁꯦ ꯆꯦꯠꯅ ꯄꯨꯟꯁꯤꯜꯂꯦ꯫ ꯁꯨꯡꯂꯦꯡ ꯂꯦꯡꯍꯟꯗꯦ꯫ ꯀꯔꯤꯒꯨꯝꯕ ꯍꯦꯛ "हिलने से तो ठोक दो, हिलने से तो ठोक दो" ꯑꯗꯨꯝ ꯍꯥꯏꯔꯦꯕ ꯃꯣꯏ ꯃꯔꯣꯟꯁꯤꯗ꯫ ꯑꯗꯨꯒꯗꯤ ꯀꯃꯥꯏꯅ ꯇꯧꯒꯦ ꯍꯥꯏ ꯀꯥꯟꯁꯤꯗ ꯃꯤꯠ ꯄꯨꯟꯁꯤꯜꯂꯛꯑꯦ꯫ ꯑꯍꯥꯟꯕꯗ ꯃꯤꯠ ꯄꯨꯟꯗ꯭ꯔꯤꯉꯩꯗꯁꯨ ꯃꯣꯏꯅ ꯊꯥꯕ ꯈꯨꯄꯥꯛꯁꯦ ꯁꯣꯝꯗ ꯑꯃꯨꯛ ꯑꯣꯟ ꯊꯥ, ꯁꯣꯝꯗꯁꯨ ꯑꯣꯟ ꯊꯥ, ꯁꯣꯝ ꯇꯨꯔꯦ, ꯁꯝ ꯄꯥꯏꯔ ꯆꯤꯡꯈꯠꯂꯒ ꯃꯅꯤꯡ ꯃꯃꯥꯡ ꯈꯪꯗꯦꯕ ꯃꯣꯏꯅ ꯐꯨꯔꯛꯄꯗꯣ꯫ ꯃꯈꯥ ꯇꯥꯅ ꯄ꯭ꯔꯤꯌꯣ ꯀꯨꯃꯥꯔꯅ ꯐꯣꯡꯗꯣꯔꯛꯈꯤꯕꯗ, ꯍꯥꯏꯔꯤꯕ ꯊꯧꯗꯣꯛ ꯑꯗꯨꯒꯤ ꯃꯇꯥꯡꯗ ꯇꯥꯔꯤꯛ 24ꯗ ꯄꯨꯂꯤꯁ ꯔꯤꯄꯣꯔꯠ ꯑꯃ ꯇꯧꯗꯨꯅ ꯆꯨꯝꯅ ꯊꯤꯒꯠꯄꯤꯅꯅꯕ ꯍꯥꯏꯖꯈ꯭ꯔꯦ꯫ ARꯅ ꯇꯥꯔꯤꯛ 25ꯒꯤ ꯄꯥꯎꯆꯦ ꯑꯃꯗ ꯐꯣꯡꯗꯣꯔꯛꯈꯤꯕ ꯋꯥꯐꯝꯗ ꯊꯧꯗꯣꯛ ꯑꯗꯨꯗ ꯁꯨꯛꯐꯨ ꯐꯨꯈꯤꯗꯦ ꯍꯥꯏꯔꯛꯄꯕꯨ ꯌꯥꯝꯅ ꯀꯟꯅ ꯌꯥꯅꯤꯡꯗꯦ꯫ ꯃꯗꯨꯒꯤ ꯄ꯭ꯔꯃꯥꯟ ꯂꯣꯏꯅ ꯂꯩꯔꯤ꯫ ꯃꯈꯥ ꯇꯥꯅ ꯏꯟꯀ꯭ꯋꯥꯔꯤ ꯇꯧꯈꯤꯒꯅꯤ꯫ ꯑꯁꯥꯝ ꯔꯥꯏꯐꯜꯁꯤꯡꯅ ꯇꯧꯅꯤꯡ ꯇꯧꯅꯤꯡꯕꯇ ꯇꯧꯕ ꯃꯑꯣꯡ ꯌꯥꯅꯤꯡꯗꯦ ꯍꯥꯏꯅꯁꯨ ꯃꯈꯥ ꯇꯥꯈꯤ꯫ ꯅꯤꯡꯊꯧ ꯍꯥꯏꯔꯤꯕ ꯃꯐꯝ ꯑꯁꯤꯗ ꯉꯔꯥꯡ ꯐꯥꯎꯕꯗ ꯀꯨꯀꯤ ꯈꯨꯠꯂꯥꯏ ꯄꯥꯏꯕꯁꯤꯡꯅ ꯁꯝ ꯄꯨꯗꯨꯅ ꯌꯦꯜꯂꯣ ꯃꯆꯨꯒꯤ, ꯑꯉꯥꯡꯕ ꯃꯆꯨꯒꯤ ꯇꯤ-ꯁꯔꯠ ꯂꯤꯠꯇꯨꯅ ꯀꯣꯏꯆꯠ ꯆꯠꯄꯗ ꯅꯠꯇꯅ ꯅꯣꯡꯃꯩ ꯀꯥꯞꯊꯔꯛꯇꯨꯅ ꯁꯥꯟꯇꯤꯄꯨꯔꯒꯤ ꯈꯨꯟꯖꯥꯁꯤꯡ ꯃꯤꯄꯥꯏꯅꯗꯨꯅ ꯑꯍꯤꯡ ꯇꯨꯝꯅꯗ꯭ꯔꯦ ꯍꯥꯏꯅꯁꯨ ꯃꯍꯥꯛꯅ ꯃꯈꯥ ꯇꯥꯅ ꯍꯥꯏꯈꯤ꯫ ꯂꯩꯔꯤꯕ ꯆꯤꯡꯊꯛꯁꯤꯗ ꯑꯩꯈꯣꯏꯒꯤ ꯀꯨꯀꯤ ꯃꯤꯂꯤꯇꯦꯟꯠꯁꯤꯡꯅ ꯑꯩꯈꯣꯏꯒꯤ ꯂꯨꯋꯥꯡ ꯁꯒꯣꯜ ꯑꯃꯗꯤ ꯐꯥꯔꯦꯟ ꯑꯃꯗꯤ ꯆꯤꯡꯁꯥꯠꯇꯒꯤ ꯍꯟꯖꯤꯟ ꯍꯟꯖꯤꯟꯅ ꯀꯥꯔꯀꯥꯟꯗ ꯍꯧꯖꯤꯛꯀꯤ ꯅꯣꯡꯄꯣꯛ ꯅꯤꯡꯊꯧ ꯆꯤꯡꯒꯤ ꯃꯊꯛꯁꯤꯗꯒꯤ ꯂꯥꯟꯊꯔꯀꯥꯟꯗ ꯉꯁꯥꯏꯒꯤ ꯑꯋꯥꯡ ꯂꯩꯀꯤꯟꯊꯕꯤ ꯑꯗꯒꯤ ꯁꯥꯟꯇꯤꯄꯨꯔ ꯑꯃꯁꯨꯡ ꯇꯤꯡꯒ꯭ꯔꯤꯔꯣꯝꯗ ꯃꯁꯤꯡ ꯈꯪꯗꯅ ꯑꯩꯈꯣꯏ ꯅꯣꯡꯃꯩ ꯀꯥꯞꯁꯤꯜꯂꯛꯄ, ꯂꯥꯟꯗꯥꯔꯛꯄ, ꯕꯣꯝ ꯀꯌꯥ ꯊꯥꯖꯤꯜꯂꯛꯄ, ꯁꯤꯅ ꯑꯀꯟꯕ ꯑꯩꯈꯣꯏꯒꯤ ꯀꯩꯅꯣꯝꯃ ꯐꯣꯔꯁ ꯑꯃ ꯁꯨꯝ ꯆꯪꯁꯤꯜꯂꯛꯄꯗꯒꯤ ꯑꯩꯈꯣꯏ ꯈꯥꯡꯕ ꯉꯝꯃꯛꯇꯗꯅ ꯑꯩꯈꯣꯏꯒꯤ ꯀꯣꯟꯈꯩ ꯋꯥꯡꯃ ꯚꯤꯂꯦꯖ ꯗꯤꯕꯂꯞꯃꯦꯟ ꯀꯃꯤꯇꯤ ꯈꯨꯟꯖꯥ 12ꯁꯤꯒꯤ ꯑꯄꯨꯟꯕ ꯑꯩꯈꯣꯏ ꯃꯤꯐꯝ ꯑꯃ ꯐꯝꯃꯀꯥꯟꯗ ꯑꯩꯈꯣꯏꯅ ꯑꯩꯈꯣꯏꯒꯤ ꯍꯥꯏꯔꯤꯕ ꯅꯣꯡꯄꯣꯛ ꯅꯤꯡꯊꯧ ꯆꯤꯡꯁꯤꯗ ꯑꯩꯈꯣꯏꯅ ꯑꯩꯈꯣꯏꯒꯤ ꯚꯣꯂꯨꯟꯇꯤꯌꯔꯅ ꯉꯥꯛꯇ꯭ꯔꯒꯗꯤ ꯃꯁꯤ ꯑꯩꯈꯣꯏꯒꯤ ꯀꯩꯅꯣꯁꯤ ꯌꯥꯝꯅ ꯈꯨꯗꯣꯡꯊꯤꯕ ꯇꯥꯔꯦ ꯍꯥꯏꯗꯨꯅ ꯈꯟꯅꯔꯒ ꯑꯩꯈꯣꯏꯅ ꯈꯨꯡꯒꯪ ꯑꯃꯃꯝꯗꯒꯤ ꯚꯣꯂꯨꯟꯇꯤꯌꯔ ꯃꯤ ꯑꯃ ꯑꯅꯤ, ꯑꯃ ꯑꯅꯤ ꯈꯟꯒꯠꯂꯀꯥꯟꯗ ꯅꯣꯡꯄꯣꯛ ꯅꯤꯡꯊꯧ ꯆꯤꯡ ꯃꯊꯛꯁꯤꯗ ꯉꯥꯛꯆꯕꯅꯤ꯫ ꯑꯩꯈꯣꯏ ꯃꯐꯝꯗꯨꯗ ꯑꯩꯈꯣꯏꯅ ꯉꯥꯛꯆꯕ ꯃꯇꯝꯗ ꯑꯩꯈꯣꯏ ꯆꯨꯝꯅꯒꯤ ꯏꯁꯥꯒꯤ ꯅꯣꯡꯃꯩ, ꯑꯩꯈꯣꯏꯒꯤ ꯂꯥꯏꯁꯦꯟꯁꯀꯤ ꯅꯣꯡꯃꯩ ꯕꯦꯔꯟꯒꯨꯝꯕ, ꯑꯗꯒꯤ ꯅꯣꯡꯃꯩ ꯌꯥꯎꯗꯕ ꯑꯩꯈꯣꯏꯒꯤ ꯏꯆꯝ ꯆꯝꯅ ꯑꯩꯈꯣꯏ ꯂꯩꯖꯕꯅꯤ꯫ ꯃꯗꯨ ꯑꯩꯈꯣꯏꯅ ꯀꯩꯒꯤ ꯂꯩꯔꯤꯅꯣ ꯍꯥꯏꯕ ꯃꯇꯝꯗ, ꯑꯩꯈꯣꯏꯅ ꯃꯐꯝꯗꯨꯗ ꯂꯩꯔꯤꯗꯨ ꯀꯨꯀꯤꯒꯤ ꯃꯤꯂꯤꯇꯦꯟꯠꯁꯤꯡꯒꯤ ꯈꯨꯠꯂꯥꯏ ꯄꯥꯏꯕ ꯇꯦꯔꯣꯔꯤꯁ ꯀꯨꯝꯕꯒꯤ ꯁꯛꯇꯤ ꯂꯩꯔꯕ ꯑꯗꯨꯒꯨꯝꯂꯕ ꯀꯨꯀꯤꯁꯤꯡꯗꯣ ꯃꯈꯣꯏꯗꯨꯒ ꯗꯥꯏꯔꯦꯛꯂꯤ ꯊꯦꯡꯅꯕ ꯉꯝꯅꯤ ꯍꯥꯏꯅ ꯑꯩꯈꯣꯏ ꯃꯐꯝꯗꯨꯗ ꯉꯥꯛꯆꯕ ꯅꯠꯇꯦ꯫ ꯃꯐꯝ ꯑꯗꯨꯗ ꯑꯩꯈꯣꯏꯅ ꯂꯩꯔꯒꯗꯤ, ꯚꯣꯂꯨꯟꯇꯤꯌꯔꯁꯤꯡ ꯂꯩꯔꯒꯗꯤ, ꯍꯥꯏꯔꯤꯕ ꯀꯨꯀꯤꯒꯤ ꯃꯤꯂꯤꯇꯦꯟꯠꯁꯤꯡꯅ ꯑꯦꯇꯦꯛ ꯇꯧꯔꯛꯄ, ꯀꯥꯔꯛꯄ ꯃꯇꯝꯗ ꯑꯩꯈꯣꯏꯒꯤ ꯈꯨꯡꯒꯪꯒꯤ ꯃꯤꯁꯤꯡꯗ ꯄꯥꯎ ꯄꯤꯔꯀꯥꯟꯗ ꯑꯩꯈꯣꯏꯒꯤ ꯁ꯭ꯇꯦꯠ ꯐꯣꯔꯁ, ꯄꯨꯂꯤꯁ ꯀꯨꯝꯕ ꯁꯨꯝꯕ ꯃꯌꯥꯝꯁꯤꯅ ꯑꯩꯈꯣꯏꯒꯤ ꯈꯨꯡꯒꯪꯁꯤꯡꯁꯨ ꯄ꯭ꯔꯣꯇꯦꯛꯁꯟ ꯇꯧꯕ ꯈꯔ ꯌꯥꯒꯗ꯭ꯔꯥ ꯍꯥꯏꯕꯒꯤꯗꯃꯛꯇ ꯑꯩꯈꯣꯏ ꯚꯣꯂꯨꯟꯇꯤꯌꯔ ꯑꯩꯈꯣꯏ ꯁꯪꯖꯕꯅꯤ꯫ ꯄꯟꯖꯥꯕꯀꯤ ꯆꯤꯐ ꯃꯤꯅꯤꯁꯇꯔ ꯚꯒꯋꯟ ꯃꯟꯅ ꯃꯅꯤꯄꯨꯔꯒꯤ ꯏꯔꯥꯡ ꯑꯁꯤꯗ ꯅꯨꯡꯅꯥꯡꯕ ꯐꯣꯡꯗꯣꯛꯂꯛꯂꯤ꯫ ꯌꯦꯡꯊꯤꯅꯕ ꯄꯣꯂꯤꯇꯤꯛꯁꯅ ꯃꯔꯝ ꯑꯣꯏꯔꯒ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯒꯤ ꯍꯧꯔꯛꯐꯝꯅꯤ ꯍꯥꯏꯅ ꯆꯤꯡꯅꯕ ꯐꯣꯡꯗꯣꯛꯂꯛꯂꯤ꯫ ꯍꯧꯖꯤꯛ ꯃꯅꯤꯄꯨꯔꯒꯤ ꯆꯤꯐ ꯃꯤꯅꯤꯁꯇꯔꯅ ꯃꯊꯧ ꯇꯧꯗ꯭ꯔꯕꯁꯨ ꯒꯕꯔꯅꯔ ꯀꯩꯗꯧꯗꯨꯅ ꯂꯩꯔꯤ ꯍꯥꯏꯕ ꯋꯥꯍꯪ ꯍꯪꯂꯛꯂꯤ꯫ ꯍꯧꯖꯤꯛ ꯃꯅꯤꯄꯨꯔꯒꯤ ꯃꯇꯥꯡꯗ ꯊꯣꯛꯂꯛꯂꯤꯕ ꯑꯁꯤ ꯚꯤꯗꯤꯑꯣ ꯑꯃꯈꯛꯅꯤ, ꯑꯗꯨꯕꯨ ꯏꯟꯇꯔꯅꯦꯠ ꯊꯤꯡꯖꯤꯟꯗꯨꯅ ꯂꯩꯔꯤꯕ ꯂꯝꯗꯝ ꯑꯁꯤꯗ ꯚꯤꯗꯤꯑꯣ ꯑꯇꯩ ꯀꯌꯥꯝ ꯂꯩꯔꯝꯈꯤꯅꯤ ꯍꯥꯏꯕ ꯇꯝꯕ ꯉꯝꯗꯦ ꯍꯥꯏꯅ ꯃꯍꯥꯛꯅ ꯃꯈꯥ ꯇꯥꯔꯛꯂꯤ꯫ ꯉꯁꯤ ꯄ꯭ꯔꯦꯁꯀ ꯎꯅꯕ ꯑꯗꯨꯗ ꯑꯥꯝ ꯑꯥꯗꯃꯤ ꯄꯥꯔꯇꯤꯒꯤ MP ꯔꯥꯘꯕ ꯆꯥꯗꯁꯨ ꯁꯔꯨꯛ ꯌꯥꯈꯤ꯫ New Hope Life Foundation for Disabilitiesꯀꯤ 8ꯂꯛꯁꯨꯕ foundation ꯗꯦ ꯁꯦꯂꯦꯕ꯭ꯔꯦꯁꯟ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯉꯁꯤꯒꯤ ꯊꯧꯔꯝ ꯑꯗꯨꯗ TCM private ꯂꯤꯃꯤꯇꯦꯗꯀꯤ ꯃꯦꯅꯦꯖꯤꯡ ꯗꯤꯔꯦꯛꯇꯔ ꯆꯤꯡꯈꯩꯉꯥꯟꯕ CN ꯇꯣꯡꯕ꯭ꯔꯥꯅ ꯊꯧꯔꯝ ꯑꯁꯤꯒꯤ ꯑꯊꯣꯏꯕ ꯃꯤꯊꯨꯡꯂꯦꯟ ꯑꯣꯏꯈꯤ꯫ ꯂꯣꯏꯅꯅ NHLFDꯒꯤ ꯚꯥꯏꯁ ꯄ꯭ꯔꯁꯤꯗꯦꯟꯠ ꯁꯥꯟꯇ ꯇꯈꯦꯂꯝꯕꯝ, ꯏꯟꯇꯔꯅꯦꯁꯅꯦꯜ ꯃꯅꯤꯄꯨꯔ ꯃꯗꯔꯁ ꯑꯦꯁꯣꯁꯤꯌꯦꯁꯟꯒꯤ RK ꯑꯣꯡꯕꯤ, ꯏꯃꯥ ꯈꯨꯃꯟ ꯂꯩꯃ, ꯄꯣꯏꯔꯩ ꯂꯩꯃꯔꯣꯟ ꯃꯩꯔꯥ ꯄꯥꯏꯕꯤꯒꯤ ꯄ꯭ꯔꯁꯤꯗꯦꯟꯠ ꯏꯃꯥ ꯃꯦꯝꯆꯧꯕꯤ, ꯋꯨꯃꯦꯟ ꯋꯤꯡ ꯁꯤꯕ ꯁꯦꯅꯥ ꯃꯅꯤꯄꯨꯔ ꯄ꯭ꯔꯗꯦꯁꯀꯤ ꯄ꯭ꯔꯁꯤꯗꯦꯟꯠ ꯊꯣꯛꯆꯣꯝ ꯕꯤꯟꯗꯥ ꯁꯈꯤ, ꯔꯤꯇꯥꯌꯔꯗ ꯂꯦꯛꯆꯔꯔ ꯀꯦꯃꯤꯁꯇ꯭ꯔꯤ, ꯏꯕꯣꯇꯣꯟ ꯁꯅꯥ ꯒꯔꯜꯁ ꯍꯥꯌꯔ ꯁꯦꯀꯦꯟꯗꯔꯤ ꯁ꯭ꯀꯨꯜꯒꯤ ꯃꯥꯏꯕꯝ ꯄ꯭ꯔꯖꯥꯄꯇꯤ, ꯑꯣꯜ ꯃꯅꯤꯄꯨꯔ ꯌꯨꯅꯥꯏꯇꯦꯗ ꯀ꯭ꯂꯕ ꯑꯣꯔꯒꯅꯥꯏꯖꯦꯁꯟꯒꯤ ꯄ꯭ꯔꯁꯤꯗꯦꯟꯠ ꯅꯟꯗꯣ ꯂꯨꯋꯥꯡ ꯑꯃꯗꯤ ꯁꯨꯄ꯭ꯔꯤꯝ ꯀꯣꯔꯠ ꯑꯣꯐ ꯏꯟꯗꯤꯌꯥꯒꯤ ꯑꯦꯗꯚꯣꯀꯦꯠ M ꯀꯣꯔꯧꯍꯟꯕ ꯂꯨꯋꯥꯡꯅ ꯊꯧꯔꯝ ꯑꯁꯤꯒꯤ ꯃꯔꯨꯑꯣꯏꯕꯁꯤꯡ ꯑꯣꯏꯈꯤ꯫ ꯊꯧꯔꯝ ꯑꯁꯤꯒ ꯃꯔꯤ ꯂꯩꯅꯅ ꯄ꯭ꯔꯤꯊꯤꯕꯤꯔꯥꯖ ꯆꯤꯡꯁꯨꯕꯝꯅ ꯄꯥꯎꯃꯤꯁꯤꯡꯗ ꯃꯔꯤ ꯂꯩꯅꯕ ꯋꯥꯐꯝ ꯀꯌꯥ ꯑꯃ ꯐꯣꯡꯗꯣꯛꯈꯤ꯫ ꯍꯧꯖꯤꯛ TCM ꯀꯝꯄꯅꯤꯗꯒꯤ ꯃꯍꯨꯠ ꯁꯤꯜꯂꯒ ꯑꯦꯁꯤꯁꯇꯦꯟ ꯃꯦꯅꯦꯖꯔ ꯑꯃ ꯑꯣꯏꯅ ꯑꯩ ꯄ꯭ꯔꯤꯊꯤꯕꯤꯔꯥꯖ ꯆꯤꯡꯁꯨꯕꯝ ꯄ꯭ꯔꯤꯊꯤꯕꯤꯔꯥꯖ, ꯑꯩ ꯄ꯭ꯔꯣꯒ꯭ꯔꯥꯝ ꯑꯁꯤꯗ ꯁꯔꯨꯛ ꯌꯥꯕ ꯂꯥꯛꯆꯕꯅꯤ꯫ ꯑꯗꯣ ꯄ꯭ꯔꯣꯒ꯭ꯔꯥꯝ ꯑꯁꯤꯗ ꯁꯤꯟꯕꯤ ꯂꯥꯡꯕꯤꯔꯤꯕ ꯃꯌꯥꯝꯅ TCM ꯀꯝꯄꯅꯤꯁꯤꯕꯨ ꯀꯧꯕꯤꯔꯛꯇꯨꯅ ꯄ꯭ꯔꯣꯒ꯭ꯔꯥꯝ ꯑꯁꯤꯗ ꯁꯔꯨꯛ ꯌꯥꯕꯒꯤꯗꯃꯛꯇ ꯊꯥꯒꯠꯄ ꯐꯣꯡꯗꯣꯛꯆꯩ꯫ ꯑꯗꯨꯒ ꯍꯧꯖꯤꯛ ꯃꯤꯑꯣꯏꯕ ꯄꯨꯝꯅꯃꯛꯇ, ꯃꯤꯑꯣꯏꯕ ꯍꯥꯏꯕꯁꯤꯡꯁꯦ ꯃꯤ ꯑꯃ ꯅꯠꯇ꯭ꯔꯒ ꯑꯃꯗꯤ ꯑꯗꯨꯝ ꯑꯁꯣꯏꯕ ꯍꯥꯏꯕꯁꯦ ꯑꯗꯨꯝ ꯌꯥꯎꯔꯒ ꯄꯣꯛꯂꯛꯂꯕ ꯉꯥꯛꯇꯅꯤ꯫ ꯑꯗꯣ ꯏꯁꯥꯒꯤ ꯑꯁꯣꯏꯕ ꯑꯃ ꯌꯥꯎꯔꯦ ꯍꯥꯏꯗꯨꯅ ꯄꯨꯛꯅꯤꯡ ꯍꯟꯊꯕ ꯑꯃꯗꯤ ꯋꯥꯈꯜ ꯁꯣꯟꯊꯕ ꯇꯧꯗꯅ, ꯑꯩꯈꯣꯏ ꯏꯁꯥꯅ ꯑꯃꯠꯇ ꯑꯣꯏꯅ ꯋꯥꯈꯜꯁꯦ, ꯋꯥꯈꯜ ꯑꯣꯏꯅ ꯍꯥꯏꯇꯥꯔꯦ, ꯏꯁꯥꯁꯦ ꯀꯜꯍꯟꯕꯒꯤ ꯃꯍꯨꯠꯇ ꯋꯥꯈꯜ ꯀꯜꯍꯜꯂꯒ ꯑꯩꯈꯣꯏ ꯑꯁꯣꯟꯕ ꯄꯨꯝꯅꯃꯛꯄꯨ ꯃꯥꯏꯊꯤꯔꯒ ꯑꯩꯈꯣꯏ ꯉꯝꯅꯕ ꯄꯨꯟꯁꯤ ꯂꯝꯕꯤ ꯑꯁꯤꯗ ꯆꯠꯃꯤꯟꯅꯁꯦ ꯍꯥꯏꯅ ꯐꯣꯡꯗꯣꯛꯆꯔꯤ꯫ ꯂꯣꯏꯁꯤꯟꯖꯔꯦ꯫ ꯃꯤꯡ ꯀꯩ ꯍꯥꯏꯕ? ꯄ꯭ꯔꯤꯊꯤꯕꯤꯔꯥꯖ꯫ ꯉꯁꯤꯒꯤ ꯑꯣꯏꯔꯛꯂꯤꯕ ꯐꯤꯕꯝ ꯑꯁꯤꯅ ꯏꯔꯝꯗꯝ ꯑꯁꯤꯒꯤ ꯍꯧꯔꯛꯀꯗꯧꯔꯤꯕ ꯇꯨꯡꯒꯤ ꯌꯨꯝꯕꯤ ꯑꯣꯏꯔꯛꯀꯗꯧꯔꯤꯕ ꯑꯉꯥꯡꯁꯤꯡ ꯑꯃꯗꯤ ꯃꯍꯩꯔꯣꯏꯁꯤꯡ ꯃꯥꯡꯈꯤꯕ ꯌꯥꯕꯒꯤ ꯑꯀꯤꯕ ꯑꯃ ꯂꯥꯛꯂꯦ ꯍꯥꯏꯅ ꯅꯦꯁꯅꯦꯜ ꯌꯨꯊ ꯆꯦꯔꯤꯇꯦꯕꯜ ꯇ꯭ꯔꯁ ꯏꯝꯐꯥꯜꯒꯤ ꯄ꯭ꯔꯁꯤꯗꯦꯟꯠ ꯇꯤ ꯁꯤꯕꯔꯥꯖꯅ ꯍꯥꯏꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯗꯨꯗ ꯇ꯭ꯔꯁ ꯑꯁꯤꯒꯤ ꯃꯥꯏꯀꯩꯗꯒꯤ ꯏꯔꯥꯡ ꯑꯁꯤꯅ ꯍꯛꯊꯦꯡꯅꯅ ꯁꯣꯛꯂꯕ ꯃꯇꯦꯡ ꯂꯩꯖꯗ꯭ꯔꯕ ꯑꯉꯥꯡꯁꯤꯡ, ꯃꯔꯨꯑꯣꯏꯅ ꯃꯃꯥ ꯃꯄꯥ ꯂꯩꯖꯗ꯭ꯔꯕ ꯃꯍꯩꯔꯣꯏꯁꯤꯡꯒꯤꯗ ꯃꯍꯩ ꯃꯁꯤꯡ ꯇꯝꯕꯗ ꯆꯪꯕ, ꯃꯔꯨꯑꯣꯏꯅ ꯂꯥꯏꯔꯤꯛ ꯂꯥꯏꯁꯨ ꯑꯃꯗꯤ ꯐꯥꯏꯅꯥꯟꯁꯤꯌꯦꯜꯒꯤ ꯔꯦꯁꯄꯣꯟꯁꯤꯕꯤꯂꯤꯇꯤꯗ ꯌꯥꯝꯅ ꯆꯥꯎꯅ ꯍꯣꯠꯅꯕꯒꯤ ꯄꯥꯟꯗꯝ ꯊꯝꯗꯨꯅ ꯂꯥꯛꯂꯤ꯫ ꯂꯣꯏꯅꯅ ꯖꯦꯅꯦꯔꯦꯁꯟ ꯑꯁꯤꯕꯨ ꯀꯟꯕꯤꯗꯨꯅ ꯃꯤꯌꯥꯝꯅ ꯃꯇꯦꯡ ꯄꯥꯡꯕꯤꯌꯨ ꯍꯥꯏꯈꯤ꯫ ꯃꯍꯥꯛꯅ ꯍꯥꯏꯈꯤ, ꯇ꯭ꯔꯁ ꯑꯁꯤꯒꯤ ꯑꯍꯥꯟꯕ ꯑꯣꯏꯅ ꯊꯥ ꯑꯁꯤꯒꯤ ꯖꯨꯂꯥꯏꯒꯤ ꯇꯥꯡ 18ꯗ ꯂꯥꯏꯕꯛ ꯊꯤꯕ ꯊꯧꯗꯣꯛ ꯑꯃꯗ ꯋꯥꯡꯖꯤꯡꯗ ꯂꯩꯈꯤꯗ꯭ꯔꯕ ꯅꯤꯉꯣꯝꯕꯝ ꯂꯥꯡꯄꯣꯛꯂꯥꯛꯄꯝ ꯑꯣꯡꯕꯤ ꯅꯣꯅꯤꯕꯂꯥꯒꯤ ꯃꯆꯥꯅꯨꯄꯥ ꯂꯥꯡꯄꯣꯛꯂꯥꯛꯄꯝ ꯅꯔꯖꯤꯠꯀꯤ ꯃꯍꯩ ꯃꯁꯤꯡ ꯇꯝꯕꯗ ꯆꯪꯕ ꯐꯥꯏꯅꯥꯟꯁꯤꯌꯦꯜ ꯑꯦꯁꯤꯁꯇꯦꯟꯁꯁꯤꯡ ꯇ꯭ꯔꯁ ꯑꯁꯤꯅ ꯇꯧꯕꯒ ꯂꯣꯏꯅꯅ ꯑꯉꯥꯡ ꯑꯁꯤꯕꯨ ꯃꯥꯏ ꯄꯥꯛꯄ ꯑꯃ ꯑꯣꯏꯍꯟꯅꯕ ꯆꯞ ꯆꯥꯅ ꯇ꯭ꯔꯁ ꯑꯁꯤꯅ ꯂꯦꯞꯀꯅꯤ ꯍꯥꯏꯕ ꯋꯥꯐꯝꯁꯤꯡ ꯐꯣꯡꯗꯣꯛꯈꯤ꯫ ꯑꯩꯈꯣꯏꯒꯤ ꯍꯧꯖꯤꯛ ꯆꯠꯊꯔꯛꯂꯤꯕ ꯏꯔꯥꯡꯁꯤꯒꯤ ꯃꯔꯛꯁꯤꯗꯀꯣ, ꯑꯩꯈꯣꯏꯒꯤ ꯈ꯭ꯋꯥꯏꯗꯒꯤ ꯑꯩꯈꯣꯏꯅ ꯍꯛꯊꯦꯡꯅꯅ ꯁꯨꯝ ꯃꯐꯝ ꯃꯐꯝꯁꯤꯗ ꯔꯤꯂꯤꯐ ꯀꯦꯝꯞꯀꯤ ꯁꯨꯝ ꯆꯠꯄꯁꯤꯗ ꯈ꯭ꯋꯥꯏꯗꯒꯤ ꯃꯔꯨꯑꯣꯏꯅ ꯍꯛꯊꯦꯡꯅꯅ ꯁꯣꯛꯄꯁꯤ ꯑꯩꯅ ꯁꯨꯝ ꯌꯦꯡꯖꯔꯛꯄꯗ, ꯑꯩꯈꯣꯏꯅ ꯁꯨꯝ ꯌꯦꯡꯖꯔꯛꯄꯗ ꯑꯩꯈꯣꯏꯒꯤ ꯃꯍꯩꯔꯣꯏꯁꯤꯡ, ꯑꯉꯥꯡ ꯍꯧꯖꯤꯛ ꯍꯧꯔꯛꯏꯕ ꯑꯉꯥꯡꯁꯤꯡꯁꯤꯅꯦꯅ ꯍꯥꯏꯅ ꯑꯩꯈꯣꯏꯅ ꯈꯟꯖꯩ꯫ ꯀꯩꯒꯤꯅꯣ ꯍꯥꯏꯗꯤ ꯑꯩꯈꯣꯏꯅ ꯂꯥꯟꯁꯤꯗꯤ ꯂꯥꯟ ꯑꯣꯏꯔꯦ, ꯏꯔꯥꯡꯁꯤꯗꯤ ꯏꯔꯥꯡ ꯑꯣꯏꯔꯦ, ꯇꯧꯕꯇꯕꯨ ꯑꯩꯈꯣꯏꯒꯤ ꯖꯦꯅꯦꯔꯦꯁꯟ ꯑꯃ ꯃꯥꯡꯒꯗ꯭ꯔꯥ ꯍꯥꯏꯕꯒꯤ ꯋꯥꯈꯜꯁꯤꯅ ꯍꯦꯟꯅ ꯃꯔꯨ ꯑꯣꯏꯔꯛꯄꯗ ꯑꯩꯈꯣꯏꯅ ꯍꯧꯖꯤꯛ ꯃꯐꯝ ꯃꯐꯝꯗ ꯆꯠꯂꯨꯕ ꯃꯇꯝꯗ ꯑꯩꯈꯣꯏꯒꯤ ꯇꯉꯥꯏ ꯐꯗꯅ ꯑꯩꯈꯣꯏꯒꯤ ꯃꯈꯣꯏꯒꯤ, ꯑꯩꯈꯣꯏꯒꯤ ꯂꯩꯔꯤꯕ ꯖꯦꯅꯦꯔꯦꯁꯟꯁꯤꯃ, ꯃꯈꯣꯏ ꯃꯍꯩꯔꯣꯏꯁꯤꯡꯁꯤꯒꯤ ꯑꯩꯈꯣꯏꯒꯤ ꯂꯥꯏꯔꯤꯛ ꯇꯝꯕ, ꯑꯗꯒꯤ ꯃꯣꯏꯒꯤ ꯂꯥꯏꯔꯤꯛ ꯇꯝꯕꯗ ꯑꯋꯥꯠꯄ ꯑꯣꯏꯔꯛꯄ, ꯑꯗꯒꯤ ꯇꯝꯅꯤꯡꯉꯒꯁꯨ ꯉꯁꯥꯏꯒꯤ ꯏꯔꯥꯡꯁꯤꯅ ꯃꯔꯝ ꯑꯣꯏꯔꯀꯥꯟꯗ ꯑꯩꯈꯣꯏꯒꯤ ꯐꯥꯏꯅꯥꯟꯁꯤꯌꯦꯜꯒꯤ ꯄ꯭ꯔꯣꯕ꯭ꯂꯦꯝ ꯂꯩꯔꯛꯄ ꯃꯌꯥꯝꯁꯦ ꯑꯩꯈꯣꯏꯅ ꯁꯣꯏꯅ ꯇꯣꯏ ꯇꯣꯏꯅ ꯎꯕ ꯍꯧꯔꯦ꯫ ꯑꯗꯨꯅ ꯑꯩꯈꯣꯏꯅ ꯍꯧꯖꯤꯛ ꯍꯥꯏꯔꯤꯕ ꯁꯤꯒꯨꯝꯕ ꯇꯉꯥꯏ ꯐꯗ꯭ꯔꯕ, ꯗꯔꯀꯥꯔ ꯂꯩꯔꯤꯕ ꯃꯍꯩ ꯇꯝꯕꯗ, ꯑꯗꯨꯒ ꯃꯣꯏ ꯀꯦꯔꯤꯌꯔ ꯁꯦꯝꯕꯗ ꯗꯔꯀꯥꯔ ꯂꯩꯔꯤꯕ ꯖꯦꯅꯦꯔꯦꯁꯟꯁꯤꯒꯤ ꯑꯉꯥꯡꯁꯤꯡꯁꯤ ꯍꯧꯖꯤꯛ ꯍꯧꯖꯤꯛ ꯏꯔꯥꯡꯁꯤꯗ, ꯏꯔꯥꯡꯁꯤꯅ ꯁꯥꯐꯨꯅꯔꯒ ꯑꯩꯈꯣꯏꯒꯤ ꯃꯣꯏꯗ ꯁꯣꯛꯏꯕꯁꯤꯡꯁꯦ, ꯁꯤꯗ ꯑꯩꯈꯣꯏꯅ ꯃꯇꯦꯡ ꯄꯥꯡꯅꯕ ꯍꯥꯏꯅ ꯅꯦꯁꯅꯦꯜ ꯌꯨꯊ ꯆꯦꯔꯤꯇꯦꯕꯜ ꯇ꯭ꯔꯁ ꯍꯥꯏꯔꯤꯕ ꯑꯩꯒꯤ ꯇ꯭ꯔꯁꯁꯤꯅ ꯑꯩꯈꯣꯏ ꯂꯥꯏꯛ ꯃꯥꯏꯟꯗꯦꯗ ꯑꯣꯏꯕ ꯑꯩꯈꯣꯏ ꯃꯌꯥꯝ ꯄꯨꯟꯁꯤꯟꯅꯔꯒ ꯁꯦꯝꯕ ꯑꯩꯈꯣꯏ ꯑꯩꯈꯣꯏꯒꯤ ꯏꯁꯥꯒꯤ ꯂꯩꯖꯕ ꯈꯔꯅ ꯇꯧꯔꯒ ꯊꯣꯛꯆꯔꯒ ꯑꯉꯥꯡꯁꯤꯡꯁꯤ ꯖꯋꯥꯍꯔꯂꯥꯜ ꯅꯕꯣꯗꯌ ꯕꯤꯗ꯭ꯌꯥꯂꯌ, JNV, ꯁꯟꯗꯨꯝꯕ ꯑꯆꯧꯕ, ꯀꯛꯆꯤꯡ ꯗꯤꯁꯇ꯭ꯔꯤꯛꯇ ꯅꯦꯁꯅꯦꯜ ꯑꯦꯖꯨꯀꯦꯁꯟ ꯄꯣꯂꯤꯁꯤ, NEP 2020 ꯆꯠꯅꯕ ꯍꯧꯈꯤꯕ ꯆꯍꯤ 3 ꯐꯥꯔꯛꯄꯒꯤ ꯁꯦꯂꯦꯕ꯭ꯔꯦꯁꯟ ꯉꯁꯤ ꯕꯤꯗ꯭ꯌꯥꯂꯌ ꯑꯁꯤꯒꯤ ꯑꯦꯗꯃꯤꯅꯤꯁꯇ꯭ꯔꯦꯇꯤꯚ ꯕ꯭ꯂꯣꯛꯇ ꯄꯥꯡꯊꯣꯛꯈ꯭ꯔꯦ꯫ ꯊꯧꯔꯝ ꯑꯗꯨꯗ ꯖꯣꯅꯦꯜ ꯑꯦꯖꯨꯀꯦꯁꯟ ꯑꯣꯐꯤꯁꯔ ꯀꯛꯆꯤꯡ ꯌꯦꯡꯈꯣꯝ ꯑꯆꯧꯕ, ꯁꯕ ꯗꯤꯕꯤꯖꯅꯦꯜ ꯑꯣꯐꯤꯁꯔ ꯋꯥꯏꯈꯣꯡ ꯇꯈꯦꯂꯝꯕꯝ ꯃꯂꯤꯀꯥꯟ ꯑꯃꯁꯨꯡ JNV ꯑꯁꯤꯒꯤ ꯄ꯭ꯔꯤꯟꯁꯤꯄꯥꯜ ꯃꯣꯏꯔꯥꯡꯊꯦꯝ ꯅꯕꯃꯅꯤ ꯑꯍꯨꯝꯅ ꯃꯌꯥꯏ ꯇꯥꯡꯕꯜ ꯐꯝꯈꯤ꯫ ꯕꯤꯗ꯭ꯌꯥꯂꯌ ꯑꯁꯤꯒꯤ ꯑꯣꯖꯥꯁꯤꯡ, ꯃꯍꯩꯔꯣꯏꯁꯤꯡꯕꯨ ꯊꯧꯔꯝ ꯑꯗꯨꯗ ꯁꯔꯨꯛ ꯌꯥꯈꯤ꯫ ꯊꯧꯔꯝ ꯑꯗꯨ ꯄꯥꯡꯊꯣꯛꯄꯒꯤ ꯃꯇꯥꯡꯗ JNV ꯑꯁꯤꯒꯤ ꯑꯣꯖꯥ ꯄꯥꯀꯤ ꯍꯨꯌꯥꯝꯅ ꯅꯨꯡꯒꯤ ꯑꯣꯏꯕ ꯋꯥꯔꯣꯜ ꯐꯣꯡꯗꯣꯛꯄꯒ ꯂꯣꯏꯅꯅ NEP 2020ꯒꯤ ꯃꯔꯝꯗ ꯋꯥ ꯉꯥꯡꯈꯤ꯫ ꯊꯧꯔꯝ ꯑꯗꯨꯗ ZEO ꯀꯛꯆꯤꯡ ꯌꯦꯡꯈꯣꯝ ꯑꯆꯧꯕꯅ ꯐꯣꯡꯗꯣꯛꯈꯤꯕꯗ, ꯃꯍꯩꯔꯣꯏꯁꯤꯡꯅ ꯇꯝꯂꯤꯕ ꯃꯍꯩ ꯑꯁꯤꯗ ꯇꯨꯡꯗ ꯈꯨꯟꯅꯥꯏꯒꯤ, ꯏꯃꯨꯡ ꯃꯅꯨꯡꯒꯤ ꯑꯃꯗꯤ ꯃꯁꯥꯒꯤ ꯀꯥꯟꯅꯕ ꯍꯤꯔꯝꯗ ꯁꯤꯖꯤꯟꯅꯕ ꯉꯝꯗ꯭ꯔꯕꯗꯤ ꯇꯝꯂꯤꯕ ꯃꯍꯩ ꯑꯗꯨꯒꯤ ꯀꯥꯟꯅꯕ ꯂꯩꯔꯣꯏ꯫ ꯃꯗꯨ ꯊꯣꯛꯇꯅꯕ ꯑꯅꯧꯕ ꯑꯦꯖꯨꯀꯦꯁꯟ ꯄꯣꯂꯤꯁꯤ ꯑꯁꯤꯗꯗꯤ ꯑꯅꯧꯕ ꯀꯌꯥ ꯍꯥꯞꯆꯤꯜꯂꯦ ꯍꯥꯏꯈꯤ꯫ ꯑꯩꯈꯣꯏ 21st century ꯂꯥꯛꯑꯕꯅꯤꯅ ꯀꯩꯗ ꯑꯦꯖꯨꯀꯦꯁꯟ ꯁꯤꯁꯇꯦꯝꯁꯦ ꯍꯥꯟꯅ ꯂꯩꯔꯝꯕ ꯑꯩꯈꯣꯏꯒꯤ ꯐꯤꯖꯤꯛꯁ, ꯑꯩꯈꯣꯏ ꯅꯣꯔꯃꯦꯜ ꯂꯩꯔꯝꯕꯀꯣ, ꯐꯤꯖꯤꯛꯁ, ꯀꯦꯃꯤꯁꯇ꯭ꯔꯤ, ꯕꯥꯏꯑꯣꯂꯣꯖꯤ, ꯃꯦꯊꯁ ꯍꯥꯏꯅ ꯇꯧꯔꯝꯕꯁꯦ ꯁꯤ ꯅꯠꯇꯕ, ꯀꯔꯤꯀꯨꯂꯝ ꯑꯦꯛꯇꯤꯚꯤꯇꯤꯗ ꯍꯦꯟꯅ ꯄꯤꯔꯒ ꯑꯉꯥꯡꯁꯤꯡꯁꯦ ꯀꯩ ꯍꯦꯟꯅ ꯐꯔꯛꯀꯗꯒꯦ? ꯍꯥꯏꯗꯤ ꯍꯧꯖꯤꯛꯇꯤ ꯒ꯭ꯂꯣꯕꯦꯜ ꯑꯣꯏꯔꯕꯅꯤ ꯑꯩꯈꯣꯏꯁꯦ, ꯋꯥꯔꯜꯁꯦ ꯒ꯭ꯂꯣꯕꯦꯜ ꯑꯣꯏꯔꯕꯅꯤ, ꯊꯤꯡꯀꯤꯡꯁꯦ ꯑꯩꯈꯣꯏ ꯁ꯭ꯋꯥꯏꯗ ꯂꯣꯀꯦꯜꯂꯤ ꯈꯟꯕꯁꯦ ꯈꯜꯂꯒꯁꯨ ꯒ꯭ꯂꯣꯕꯦꯜ ꯑꯣꯏꯅ ꯈꯜꯂꯛꯄꯒꯤ ꯇꯥꯟꯖꯥꯗꯨ ꯌꯧꯔꯛꯑꯕꯅꯤ꯫ ꯍꯌꯦꯡ ꯅꯣꯏ ꯁꯤ ꯃꯅꯤꯄꯨꯔꯗ ꯉꯥꯛꯇ ꯖꯣꯕ ꯇꯧꯒꯅꯤ ꯍꯥꯏꯕꯁꯨ ꯂꯩꯇꯦ, ꯃꯄꯥꯟꯗ ꯆꯠꯂꯛꯄꯁꯨ ꯌꯥꯏ꯫ ꯑꯗꯨꯅ ꯁꯤꯒꯤ ꯆꯥꯅꯕ ꯌꯦꯡꯉꯒ ꯁꯦꯝꯃꯛꯄ ꯄꯣꯂꯤꯁꯤ ꯑꯃꯅꯤ꯫ ꯊꯧꯔꯝ ꯑꯗꯨꯒꯤ ꯇꯨꯡꯗ ꯄꯥꯎꯃꯤꯁꯤꯡꯒ ꯎꯅꯕ ꯑꯃꯗ JNV ꯑꯁꯤꯒꯤ ꯄ꯭ꯔꯤꯟꯁꯤꯄꯥꯜ ꯃꯣꯏꯔꯥꯡꯊꯦꯝ ꯅꯕꯃꯅꯤꯅ ꯍꯥꯏꯈꯤ, ꯖꯋꯥꯍꯔ ꯅꯕꯣꯗꯌ ꯕꯤꯗ꯭ꯌꯥꯂꯌ ꯑꯁꯤ ꯃꯣꯗꯦꯜ ꯁ꯭ꯀꯨꯜ ꯑꯃ ꯑꯣꯏꯕ ꯃꯔꯝꯅ ꯑꯇꯩ JNVꯁꯤꯡꯒꯨꯝꯅ ꯖꯋꯥꯍꯔꯂꯥꯜ ꯅꯕꯣꯗꯌ ꯕꯤꯗ꯭ꯌꯥꯂꯌ ꯁꯟꯗꯨꯝꯕ ꯑꯆꯧꯕ, ꯎꯃꯥꯊꯦꯜ, ꯀꯛꯆꯤꯡ ꯗꯤꯁꯇ꯭ꯔꯤꯛ ꯑꯁꯤꯁꯨ ꯅꯦꯁꯅꯦꯜ ꯑꯦꯖꯨꯀꯦꯁꯟ ꯄꯣꯂꯤꯁꯤ, NEP 2020 ꯑꯁꯤ ꯃꯄꯨꯡ ꯐꯥꯅ ꯆꯠꯅꯔꯦ꯫ JNV ꯑꯁꯤꯗ NEP 2020 ꯆꯠꯅꯔꯛꯄ ꯑꯁꯤ ꯆꯍꯤ 3 ꯃꯄꯨꯡ ꯐꯥꯔꯛꯄ ꯑꯁꯤꯗ ꯒꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯑꯦꯖꯨꯀꯦꯁꯟꯒꯤ ꯄꯥꯎꯇꯥꯛ ꯃꯇꯨꯡ ꯏꯟꯅ NEP 2020ꯒꯤ ꯊꯥꯔꯗ ꯑꯦꯅꯤꯚꯔꯁꯔꯤ ꯁꯦꯂꯦꯕ꯭ꯔꯦꯁꯟ ꯑꯃꯗꯤ ꯄ꯭ꯔꯦꯁ ꯀꯟꯐꯔꯦꯟꯁ ꯑꯁꯤ ꯉꯁꯤ ꯕꯤꯗ꯭ꯌꯥꯂꯌ ꯑꯁꯤꯗ ꯄꯥꯡꯊꯣꯛꯄꯅꯤ ꯍꯥꯏꯈꯤ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯔꯤꯄꯣꯔꯠ ꯂꯧꯈꯠꯄ ꯂꯥꯛꯇꯨꯅ ꯂꯩꯔꯤꯕ ꯅꯦꯁꯅꯦꯜ ꯀꯃꯤꯁꯟ ꯐꯣꯔ ꯋꯨꯃꯦꯟꯒꯤ ꯆꯦꯌꯔꯄꯔꯁꯟ ꯔꯦꯈꯥ ꯁꯔꯃꯒ ꯁꯦꯅꯤꯌꯔ ꯁꯤꯇꯤꯖꯦꯟꯁ ꯀ꯭ꯂꯕꯀꯤ ꯃꯤꯍꯨꯠꯁꯤꯡꯒ ꯉꯔꯥꯡ ꯎꯅꯗꯨꯅ ꯊꯧꯗꯣꯛ ꯑꯁꯤꯒꯤ ꯃꯇꯥꯡꯗ ꯀꯨꯞꯅ ꯈꯟꯅ ꯅꯩꯅꯈ꯭ꯔꯦ꯫ ꯀ꯭ꯂꯕ ꯑꯁꯤꯅ ꯐ꯭ꯔꯤꯗꯝ ꯐꯥꯏꯇꯔ ꯆꯨꯔꯆꯥꯟ ꯁꯤꯡꯍꯒꯤ ꯂꯣꯏꯅꯕꯤ S ꯏꯕꯦꯇꯣꯝꯕꯤꯕꯨ ꯃꯁꯥꯒꯤ ꯃꯌꯨꯝ ꯁꯦꯔꯧꯗ ꯏꯃꯨꯡꯗ ꯁꯣ ꯂꯣꯟꯗꯨꯅ ꯃꯩ ꯊꯥꯗꯨꯅ ꯍꯥꯠꯈꯤꯕꯒꯤ ꯔꯤꯄꯣꯔꯠ ꯆꯦꯌꯔꯄꯔꯁꯟꯗ ꯄꯤꯈꯠꯈꯤ꯫ ꯀ꯭ꯂꯕ ꯑꯁꯤꯅ ꯆꯦꯌꯔꯄꯔꯁꯟꯒꯤ ꯃꯥꯏꯀꯩꯗꯒꯤ ꯁꯦꯟꯇ꯭ꯔꯦꯜ ꯑꯃꯗꯤ ꯁ꯭ꯇꯦꯠ ꯒꯚꯔꯟꯃꯦꯟꯠꯇ ꯆꯦꯟꯅꯕꯁꯤꯡ ꯐꯥꯒꯠꯅꯅꯕ ꯇꯛꯁꯤꯟꯈꯤ꯫ ꯆꯦꯌꯔꯄꯔꯁꯟꯅꯁꯨ ꯊꯣꯛꯂꯤꯕ ꯊꯧꯗꯣꯛꯁꯤꯡ ꯑꯃꯗꯤ ꯅꯨꯄꯤꯗ ꯊꯣꯛꯂꯤꯕ ꯀ꯭ꯔꯥꯏꯝꯁꯤꯡ ꯑꯁꯤ ꯂꯣꯠꯁꯤꯟꯗꯨꯅ ꯊꯝꯒꯅꯨ, ꯃꯗꯨꯒꯤ ꯃꯍꯨꯠ FIR ꯆꯜꯂꯕ ꯃꯇꯨꯡ ꯀꯃꯤꯁꯟꯗ ꯄꯤꯈꯠꯂꯛꯅꯅꯕ ꯄꯥꯎꯇꯥꯛ ꯄꯤꯔꯛꯈꯤ꯫ ꯑꯃꯗꯤ ꯃꯍꯥꯛꯅ ꯍꯧꯖꯤꯛ ꯊꯣꯛꯂꯤꯕ ꯏꯔꯥꯡꯁꯤꯡ ꯑꯁꯤ ꯂꯦꯞꯅꯅꯕ ꯁꯣꯂꯨꯁꯟ ꯄꯨꯔꯛꯅꯕ ꯃꯤꯌꯥꯝꯅꯁꯨ ꯃꯇꯦꯡ ꯄꯥꯡꯕꯤꯌꯨ ꯍꯥꯏꯅ ꯃꯍꯥꯛꯅ ꯍꯥꯏꯈꯤ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯂꯝꯗꯝ ꯑꯁꯤꯗ ꯂꯩꯔꯤꯕ ꯄꯟꯆꯥꯌꯠꯀꯤ ꯃꯤꯍꯨꯠꯁꯤꯡ, ꯍꯥꯏꯕꯗꯤ ꯒ꯭ꯔꯥꯝ ꯄꯟꯆꯥꯌꯠꯁꯤꯡꯒꯤ ꯄ꯭ꯔꯙꯥꯟ, ꯃꯦꯝꯕꯔ ꯑꯃꯗꯤ ꯖꯤꯂꯥ ꯄꯔꯤꯁꯠꯀꯤ ꯃꯦꯝꯕꯔꯁꯤꯡꯅ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯈꯟꯅ ꯅꯩꯅꯕꯒꯤ ꯃꯤꯐꯝ ꯑꯃ ꯄꯥꯡꯊꯣꯛꯂꯒꯅꯤ ꯍꯥꯏꯔꯤ꯫ Elected Representatives of Panchayati Raj Institutionꯒꯤ ꯀꯟꯚꯦꯅꯔ ꯁꯂꯥꯝ ꯀꯨꯃꯥꯔꯅ ꯈꯨꯠꯌꯦꯛ ꯄꯤꯗꯨꯅ ꯉꯁꯤ ꯄ꯭ꯔꯦꯁꯇ ꯊꯥꯗꯣꯔꯛꯄ ꯆꯦꯔꯣꯜ ꯑꯃꯅ ꯍꯥꯏ, ꯂꯥꯛꯂꯤꯕ ꯊꯥ ꯑꯁꯤꯒꯤ 30ꯒꯤ ꯑꯌꯨꯛ ꯄꯨꯡ 9 ꯇꯥꯕ ꯃꯇꯝꯗ ꯄꯣꯔꯣꯝꯄꯥꯠꯇ ꯂꯩꯕ ꯄꯟꯆꯥꯌꯠ ꯚꯕꯟꯗ ꯇꯉꯥꯏ ꯐꯗꯕ ꯏꯃꯔꯖꯦꯟꯁꯤ ꯃꯤꯇꯤꯡ ꯑꯃ ꯄꯥꯡꯊꯣꯛꯂꯒꯅꯤ꯫ ꯃꯤꯐꯝ ꯑꯁꯤꯗ ꯍꯧꯖꯤꯛ ꯑꯣꯏꯔꯤꯕ ꯃꯅꯤꯄꯨꯔꯒꯤ ꯃꯇꯥꯡꯗ ꯄꯟꯆꯥꯌꯠꯇ ꯊꯦꯡꯅꯔꯤꯕ ꯈꯨꯗꯣꯡꯆꯥꯗꯕꯁꯤꯡ, ꯍꯥꯏ ꯀꯣꯔꯠꯇ ꯂꯩꯔꯤꯕ ꯀꯦꯁ, ꯄꯟꯗꯨꯅ ꯂꯩꯔꯤꯕ ꯃꯦꯇꯔꯤꯌꯦꯜ ꯀꯝꯄꯣꯅꯦꯟꯠꯀꯤ ꯃꯇꯥꯡꯗ ꯈꯟꯅ ꯅꯩꯅꯒꯅꯤ꯫ ꯃꯔꯝ ꯑꯁꯤꯅ ꯃꯅꯤꯄꯨꯔꯗ ꯂꯩꯔꯤꯕ ꯒ꯭ꯔꯥꯝ ꯄꯟꯆꯥꯌꯠꯁꯤꯡꯒꯤ ꯄ꯭ꯔꯙꯥꯟꯁꯤꯡ, ꯋꯥꯔꯗ ꯃꯦꯝꯕꯔꯁꯤꯡ ꯑꯃꯗꯤ ꯖꯤꯂꯥ ꯄꯔꯤꯁꯠꯀꯤ ꯃꯦꯝꯕꯔ ꯈꯨꯗꯤꯡꯃꯛꯅ ꯃꯇꯝ ꯆꯥꯅ ꯂꯥꯛꯄꯤꯗꯨꯅ ꯁꯔꯨꯛ ꯌꯥꯕꯤꯌꯨꯁꯨ ꯍꯥꯏꯔꯛꯂꯤ꯫ ꯊꯧꯕꯥꯜ ꯃꯜꯇꯤꯄꯔꯄꯁ ꯄ꯭ꯔꯣꯖꯦꯛꯀꯤ ꯃꯈꯥꯗ ꯂꯧꯃꯤꯁꯤꯡꯒꯤꯗꯃꯛꯇ ꯊꯧꯕꯥꯜ ꯀꯦꯅꯦꯜꯗ ꯏꯁꯤꯡ ꯊꯥꯔꯛꯂꯤꯕ ꯑꯁꯤ ꯃꯇꯝ ꯁꯥꯡꯅ ꯂꯦꯞꯇꯅ ꯊꯥꯔꯛꯄ ꯃꯔꯝꯅ ꯀꯦꯅꯦꯜꯒ ꯅꯛꯅꯅ ꯂꯩꯕ ꯂꯧꯐꯝꯁꯤꯡꯗ ꯏꯆꯥꯎ ꯊꯣꯛꯇꯨꯅ ꯂꯧ ꯄꯥꯅꯕ ꯍꯣꯠꯅꯕꯗ ꯈꯨꯗꯣꯡꯆꯥꯗꯕ ꯃꯥꯌꯣꯛꯅꯔꯦ ꯍꯥꯏꯅ ꯊꯧꯕꯥꯜ ꯀꯦꯅꯦꯜꯒꯤ ꯑꯔꯣꯏꯕꯗ ꯂꯩꯔꯤꯕ ꯃꯣꯏꯖꯤꯡ ꯂꯩꯉꯣꯏꯖꯤꯡꯒꯤ ꯂꯧꯃꯤꯁꯤꯡꯅ ꯂꯩꯉꯥꯛꯀꯤ ꯃꯤꯠꯌꯦꯡ ꯆꯤꯡꯁꯤꯜꯂꯛꯂꯤ꯫ ꯍꯤꯔꯝ ꯑꯁꯤꯒꯤ ꯃꯇꯥꯡꯗ ꯉꯁꯤ ꯃꯣꯏꯖꯤꯡ ꯂꯩꯉꯣꯏꯖꯤꯡꯗ ꯄꯥꯎꯃꯤꯁꯤꯡꯒ ꯎꯅꯕ ꯑꯃꯗ MD ꯖꯥꯕꯤꯔ ꯑꯍꯃꯗ ꯀꯧꯕ ꯂꯧꯃꯤ ꯑꯃꯅ ꯍꯥꯏ, ꯀꯨꯝꯁꯤ ꯆꯍꯤꯒꯤ ꯅꯣꯡ ꯂꯤꯛꯅ ꯆꯨꯕ ꯃꯔꯝꯅ ꯂꯧ ꯎꯕꯒꯤ ꯊꯕꯛꯇ ꯏꯁꯤꯡꯒꯤ ꯑꯋꯥꯕ ꯂꯩꯔꯝꯕ ꯑꯗꯨ ꯊꯧꯕꯥꯜ ꯀꯦꯅꯦꯜ ꯂꯩꯕ ꯃꯔꯝꯅ ꯃꯥꯏꯀꯩ ꯑꯁꯣꯝꯒꯤꯗꯤ ꯑꯋꯥꯕ ꯑꯗꯨ ꯀꯣꯛꯍꯜꯂꯦ꯫ ꯑꯗꯨꯕꯨ ꯀꯦꯅꯦꯜ ꯑꯁꯤꯗ ꯃꯇꯝ ꯁꯥꯡꯅ ꯏꯁꯤꯡ ꯂꯦꯞꯇꯅ ꯊꯥꯔꯛꯄ ꯃꯔꯝꯅ ꯀꯦꯅꯦꯜ ꯑꯁꯤꯒ ꯅꯛꯅꯕ ꯂꯧꯐꯝꯁꯤꯡꯗ ꯏꯆꯥꯎ ꯊꯣꯛꯇꯨꯅ ꯂꯧ ꯄꯥꯟꯅꯅꯕ ꯍꯣꯠꯅꯕꯗ ꯑꯋꯥꯕ ꯃꯥꯌꯣꯛꯅꯔꯦ꯫ ꯃꯔꯝ ꯑꯗꯨꯅ ꯀꯦꯅꯦꯜ ꯑꯁꯤꯗ ꯂꯦꯞꯇꯅ ꯏꯁꯤꯡ ꯊꯥꯕꯤꯔꯤꯕꯁꯤꯡꯅ ꯃꯇꯝ ꯈꯔꯒꯤ ꯑꯣꯏꯅ ꯂꯦꯞꯄꯤꯌꯨ, ꯑꯗꯨꯒ ꯇꯥꯡꯀꯛ ꯅꯥꯏꯅ ꯏꯁꯤꯡ ꯊꯥꯕꯤꯌꯨ ꯍꯥꯏꯅ ꯃꯍꯥꯛꯅ ꯃꯈꯥ ꯇꯥꯅ ꯂꯩꯉꯥꯛꯀꯤ ꯄꯨꯛꯅꯤꯡ ꯆꯤꯡꯁꯤꯜꯂꯛꯈꯤ꯫ ꯀꯦꯅꯦꯜ ꯑꯁꯤꯒꯤꯅ ꯀꯥꯟꯅꯕ ꯀꯌꯥꯃꯔꯨꯝꯁꯨ ꯂꯩ, ꯑꯗꯨꯕꯨ ꯍꯧꯖꯤꯛ ꯃꯇꯝ ꯈꯔ ꯒꯦꯞ ꯂꯩꯅ ꯂꯩꯅ ꯊꯥꯕꯤꯔꯛꯂꯒꯗꯤ ꯑꯩꯈꯣꯏ ꯂꯧ ꯁꯨꯕ ꯈꯣꯠꯄꯗ ꯈꯨꯗꯣꯡꯆꯥꯕ ꯍꯦꯟꯅ ꯐꯪꯒꯅꯤ ꯍꯥꯏꯕꯁꯤ ꯑꯩꯈꯣꯏ ꯃꯣꯏꯖꯤꯡ ꯂꯩꯉꯣꯏꯖꯤꯡꯗ ꯂꯩꯕꯤꯔꯤꯕ ꯂꯧꯃꯤꯁꯤꯡꯒꯤ ꯑꯄꯥꯝꯕꯅꯤ꯫ ꯍꯧꯖꯤꯛ ꯍꯧꯖꯤꯛ ꯂꯧ ꯄꯔꯤ 4ꯃꯨꯛ ꯂꯧ ꯎꯕ ꯌꯥꯗꯗꯨꯅ ꯏꯁꯤꯡꯅ ꯊꯨꯝꯖꯤꯟꯗꯨꯅ ꯂꯩꯔꯦ꯫ ꯀꯔꯤꯒꯤꯗꯃꯛꯇ ꯏꯁꯤꯡ ꯑꯁꯤꯅ ꯆꯥꯡ ꯅꯥꯏꯅ ꯑꯗꯨꯝ ꯊꯥꯗꯅ ꯂꯩꯕ ꯇꯥꯔꯒꯗꯤ ꯑꯩꯈꯣꯏꯒꯤ ꯗ꯭ꯔꯦꯅꯦꯖ ꯃꯈꯩꯁꯦ ꯍꯥꯟꯅꯗꯤ ꯇꯦꯡꯊꯣꯛꯄꯤꯔꯝꯃꯤ ꯃꯔꯛ ꯃꯔꯛꯇ, ꯃꯗꯨꯒꯤ ꯈꯨꯗꯣꯡꯆꯥꯕꯁꯨ ꯍꯟꯗꯛꯇꯤ ꯇꯧꯕꯤꯔꯛꯇ꯭ꯔꯦ꯫ ꯃꯔꯝ ꯑꯗꯨꯅ ꯏꯔꯝꯗꯝ ꯏꯔꯩꯀꯥꯏꯁꯤꯗ ꯂꯩꯕꯤꯔꯤꯕ ꯊꯧꯕꯥꯜ ꯄ꯭ꯔꯣꯖꯦꯛꯅ ꯁꯤꯖꯤꯟꯅꯔꯤꯕ ꯏꯁꯤꯡ ꯑꯁꯤ ꯀꯥꯟꯅꯕꯗꯤ ꯀꯥꯟꯅꯩ ꯍꯥꯏꯕꯕꯨ ꯃꯇꯝ ꯆꯥꯡ ꯅꯥꯏꯅ ꯊꯥꯕꯤꯔꯛꯅꯕꯒꯤꯗꯃꯛ ꯃꯅꯤꯄꯨꯔ ꯒꯣꯔꯃꯦꯟ ꯑꯃꯗꯤ ꯃꯔꯤ ꯂꯩꯅꯕ ꯑꯣꯊꯣꯔꯤꯇꯤꯁꯤꯡꯅ ꯄꯨꯛꯅꯤꯡ ꯆꯪꯁꯤꯟꯕꯤꯔꯛꯂꯒ ꯂꯝꯗꯝ ꯑꯁꯤꯒꯤ ꯑꯋꯥꯠ ꯑꯄꯥꯁꯤꯡ ꯑꯁꯤꯕꯨ ꯃꯇꯦꯡ ꯄꯥꯡꯕꯤꯌꯨ ꯍꯥꯏꯗꯨꯅ ꯑꯩꯈꯣꯏꯅ ꯄ꯭ꯔꯦꯁꯀꯤ ꯃꯦꯗꯤꯌꯥꯒꯤ ꯃꯐꯝꯗ ꯅꯤꯡꯁꯤꯡꯖꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯐꯧꯕꯥꯛꯆꯥꯎ ꯏꯈꯥꯏ ꯑꯃꯗꯤ ꯇꯦꯔꯥ ꯈꯣꯡꯁꯥꯡꯕꯤꯗ ꯀꯨꯀꯤꯁꯤꯡꯒ ꯑꯀꯟꯕ ꯃꯑꯣꯡꯗ ꯈꯨꯠ ꯊꯣꯛꯅꯔꯤ꯫ ꯊꯧꯗꯣꯛ ꯑꯗꯨꯗ ꯁꯦꯀ꯭ꯌꯨꯔꯤꯇꯤ ꯄꯥꯔꯁꯣꯅꯦꯜ ꯑꯅꯤ, ꯈꯨꯟꯖꯥ ꯑꯍꯨꯝ ꯁꯣꯛꯂꯦ, ꯀꯨꯀꯤ ꯑꯃ ꯁꯤꯔꯦ, ꯑꯅꯤꯅ ꯁꯣꯛꯂꯦ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯅꯨꯃꯤꯠ ꯅꯤꯅꯤꯒꯤ ꯈꯣꯡꯆꯠꯇ ꯊꯥ ꯑꯁꯤꯒꯤ 29ꯗ ꯑꯣꯄꯣꯖꯤꯁꯟ ꯄꯥꯔꯇꯤꯒꯤ MPꯁꯤꯡ ꯏꯝꯐꯥꯜꯗ ꯂꯥꯛꯀꯗꯧꯔꯤ꯫ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯉꯥꯅ ꯃꯅꯤꯄꯨꯔꯒꯤ ꯃꯔꯝꯗ ꯍꯨꯟꯗꯨꯅ ꯉꯥꯡꯕ ꯑꯁꯤ ꯃꯍꯥꯛꯀꯤ ꯔꯥꯏꯠ ꯅꯠꯇꯦ ꯍꯥꯏꯕꯁꯤ ꯈꯪꯐꯝ ꯊꯣꯛꯏ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯉꯁꯤꯁꯨ ꯃꯣꯔꯦꯗ ꯑꯍꯦꯟꯕ ꯀꯃꯥꯟꯗꯣꯁꯤꯡ ꯊꯥꯖꯤꯟꯈ꯭ꯔꯦ꯫ ꯌꯨꯝ ꯑꯃꯗꯤ ꯗꯨꯀꯥꯟ ꯃꯩ ꯊꯥꯕꯗ ꯆꯦꯟꯅꯕ ꯃꯤꯑꯣꯏ 12 ꯐꯥꯒꯠꯂꯕ ꯃꯇꯨꯡ, ꯃꯇꯨꯡ ꯇꯧꯖꯔꯔꯣꯏ ꯍꯥꯏꯖꯕꯗꯒꯤ PR ꯕꯣꯟꯗ ꯊꯥꯗꯣꯛꯂꯒ ꯃꯃꯥ ꯃꯄꯥꯁꯤꯡꯗ ꯁꯤꯟꯅꯈ꯭ꯔꯦ꯫ ꯑꯃꯗꯤ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯉꯥꯒꯤ ꯃꯤꯇꯝꯗ ꯅꯨꯄꯤꯁꯤꯡꯅ ꯐꯅꯦꯛ ꯃꯌꯦꯛ ꯅꯥꯏꯕ ꯁꯦꯠꯆꯤꯟꯗꯨꯅ ꯀꯪꯂꯥ ꯃꯃꯥꯡꯗ ꯃꯤꯌꯥꯝꯅ ꯈꯣꯡꯒꯣꯏꯅꯈ꯭ꯔꯦ꯫ ꯉꯁꯤꯒꯤꯗꯃꯛꯇꯗꯤ ꯃꯇꯥꯡ ꯑꯁꯤꯗ ꯃꯃꯤ ꯇꯤꯚꯤ ꯄ꯭ꯔꯥꯏꯝ ꯇꯥꯏꯝ ꯅ꯭ꯌꯨꯁ ꯄꯤꯕ ꯂꯣꯏꯁꯤꯟꯖꯔꯦ꯫ ꯃꯤꯠꯌꯦꯡ ꯇꯥꯕꯤꯔ ꯄꯨꯝꯅꯃꯛꯄꯨ ꯑꯃꯔꯖꯤꯠ ꯊꯣꯛꯆꯣꯝꯅ ꯑꯃꯨꯛ ꯍꯟꯅ ꯈꯨꯔꯨꯝꯖꯔꯤ꯫